ꯇꯧꯔꯨ ꯇꯤꯚꯤꯅ ꯂꯦꯞꯇꯅ ꯁꯟꯗꯣꯛꯆꯕ ꯁ꯭ꯇꯥꯔ ꯗꯦꯒꯤ ꯊꯧꯔꯝ ꯕꯤꯗ꯭ꯌꯥꯁꯅꯥꯅ ꯃꯤꯌꯥꯝꯗ ꯑꯃꯨꯛꯀ ꯍꯟꯅ ꯄꯨꯗꯨꯅ ꯂꯥꯛꯆꯔꯤ꯫ ꯃꯌꯥꯝꯅ ꯊꯣꯏꯗꯣꯛ ꯍꯦꯟꯗꯣꯛꯅ ꯍꯦꯟꯅ ꯈꯪꯅꯔꯕ, ꯃꯈꯣꯜꯗ ꯇꯥꯕꯗ ꯀꯅꯥꯅꯣ ꯍꯥꯏꯕ ꯃꯤꯡ ꯏꯟꯇ꯭ꯔꯣꯗ꯭ꯌꯨꯁ ꯇꯧꯅꯗ꯭ꯔꯁꯨ ꯁꯛ ꯈꯪꯅꯔꯕ ꯉꯁꯤꯒꯤ ꯃꯅꯤꯄꯨꯔꯒꯤ ꯁꯛꯅꯥꯏꯔꯕꯤ ꯁꯩꯁꯛꯄꯤ, the one and only Chitra ꯄꯥꯉꯕꯝꯕꯨ ꯃꯌꯥꯝꯒꯤ ꯃꯃꯥꯡꯗ ꯉꯁꯤ ꯄꯣꯅꯤ ꯇꯤꯚꯤꯅ ꯄꯨꯗꯨꯅ ꯂꯥꯛꯆꯔꯤ꯫ ꯄꯣꯅꯤ ꯇꯤꯚꯤꯕꯨꯁꯨ ꯆꯤꯇ꯭ꯔꯥ ꯄꯥꯉꯕꯝꯅ ꯈꯨꯔꯨꯝꯖꯔꯤ꯫ ꯉꯁꯤꯒꯤ ꯄꯣꯅꯤ ꯇꯤꯚꯤꯗ ꯂꯥꯛꯄꯁꯤꯗ ꯁꯣꯝꯅ ꯀꯔꯤ ꯐꯥꯎꯕꯤꯕꯒꯦ? ꯉꯁꯤꯁꯦ ꯌꯥꯝ ꯅꯨꯡꯉꯥꯏꯕ ꯐꯥꯎꯋꯦ, ꯍꯥꯏꯗꯤ ꯁꯨꯃꯥꯏꯅ ꯄꯣꯅꯤ ꯇꯤꯚꯤꯅ ꯁꯤꯒꯨꯝꯕ ꯄ꯭ꯔꯣꯒ꯭ꯔꯥꯝ ꯑꯃꯗ ꯑꯩꯁꯨ ꯁꯔꯨꯛ ꯌꯥꯕꯤꯌꯣꯅ ꯇꯥꯛꯄꯤꯔꯛꯄꯒꯤ ꯌꯥꯝ ꯊꯥꯒꯠꯄ ꯐꯣꯡꯗꯣꯛꯆꯔꯤ꯫ ꯍꯥꯏꯗꯤ ꯃꯌꯥꯝꯒꯁꯨ ꯑꯋꯥ ꯅꯨꯡꯉꯥꯏ ꯉꯥꯏꯍꯥꯛ ꯋꯥꯔꯤ ꯁꯥꯕ ꯐꯪꯍꯟꯕꯤꯕꯒꯤꯗꯃꯛ ꯊꯥꯒꯠꯄ ꯐꯣꯡꯗꯣꯛꯆꯔꯤ꯫ ꯑꯍꯥꯟꯕ ꯑꯣꯏꯅ ꯑꯩꯅ ꯀꯣꯏꯁꯟ ꯈꯔ ꯂꯧꯈꯠꯆꯒꯦ꯫ ꯑꯍꯥꯟꯕ ꯑꯣꯏꯅ ꯑꯩꯅ ꯍꯪꯅꯤꯡꯉꯤꯕꯁꯤ, ꯆꯤꯇ꯭ꯔꯥꯁꯤ ꯀꯗꯥꯏꯗꯒꯤꯅꯣ, ꯑꯗꯒꯤ ꯏꯃꯥ ꯕꯕꯥꯒꯤ ꯃꯤꯡꯅ ꯀꯔꯤ ꯀꯧꯏ, ꯑꯗꯨꯒ ꯍꯁꯕꯦꯟꯒꯤ ꯃꯤꯡ ꯀꯔꯤ ꯀꯧꯏ, ꯏꯃꯨꯡ ꯃꯅꯨꯡꯒꯤ ꯐꯦꯃꯤꯂꯤꯒꯤ ꯑꯣꯏꯕ ꯏꯟꯇ꯭ꯔꯣꯗ꯭ꯌꯨꯁꯟ ꯃꯆꯥ ꯑꯃꯇꯪ ꯂꯧꯈꯠꯆꯒꯦ꯫ ꯑꯩꯁꯦ ꯈꯨꯔꯥꯏ ꯀꯣꯡꯄꯥꯜ ꯅꯤꯡꯊꯧꯕꯨꯡ ꯂꯩꯀꯥꯏꯗꯒꯤꯅꯦ꯫ ꯑꯩꯕꯨ ꯄꯣꯛꯄꯤꯕ ꯏꯃꯥꯒꯤꯅ ꯄꯥꯉꯕꯝ ꯑꯣꯡꯕꯤ ꯇꯣꯝꯕꯤꯇꯣꯟ, ꯑꯗꯨꯒ ꯕꯕꯥꯒꯤ ꯃꯤꯡꯅ ꯄꯥꯉꯕꯝ ꯖꯣꯏꯀꯨꯃꯥꯔ ꯃꯩꯇꯩ, ꯑꯗꯨꯒ ꯑꯩꯒꯤ ꯍꯁꯕꯦꯟꯒꯤ ꯃꯤꯡꯅ ꯑꯥꯔꯤꯌꯥ ꯁꯥꯄꯝ꯫ ꯇꯥꯕꯗ ꯅꯨꯡꯉꯥꯏ, ꯏꯃꯥ ꯕꯕꯥꯒꯤ ꯃꯤꯡ ꯃꯌꯥꯝꯒꯤ ꯃꯃꯥꯡꯗ ꯄꯨꯝꯅꯃꯛ ꯀꯩꯅꯣ ꯇꯧꯕꯤꯕꯁꯦ ꯀꯣ꯫ ꯑꯗꯨꯒ ꯑꯩꯅ ꯃꯈꯥ ꯇꯥꯕ ꯑꯣꯏꯅ ꯁꯣꯝꯗ ꯍꯪꯖꯅꯤꯡꯉꯤꯕꯁꯦ, ꯑꯍꯥꯟꯕ ꯑꯩꯈꯣꯏꯒꯤ ꯁꯤꯡꯒꯤꯡꯒꯤ ꯐꯤꯜꯁꯤꯗ ꯁꯣꯝꯅ ꯂꯥꯛꯄꯤꯈꯤꯕꯁꯦ ꯀꯔꯝ ꯍꯥꯏꯅ ꯂꯥꯛꯄꯤꯈꯤꯕꯅꯣ? ꯑꯗꯨꯃ ꯈꯪꯖꯅꯤꯡꯉꯤ꯫ ꯑꯩꯒꯤ ꯏꯁꯩꯁꯦ, ꯍꯥꯏꯗꯤ ꯑꯩꯈꯣꯏꯒꯤ ꯑꯉꯥꯡ ꯍꯥꯏꯁꯦ ꯄꯤꯛꯏꯉꯩꯗ ꯑꯗꯨꯝ, ꯍꯥꯏꯗꯤ ꯃꯥꯁꯦ ꯏꯁꯩ ꯁꯛꯏꯅꯦ ꯅꯠꯇ꯭ꯔꯒ ꯏꯁꯩ ꯇꯧꯔꯒꯗꯤ ꯌꯥꯅꯦ ꯍꯥꯏꯕꯁꯦ ꯑꯗꯨꯝ ꯃꯥꯏ ꯃꯃꯥ ꯃꯄꯥꯅ ꯑꯗꯨꯝ ꯈꯪꯉꯤꯗꯅ꯫ ꯑꯗ ꯏꯃꯥꯁꯨ ꯏꯁꯩ ꯌꯥꯝ ꯄꯥꯝꯕ, ꯑꯗꯒꯤ ꯕꯕꯥꯁꯨ ꯄꯥꯝꯕ, ꯑꯗ ꯑꯩꯅ ꯏꯁꯩ ꯁꯨꯝ ꯁꯛꯂꯛꯄꯁꯤꯗꯒ ꯑꯗꯨꯝ ꯏꯁꯩ ꯁꯨꯔ ꯇꯥꯅꯒ ꯁꯛꯂꯛꯄꯖꯥꯠꯅꯤ꯫ ꯑꯗꯨꯗ ꯑꯗꯨꯃꯥꯏꯅ ꯇꯧꯔꯛꯑꯦ, ꯑꯉꯥꯡꯁꯦ ꯏꯁꯩ ꯇꯝꯍꯟꯁꯦ, ꯏꯃꯥꯍꯣꯏꯁꯨ ꯄꯥꯝꯖꯕꯅꯤꯅꯅ ꯑꯗꯨꯃꯥꯏꯅ ꯇꯧꯔꯒ ꯑꯗꯨꯝ ꯄꯨꯄꯨꯍꯣꯏ ꯏꯃꯥꯍꯣꯏ ꯃꯌꯥꯝꯁꯤꯅ ꯇꯧꯔꯒ ꯑꯩꯁꯦ ꯏꯁꯩꯒꯤ ꯑꯗꯨꯝ ꯑꯣꯖꯥ ꯑꯃꯗ ꯊꯥꯔꯒ ꯏꯁꯩ ꯇꯝꯕ ꯑꯗꯨꯝ ꯍꯧꯍꯜꯂꯛꯄ꯫ ꯑꯗꯒꯤ ꯂꯩꯀꯥꯏ ꯀꯩꯗꯒ ꯁꯨꯝ ꯏꯁꯩ, ꯀ꯭ꯂꯕꯀꯤ ꯐꯪꯁꯟ ꯈꯪꯗꯦ, ꯁ꯭ꯀꯨꯜꯒꯤ ꯇꯤꯆꯔꯁ ꯗꯦ ꯈꯪꯗꯦ ꯂꯥꯛꯄꯗꯒ ꯁꯨꯝ ꯏꯁꯩ ꯁꯛꯄ ꯍꯥꯏꯇꯥꯔꯦꯀꯣ, ꯑꯣꯖꯥꯁꯤꯡꯒꯤ ꯃꯇꯧ ꯇꯝꯃꯒ ꯁꯛꯄꯁꯤꯗꯁꯨ ꯑꯗꯨꯝ ꯇꯥꯅ ꯃꯥꯅ ꯁꯛꯇꯣꯔꯛꯄꯁꯤꯗ ꯑꯗꯨꯃꯥꯏꯅ ꯇꯧꯔꯒ ꯏꯁꯩ ꯇꯝꯍꯟꯈꯤꯕ ꯑꯣꯏꯕꯖꯥꯠꯅꯦ꯫ ꯑꯍꯥꯟꯕ ꯊꯣꯛꯂꯛꯄꯗ, ꯑꯍꯥꯟꯕ ꯑꯣꯏꯅꯒ ꯃꯤꯌꯥꯝ ꯃꯃꯥꯡꯗ ꯊꯣꯛꯈꯤꯕ, ꯍꯥꯏꯗꯤ ꯑꯩꯈꯣꯏꯒꯤ ꯐꯤꯂꯝꯒꯤ ꯂꯥꯏꯟꯗꯕꯨ ꯑꯣꯏꯔꯣ, ꯑꯍꯥꯟꯕ ꯑꯩꯈꯣꯏꯒꯤ, ꯍꯧꯖꯤꯛꯇꯤ ꯑꯦꯜꯕꯝ ꯑꯣꯏꯔꯦ, ꯑꯃꯕꯨ ꯑꯣꯏꯔꯦ, ꯌꯥꯝꯅ ꯆꯠꯅꯔꯦꯗꯅ꯫ ꯑꯗꯨꯗ ꯑꯍꯥꯟꯕ ꯑꯣꯏꯅ ꯊꯣꯔꯛꯈꯤꯕꯁꯦ ꯀꯔꯝꯕ ꯏꯁꯩꯅ ꯑꯣꯏꯈꯤ? ꯑꯩꯒꯤꯁꯦ ꯑꯍꯥꯟꯕ ꯃꯌꯥꯝꯅꯁꯨ ꯁꯛ ꯈꯪꯕꯤꯈꯤꯕ ꯍꯥꯏꯇꯥꯔꯦꯀꯣ, ꯑꯕꯤꯔ ꯈꯥꯟ ꯐꯤꯂꯝꯁꯤꯗꯒꯤ ꯑꯍꯥꯟꯕ ꯑꯣꯏꯅ ꯃꯌꯥꯝꯅ ꯁꯛ ꯈꯪꯕꯤꯈꯤꯕꯅꯤ꯫ ꯑꯩꯁꯦ ꯏꯁꯩꯁꯤꯅꯁꯨ ꯑꯍꯥꯟꯕ ꯑꯣꯏꯅ ꯑꯗꯨꯝ ꯐꯤꯂꯝꯗ ꯈꯣꯡꯗꯥꯔꯒ ꯑꯩꯒꯤ ꯂꯥꯏꯕꯛ ꯐꯕ ꯍꯥꯏꯒꯗ꯭ꯔꯥ, ꯑꯍꯥꯟꯕ ꯊꯣꯛꯄꯗ ꯑꯗꯨꯝ ꯑꯕꯤꯔ ꯈꯥꯟ ꯐꯤꯂꯝꯁꯦ ꯁꯤꯗꯒꯤ ꯍꯥꯟꯅ ꯑꯗꯨꯝ ꯍꯧꯈ꯭ꯔꯦ꯫ ꯑꯩꯈꯣꯏꯅꯁꯨ ꯀꯣꯂꯦꯖ ꯂꯥꯏꯐ ꯃꯇꯝꯗ ꯌꯥꯝꯅ ꯅꯨꯡꯉꯥꯏꯅ ꯇꯥꯖꯔꯛꯈꯤꯕ ꯁꯤꯡꯒꯔ ꯑꯃꯁꯨ ꯑꯣꯏꯈꯤꯀꯣ ꯃꯇꯝꯗꯨꯗꯁꯨ꯫ ꯍꯧꯖꯤꯛ ꯐꯥꯎꯕꯁꯨ ꯑꯗꯨꯝ ꯇꯥꯖꯔꯤ, ꯍꯧꯖꯤꯛ ꯐꯥꯎꯕ ꯑꯗꯨꯝ ꯏꯁꯩ ꯑꯅꯧ ꯑꯅꯧꯕ ꯃꯌꯥꯝ ꯑꯃ ꯃꯌꯥꯝꯗ ꯂꯥꯟꯊꯣꯛꯄꯤꯗꯨꯅ ꯉꯁꯤ ꯐꯥꯎꯕꯁꯨ ꯂꯥꯛꯏ꯫ ꯑꯁꯨꯃꯥꯏꯅ ꯃꯈꯥ ꯇꯥꯅ ꯑꯗꯨꯝꯁꯨ ꯍꯣꯏ, ꯍꯣꯏ꯫ ꯂꯥꯟꯊꯣꯛꯄꯤꯕ ꯉꯝꯕ ꯑꯣꯏꯕꯤꯌꯨꯀꯣ꯫ ꯑꯗꯒꯤ ꯑꯩꯅ ꯃꯈꯥ ꯇꯥꯅ ꯍꯪꯖꯅꯤꯡꯕꯁꯦ, ꯑꯩꯈꯣꯏꯅ ꯀꯔꯤ ꯀꯔꯤ ꯍꯥꯏꯒꯦ ꯇꯥꯔꯦ, ꯁꯤꯡꯒꯤꯡꯒꯤ ꯃꯄꯥꯟꯗ ꯊꯣꯛꯂꯛꯑꯒ, ꯂꯥꯏꯛ, ꯏꯟ ꯗ ꯁꯦꯟꯁ, ꯑꯩꯈꯣꯏꯒꯤ ꯑꯍꯦꯟꯕ ꯀꯔꯤ ꯀꯔꯤ ꯑꯄꯥꯝꯕ ꯂꯩꯕꯤꯕꯒꯦ? ꯑꯗꯨꯃꯒ ꯑꯝꯇꯪ ꯍꯥꯏꯕꯤꯌꯨ꯫ ꯍꯣꯏ, ꯑꯩꯒꯤ ꯏꯁꯩꯒꯤ ꯂꯥꯏꯟꯁꯤꯗꯒꯤ ꯑꯍꯦꯟꯕ꯫ ꯑꯍꯦꯟꯕ꯫ ꯏꯁꯩ ꯂꯥꯏꯟꯁꯤꯗ ꯑꯍꯦꯟꯕ ꯍꯥꯏꯔꯒꯗꯤ ꯑꯩꯈꯣꯏ ꯏꯁꯩ ꯅꯣꯡꯃꯥꯏ ꯇꯧꯖꯕ, ꯍꯥꯏꯗꯤ ꯑꯩꯈꯣꯏꯒꯤ ꯏꯁꯥꯒꯤ ꯁꯨꯃꯥꯡꯗ ꯏꯁꯥꯅ ꯖꯒꯣꯏ ꯁꯥꯖꯕ ꯍꯥꯏꯇꯥꯔꯦꯀꯣ꯫ ꯑꯗꯨꯃꯥꯏꯅ ꯏꯁꯩꯁꯤꯒꯤ ꯐꯤꯜꯒ ꯃꯔꯤ ꯂꯩꯅꯕ ꯄꯣꯠ ꯍꯥꯏꯇꯥꯔꯦ꯫ ꯑꯩ ꯐꯤꯂꯝ ꯄꯥꯝꯃꯤ, ꯐꯤꯂꯝꯗ ꯑꯗꯨꯝ ꯐꯤꯂꯝ ꯑꯃꯈꯛ ꯈꯣꯡꯗꯥꯖꯈ꯭ꯔꯦ꯫ ꯑꯗꯨꯃꯥꯏꯅ ꯑꯗꯨꯝ ꯑꯍꯦꯟꯕꯗꯤ ꯅꯠꯇ꯭ꯔꯦꯀꯣ, ꯑꯍꯦꯟꯕꯗꯤ ꯑꯩꯅ ꯀꯩꯁꯨ ꯌꯥꯝꯅ ꯉꯝꯃꯣꯏꯗꯕꯅꯤꯅ ꯄꯥꯝꯕꯁꯨ ꯀꯩꯅꯣ ꯇꯧꯔꯨꯗ꯭ꯔꯦ꯫ ꯑꯗꯨꯒ ꯏꯁꯩꯁꯤꯒꯤ ꯃꯔꯤ ꯂꯩꯅꯕ ꯑꯥꯔꯇꯤꯁ, ꯑꯥꯔꯠꯀꯤ ꯑꯣꯏꯕ ꯃꯔꯤ ꯂꯩꯅꯕꯗꯗꯤ ꯑꯩ ꯑꯗꯨꯝ ꯄꯥꯝꯖꯩ꯫ ꯑꯗꯨꯒ ꯐꯤꯂꯝ ꯅꯨꯡꯁꯨ ꯑꯗꯨꯝ ꯈꯣꯡꯗꯥꯅꯕ ꯍꯣꯠꯅꯖꯔꯤ ꯍꯥꯏꯇꯥꯔꯦ꯫ ꯌꯥꯝ ꯅꯨꯡꯉꯥꯏꯕꯁꯨ ꯍꯣꯏ, ꯍꯣꯏ꯫ ꯑꯦꯛꯇꯤꯡꯗꯨꯁꯨ ꯍꯥꯏꯕ ꯇꯥꯔꯦ, ꯑꯗꯨꯝ ꯀꯩꯁꯨ ꯏꯅꯣꯞ ꯅꯣꯞꯈꯤꯗꯦ ꯍꯥꯏꯅ ꯈꯟꯖꯩ ꯑꯩꯅꯁꯨꯀꯣ꯫ ꯌꯥꯝ ꯃꯌꯥꯝꯅ ꯅꯨꯡꯁꯤꯕꯤꯕꯒꯤꯅꯦ, ꯑꯩꯗꯤ ꯀꯩꯝ ꯍꯩꯕꯁꯨ ꯅꯠꯇꯦ꯫ ꯌꯥꯝ ꯅꯨꯡꯉꯥꯏꯈꯤ, ꯇꯁꯦꯡꯅ ꯍꯥꯏꯔꯒꯗꯤ꯫ ꯑꯗꯨꯒꯤ ꯑꯍꯥꯟꯕ ꯐꯤꯂꯝ ꯎꯕ ꯀꯥꯟꯗꯁꯨ ꯍꯣꯏ, ꯍꯣꯏ꯫ ꯋꯥꯔꯤꯁꯨ ꯌꯥꯝ ꯅꯨꯡꯁꯤꯕ ꯐꯤꯂꯝ ꯑꯃ ꯑꯣꯏꯈꯤ ꯍꯥꯏꯅ ꯈꯜꯂꯦ ꯑꯩꯅ ꯃꯨꯚꯤꯗꯣ꯫ ꯍꯣꯏ, ꯍꯣꯏ꯫ ꯑꯗꯣ ꯃꯈꯥ ꯆꯠꯊꯔꯛꯄ ꯑꯣꯏꯅ ꯁꯤꯡꯒꯤꯡꯒꯤ ꯂꯥꯏꯟ, ꯃ꯭ꯌꯨꯖꯤꯛꯀꯤ ꯂꯥꯏꯟꯗ ꯑꯣꯏꯅ ꯂꯥꯛꯑꯕꯅꯤꯅ, ꯑꯩꯅ ꯈꯟꯖꯕꯗ ꯏꯟꯁꯇ꯭ꯔꯨꯃꯦꯟ ꯃꯌꯥꯝ ꯑꯃꯁꯨ ꯁꯤꯖꯤꯟꯅꯕ ꯍꯩꯕꯤꯔꯝꯒꯅꯤ ꯍꯥꯏꯗꯅ ꯈꯜꯂꯦ꯫ ꯏꯟꯁꯇ꯭ꯔꯨꯃꯦꯟꯁꯦ ꯀꯩꯅꯣ, ꯑꯩ ꯍꯥꯔꯃꯣꯅꯤꯌꯝꯕꯨꯗꯤ ꯑꯗꯨꯝ ꯈꯣꯡꯉꯤꯀꯣ꯫ ꯑꯗꯣ ꯑꯩꯅ ꯌꯥꯝ ꯅꯨꯡꯉꯥꯏꯍꯧꯗꯕ ꯍꯥꯏꯇꯥꯔꯦ, ꯒꯤꯇꯔ ꯄꯥꯏꯕꯁꯦ꯫ ꯀꯩꯅꯣ ꯇꯧꯕ, ꯇꯧꯒꯦꯅ ꯈꯜꯂꯒ ꯑꯗꯨꯝ ꯉꯝꯈꯤꯗꯕꯗꯣ꯫ ꯍꯥꯏꯐꯦꯠ ꯇꯝꯕ ꯍꯧꯔꯝꯃꯒ ꯑꯗꯨꯝ ꯉꯝꯈꯤꯗ꯭ꯔꯦ꯫ ꯑꯗꯣ ꯍꯧꯖꯤꯛꯇꯤ ꯅꯍꯥꯟꯋꯥꯏ ꯇꯧꯍꯧꯗ꯭ꯔꯦ꯫ ꯍꯧꯖꯤꯛ ꯍꯣꯠꯅꯒꯦ ꯍꯥꯏꯔꯁꯨ ꯃꯇꯥꯡ ꯃꯇꯝꯅ ꯇꯧꯔꯒ ꯉꯝꯈꯤꯗꯕꯗꯣ꯫ ꯍꯧꯖꯤꯛꯁꯨ ꯑꯗꯨꯝ ꯈꯜꯂꯤꯀꯣ꯫ ꯁꯣꯏꯗꯅꯁꯨ ꯇꯧꯅꯤ, ꯉꯝꯅꯕ ꯍꯣꯠꯅꯅꯤ꯫ ꯑꯗꯨꯒ ꯍꯧꯖꯤꯛꯃꯛꯀꯤ ꯑꯣꯏꯅꯗꯤ ꯑꯩ ꯍꯥꯔꯃꯣꯅꯤꯌꯝꯕꯨꯗꯤ ꯄꯥꯏꯖꯩ, ꯑꯗꯨꯒ ꯑꯇꯣꯞꯄ ꯏꯟꯁꯇ꯭ꯔꯨꯃꯦꯟꯗꯤ ꯀꯌꯥ ꯀꯩꯅꯣ ꯇꯧꯕ ꯍꯩꯖꯗ꯭ꯔꯦ꯫ ꯋꯤꯁ ꯇꯧꯖꯔꯤꯕ ꯍꯣꯏ, ꯍꯣꯏ꯫ ꯒꯤꯇꯔꯤꯁ ꯑꯃ, ꯅꯣꯠ ꯒꯤꯇꯔꯤꯁ, ꯃꯥꯅꯦ, ꯍꯣꯏ, ꯍꯣꯏ꯫ ꯑꯗꯨ ꯅꯠꯇ꯭ꯔꯒꯁꯨ ꯉꯝꯃꯀꯥꯟꯗ ꯇꯧꯖꯕ ꯉꯝꯒꯦ ꯍꯥꯏꯅ ꯈꯟꯕꯤꯔꯤꯗꯣ, ꯍꯣꯏ, ꯉꯝꯕꯁꯨ ꯑꯣꯏꯕꯤꯌꯣ꯫ ꯇꯨꯡꯗꯁꯨ ꯉꯝꯃꯛꯈꯤꯅꯤ ꯍꯥꯏꯅꯁꯨ ꯈꯜꯂꯤꯀꯣ꯫ ꯊꯥꯖꯩ꯫ ꯑꯗꯒꯤ ꯃꯈꯥ ꯇꯥꯕ ꯑꯣꯏꯅꯀꯣ, ꯑꯩꯈꯣꯏꯒꯤ ꯁꯤꯡꯒꯔ ꯑꯃ ꯑꯣꯏꯅ ꯑꯩꯈꯣꯏꯒꯤ ꯑꯥꯔꯇꯤꯁꯀꯤ ꯂꯝꯁꯤꯗꯤ ꯌꯥꯝꯅꯁꯨ ꯍꯥꯏꯗꯤ ꯔꯤꯁꯀꯤ ꯑꯣꯏꯕ ꯍꯥꯏꯕ ꯌꯥꯏꯀꯣ꯫ ꯆꯠꯊꯣꯛ ꯆꯠꯁꯤꯟꯒꯤ ꯄ꯭ꯔꯣꯕ꯭ꯂꯦꯝ ꯃꯌꯥꯝ ꯑꯃꯁꯨ ꯂꯩꯔꯝꯒꯅꯤ꯫ ꯑꯗꯒꯤ ꯁꯤꯡꯒꯔ ꯑꯃ ꯑꯣꯏꯔ ꯇꯥꯔꯗꯤ ꯁꯔꯇꯦꯟ ꯄ꯭ꯔꯣꯁ ꯑꯦꯟ ꯀꯣꯟꯁ ꯃꯌꯥꯝ ꯑꯃ, ꯑꯐꯕ ꯑꯃ ꯂꯩꯔꯗꯤ ꯐꯠꯇꯕ ꯂꯩꯐꯝ ꯊꯣꯛꯏ꯫ ꯑꯗꯨꯗꯨꯒꯤ ꯑꯐ ꯐꯠꯇ ꯀꯃꯥꯏꯅ, ꯀꯔꯝꯕ ꯃꯑꯣꯡꯗ ꯐꯦꯁ ꯇꯧꯏ? ꯑꯩꯈꯣꯏꯒꯤ ꯑꯥꯔꯇꯤꯁꯁꯦ, ꯑꯩꯈꯣꯏ ꯃꯅꯤꯄꯨꯔꯁꯤꯗꯗꯤ, ꯃꯄꯥꯟ ꯂꯝꯗꯗꯤ ꯑꯥꯔꯇꯤꯁ ꯑꯣꯏꯕ ꯃꯤꯈꯩꯁꯦ ꯌꯥꯝ ꯊꯥꯛ ꯋꯥꯡꯉꯦꯕ꯫ ꯑꯩꯈꯣꯏ ꯃꯅꯤꯄꯨꯔꯗꯅ ꯀꯩ ꯍꯥꯏꯇꯥꯔꯦ, ꯍꯧꯖꯤꯛꯐꯥꯎꯒꯤ ꯁꯨꯝ ꯌꯦꯡꯖꯕꯗꯀꯣ, ꯑꯥꯔꯇꯤꯁꯁꯤꯡꯁꯦ ꯌꯥꯝꯅ ꯋꯥꯕ ꯍꯥꯏꯇꯥꯔꯦ꯫ ꯑꯃꯗ ꯍꯦꯛ ꯇꯧꯔꯦ, ꯍꯦꯛ ꯇꯧꯔ ꯑꯥꯔꯇꯤꯁ ꯍꯦꯛ ꯇꯥꯕ꯫ ꯍꯥꯏꯗꯤ ꯏꯔꯥꯡ ꯑꯃ ꯊꯣꯛꯑꯦ ꯈꯜꯂꯁꯦ, ꯀꯩꯒꯨꯝꯕ ꯄ꯭ꯔꯣꯕ꯭ꯂꯦꯝ ꯑꯃ ꯍꯦꯛ ꯊꯣꯛꯂꯛꯑꯦ ꯈꯜꯂꯁꯦ, ꯃꯅꯤꯄꯨꯔꯗ ꯍꯧꯖꯤꯛ ꯆꯤꯡꯃꯤ ꯇꯝꯃꯤ ꯈꯪꯗꯦ, ꯑꯃ ꯈꯪꯗꯦ, ꯀꯩꯒꯨꯝꯕ ꯑꯃ ꯊꯣꯛꯂꯛꯑꯦꯅ ꯈꯜꯂꯁꯦꯕ, ꯍꯦꯛ ꯇꯧꯔꯒ ꯑꯍꯥꯟꯕꯗ ꯀꯨꯝꯍꯩ ꯍꯔꯥꯎ ꯂꯦꯞꯄꯤꯌꯨ ꯍꯥꯏꯔꯅꯤꯕ꯫ ꯍꯥꯏꯗꯤ ꯑꯩꯈꯣꯏ ꯑꯥꯔꯇꯤꯁ ꯑꯣꯏꯖꯔꯤꯕ ꯑꯩꯈꯣꯏꯁꯦ, ꯁꯤꯁꯤꯅ ꯑꯩꯈꯣꯏ ꯍꯤꯡꯉꯤꯅꯦꯕ, ꯁꯤꯁꯤꯅ ꯏꯃꯨꯡ ꯄꯨꯅꯔꯤꯅꯤ꯫ ꯃ꯭ꯌꯨꯖꯤꯁꯤꯌꯥꯟꯁꯤꯡꯅꯁꯨ, ꯃ꯭ꯌꯨꯖꯤꯁꯤꯌꯥꯟ ꯃꯌꯥꯝꯗꯨꯅ ꯃꯥ ꯏꯃꯨꯡ ꯐꯦꯃꯤꯂꯤ ꯃꯌꯥꯝ ꯄꯨꯔꯤꯅꯤ, ꯑꯩꯈꯣꯏꯁꯨ ꯐꯦꯃꯤꯂꯤ ꯄꯨꯔꯤꯅꯤ, ꯏꯃꯨꯡ ꯄꯨꯔꯤꯅꯤ꯫ ꯁꯤꯅ ꯆꯥꯅ ꯊꯛꯅꯕ, ꯍꯥꯏꯗꯤ ꯌꯥꯝ ꯁꯦꯡꯅ ꯍꯥꯏꯔꯕꯗꯀꯣ, ꯁꯨꯃꯥꯏꯅ ꯌꯥꯎꯅꯔꯤꯅꯦ꯫ ꯑꯗ ꯍꯦꯛ ꯇꯧꯔꯒ ꯑꯥꯔꯇꯤꯁ ꯍꯦꯛ ꯇꯧꯔꯒ ꯐꯤꯂꯝ ꯂꯦꯞꯄꯣ, ꯏꯁꯩ ꯂꯦꯞꯄꯣ, ꯂꯤꯂꯥ ꯂꯦꯞꯄꯣ, ꯗ꯭ꯔꯃꯥ ꯂꯦꯞꯄꯣ, ꯁꯨꯃꯥꯏꯅ ꯍꯦꯛꯇ ꯍꯥꯏꯕ꯫ ꯑꯗꯨꯅ ꯑꯥꯔꯇꯤꯁꯁꯤꯡꯁꯦ ꯈ꯭ꯋꯥꯏꯗꯒꯤ ꯑꯩꯈꯣꯏ ꯃꯅꯤꯄꯨꯔꯗꯗꯤ ꯈ꯭ꯋꯥꯏꯗꯒꯤ ꯋꯥꯕ ꯍꯥꯏꯇꯥꯔꯒꯗꯤ ꯑꯥꯔꯇꯤꯁꯅꯦ ꯍꯥꯏꯖꯅꯤꯡꯉꯦꯕ꯫ ꯍꯥꯏꯗꯤ ꯍꯟꯗꯛꯀꯤ ꯁꯨꯝ ꯋꯥꯔꯤ, ꯀꯣꯔꯣꯅꯥꯒꯤ ꯃꯇꯥꯡꯗꯁꯨ ꯂꯣꯏꯅꯃꯛ ꯌꯥꯈ꯭ꯔꯦꯕ꯫ ꯈꯔ ꯂꯦꯞꯄꯝꯃꯦꯀꯣ, ꯃꯌꯥꯝ ꯄꯨꯟꯅ ꯂꯦꯞꯃꯤꯟꯅꯔꯝꯃꯦ꯫ ꯂꯦꯞꯃꯤꯟꯅꯔ ꯃꯇꯨꯡꯁꯤꯗ ꯗꯨꯀꯥꯟ ꯐꯝꯈ꯭ꯔꯦ, ꯕꯤꯖꯤꯅꯦꯁ ꯇꯧꯕ ꯀꯥꯡꯕꯨꯗꯤ ꯊꯥ ꯑꯃꯒꯤ ꯃꯅꯨꯡꯗ, ꯍꯞꯇꯥ ꯑꯃꯒꯤ ꯃꯅꯨꯡꯗ, ꯅꯨꯃꯤꯠ ꯑꯗꯨꯗ ꯍꯥꯡꯉꯣꯁꯨ ꯍꯥꯏꯔꯤꯕ꯫ ꯑꯗꯣ ꯑꯩꯈꯣꯏ ꯑꯥꯔꯇꯤꯁꯀꯤꯗꯤ ꯑꯗꯨꯝꯅꯦꯕ ꯂꯦꯞꯇꯣꯏꯁꯦ, ꯍꯦꯛ ꯌꯥꯗ꯭ꯔꯤꯕꯣ꯫ ꯍꯥꯏꯗꯤ ꯒꯣꯔꯃꯦꯟꯅ ꯌꯥꯔꯦꯅ ꯍꯦꯛ ꯑꯌꯥꯕ ꯊꯣꯛꯇ꯭ꯔꯤꯕ ꯑꯗꯨꯝ ꯂꯦꯞꯇꯣꯏꯅꯦꯕ꯫ ꯁꯤ ꯃꯇꯝꯗ ꯑꯩꯈꯣꯏ ꯀꯌꯥꯝ ꯋꯥꯅ ꯍꯤꯡꯉꯝꯒꯅꯤ? ꯑꯗꯨꯅ ꯑꯋꯥꯕꯁꯦ ꯃꯌꯥꯝ ꯊꯦꯡꯅꯖꯩ ꯍꯥꯏꯇꯥꯔꯦ꯫ ꯑꯗꯨꯒ ꯆꯠꯄꯗꯁꯨ ꯑꯩꯈꯣꯏꯗꯤ ꯅꯨꯡꯗꯥꯡꯅꯦ, ꯑꯩꯈꯣꯏ ꯁꯦꯀ꯭ꯌꯨꯔꯤꯇꯤ ꯀꯅꯥꯝ ꯌꯥꯎꯕꯁꯨ ꯅꯠꯇꯦ꯫ ꯑꯗ ꯅꯨꯡꯗꯥꯡ ꯅꯨꯡꯗꯥꯡ ꯆꯠꯄꯁꯤꯗꯩꯗ ꯂꯝꯕꯤꯗ ꯊꯦꯡꯅꯕ ꯑꯋꯥꯕ ꯃꯌꯥꯝ ꯂꯩ꯫ ꯂꯝꯕꯤꯗ ꯒꯥꯔꯤ ꯌꯥꯔꯛꯇꯕ, ꯑꯗꯒꯤ ꯑꯍꯤꯡꯗꯅꯤꯅ ꯀꯅꯥꯗ ꯍꯥꯏꯔꯨꯅꯤ? ꯑꯗꯨ ꯑꯦꯛꯁꯤꯗꯦꯟ ꯊꯣꯛꯄ, ꯏꯁꯩ ꯅꯪꯅꯕ ꯆꯦꯟꯕꯁꯤꯗꯩꯗ ꯁꯨꯃꯥꯏꯅ ꯁꯤꯟꯐꯝꯁꯤꯗ ꯆꯪꯁꯤꯜꯂꯨꯕꯗ ꯑꯋꯥꯕ ꯅꯨꯡꯉꯥꯏꯕꯁꯦ ꯑꯗꯨꯝ ꯃꯌꯥꯝ ꯉꯁꯤꯐꯥꯎ ꯊꯦꯡꯅꯔꯒ ꯑꯗꯨꯝ ꯃꯥꯌꯣꯛꯅꯔꯒ ꯑꯗꯨꯝ ꯂꯣꯏꯅꯃꯛ ꯂꯥꯛꯑꯦ꯫ ꯃꯇꯥꯡꯒꯤ ꯍꯧꯖꯤꯛ ꯄ꯭ꯔꯣꯕ꯭ꯂꯦꯝ ꯐꯦꯁ ꯇꯧꯕꯒꯤ ꯃꯇꯥꯡꯗ ꯋꯥꯔꯤ ꯁꯥꯟꯅꯔꯤꯉꯩ ꯃꯇꯥꯡꯁꯤꯗ ꯍꯣꯏ, ꯍꯣꯏ꯫ ꯑꯩꯈꯣꯏꯒꯤ ꯃꯌꯥꯝꯁꯤꯗ, ꯃꯤꯌꯥꯝꯒꯤ ꯁꯤꯗ, ꯏꯚꯟ ꯁꯔꯀꯥꯔꯒꯤꯗꯕꯨ ꯑꯣꯏꯔꯣ, ꯀꯔꯤ ꯀꯔꯤ ꯑꯩꯈꯣꯏꯒꯤ ꯑꯥꯔꯇꯤꯁꯀꯤꯗꯃꯛꯇ ꯀꯔꯤ ꯀꯔꯤ ꯄꯥꯏꯈꯠꯅꯤꯡꯕ ꯍꯣꯏ, ꯍꯣꯏ꯫ ꯂꯩꯕ ꯑꯗꯨ ꯁꯣꯝꯅ ꯍꯥꯏꯕꯤꯔꯤꯁꯦ, ꯑꯩꯈꯣꯏ ꯑꯥꯔꯇꯤꯁꯁꯤꯡꯁꯦ, ꯑꯥꯔꯇꯤꯁꯀꯤ ꯑꯣꯏꯕ ꯍꯟꯗꯛ ꯒꯣꯔꯃꯦꯟꯅ, ꯍꯥꯏꯗꯤ ꯑꯣꯅꯔꯦꯕꯜ CMꯅꯀꯣ, ꯀꯩꯅꯣ ꯇꯧꯕꯤꯔꯦ, ꯍꯟꯗꯛꯀꯤ ꯑꯥꯔꯇꯤꯁꯀꯤ ꯑꯣꯏꯕ ꯃꯥꯒꯤ ꯄꯦꯟꯁꯤꯜ ꯅꯨꯡ ꯄꯤꯗꯅ ꯈꯣꯠꯇꯅꯀꯣ, ꯑꯗꯨꯃꯥꯏꯅ ꯍꯟꯗꯛꯀꯤ ꯄꯩꯁꯥ ꯈꯔꯗꯤ ꯁꯨꯃꯥꯏꯅ ꯄꯤꯕ ꯁ꯭ꯀꯤꯝ ꯑꯃ ꯍꯧꯗꯣꯛꯄꯤꯗꯅ, ꯍꯣꯏ, ꯑꯗꯨꯁꯨꯝꯕ ꯃꯌꯥꯝ ꯑꯃꯗꯤ ꯂꯩꯈ꯭ꯔꯦ꯫ ꯑꯗꯣ ꯁꯤꯗꯒꯤꯁꯨ ꯍꯦꯟꯅ ꯍꯦꯟꯅ ꯍꯥꯏꯇꯥꯔꯦ, ꯍꯦꯟꯅ ꯍꯦꯟꯅ ꯁꯔꯀꯥꯔꯅꯁꯨ, ꯒꯣꯔꯃꯦꯟꯒꯤ ꯁꯥꯏꯠꯇꯩꯁꯨ ꯑꯩꯈꯣꯏ ꯑꯥꯔꯇꯤꯁꯀꯤ ꯂꯧꯈꯠꯄꯤꯕ ꯌꯥꯕ ꯍꯥꯏꯇꯥꯔꯦ꯫ ꯃꯥꯒꯤ ꯏꯁꯩ ꯆꯠꯇ꯭ꯔ ꯃꯇꯝꯗ ꯀꯩꯗꯧꯒꯗꯒꯦ ꯅꯠꯇ꯭ꯔ ꯁꯤꯒꯨꯝꯕ ꯃꯌꯥꯝ ꯑꯃꯁꯨ ꯇꯧꯕꯤꯔꯛꯄ ꯑꯣꯏꯁꯅꯨ ꯍꯥꯏꯅꯁꯨ ꯑꯩꯅꯁꯨ ꯑꯣꯅꯔꯦꯕꯜ CM ꯄꯥꯕꯨꯡꯗꯁꯨ ꯑꯩꯅ ꯉꯁꯤꯒꯤ ꯄꯣꯅꯤ TVꯒꯤ ꯌꯦꯡꯕꯤꯔꯤꯕ ꯍꯥꯏꯗꯤ ꯃꯌꯥꯝꯗ ꯔꯤꯀ꯭ꯋꯦꯁ ꯇꯧꯖꯔꯤ, ꯒꯣꯔꯃꯦꯟꯒꯤ ꯁꯥꯏꯠꯇꯁꯨ ꯇꯧꯖꯔꯤ, ꯀꯩꯒꯨꯝꯕ ꯈꯔ ꯇꯧꯕꯤꯔꯛꯑꯗꯤ ꯌꯥꯝ ꯅꯨꯡꯉꯥꯏꯅꯤꯅ ꯑꯥꯔꯇꯤꯁꯀꯤ ꯑꯣꯏꯕ ꯁ꯭ꯀꯤꯝ ꯈꯔ ꯄꯨꯊꯣꯛꯄꯤꯌꯣꯅꯁꯨ ꯍꯥꯏꯖꯅꯤꯡꯉꯤ꯫ ꯉꯁꯤꯒꯤ ꯄꯣꯅꯤ TVꯒꯤ ꯈꯨꯠꯊꯥꯡꯁꯤꯗ ꯍꯣꯏ, ꯍꯣꯏ, ꯍꯣꯏ꯫ ꯁꯣꯝꯅ ꯄꯥꯝꯕꯤꯔꯤꯕꯗꯣ ꯍꯣꯏ, ꯍꯣꯏ꯫ ꯄꯨꯝꯅꯃꯛ ꯊꯨꯡꯕ ꯑꯣꯏꯖꯔꯁꯅꯨ ꯍꯣꯏ, ꯍꯣꯏ꯫ ꯍꯥꯏꯗꯅ ꯑꯩ ꯍꯥꯏꯖꯒꯦ꯫ ꯃꯇꯨꯡꯗ ꯇꯥꯕꯗ ꯑꯩꯅ ꯍꯪꯅꯤꯡꯉꯤꯁꯦ, ꯉꯁꯤ ꯐꯥꯎꯕ ꯀꯨꯏꯔꯦꯀꯣ, ꯏꯁꯩꯒꯤ ꯂꯝ ꯆꯪꯁꯤꯜꯂꯛꯏꯁꯦ, ꯉꯁꯤ ꯐꯥꯎꯕ ꯀꯔꯤ ꯊꯧꯅꯥ ꯂꯩꯕꯗꯨꯅ, ꯀꯔꯤ ꯁ꯭ꯇꯔꯦꯡꯊ ꯂꯩꯕꯗꯨꯅ ꯉꯁꯤ ꯐꯥꯎꯕ ꯑꯁꯨꯛ ꯀꯨꯏꯅ ꯆꯪꯁꯤꯟꯕ ꯉꯝꯂꯒ ꯁꯛꯁꯦꯁꯐꯨꯜ ꯑꯣꯏꯕ ꯉꯝꯕꯤꯔꯛꯏꯕꯅꯣ? ꯑꯗꯨꯗꯪꯒ ꯊꯝꯕꯤꯌꯨ꯫ ꯑꯗ ꯑꯩꯈꯣꯏꯁꯦ ꯊꯕꯛ ꯑꯃ ꯇꯧꯕ ꯃꯇꯝꯗ ꯍꯣꯠꯅꯕꯁꯦ ꯆꯪꯗꯕ ꯌꯥꯗꯦꯀꯣ꯫ ꯊꯧꯅꯥ ꯂꯩꯕ, ꯍꯣꯠꯅꯕ ꯆꯪꯗꯕ ꯌꯥꯗꯦ꯫ ꯑꯩꯅ ꯈꯔ ꯄꯥꯝꯖꯔꯦꯅ ꯃꯇꯝ ꯈꯔ ꯇꯧꯔꯝꯃꯒ, "ꯑꯁ, ꯑꯩ ꯋꯥꯔꯦꯗ, ꯇꯣꯛꯊꯣꯛꯑꯒꯦ" ꯍꯥꯏꯕꯗꯨꯗꯤ ꯃꯥꯏ ꯊꯧꯅꯥ ꯂꯩꯇꯕ ꯆꯤꯡꯉꯦꯕ꯫ ꯑꯗꯨꯗꯤ ꯍꯥꯏꯗꯤ ꯁꯤꯐꯥꯎ ꯌꯧꯅ ꯆꯪꯁꯤꯜꯂꯛꯄ ꯃꯇꯝꯗ ꯑꯋꯥꯕ ꯅꯨꯡꯉꯥꯏꯕ ꯃꯌꯥꯝ ꯑꯗꯨ ꯂꯣꯏ ꯐꯦꯁ ꯇꯧꯔꯒ ꯉꯝꯅꯕ ꯍꯣꯠꯅ ꯇꯥꯔꯦ꯫ ꯑꯩꯅ ꯊꯕꯛ ꯑꯃ ꯆꯪꯁꯤꯟꯒꯦ, ꯃꯥꯏ ꯄꯥꯛꯀꯦ ꯍꯥꯏ ꯇꯥꯔꯒꯗꯤ ꯍꯣꯠꯅꯕꯗ ꯍꯟꯕ ꯂꯩꯇꯕ꯫ ꯋꯥꯔꯦ ꯍꯥꯏꯔꯒꯁꯨ ꯑꯋꯥꯕꯗꯨ ꯃꯥꯌꯣꯛꯅ ꯇꯥꯔꯦ꯫ ꯃꯤ ꯑꯃ ꯂꯝꯕꯤꯗ ꯀꯩꯅꯣꯝ ꯊꯤꯡꯉ ꯂꯩꯔꯝꯃꯦ ꯍꯥꯏꯔ ꯊꯤꯡꯉꯤ ꯄꯣꯠꯇꯣ ꯊꯨꯒꯥꯏꯔ ꯆꯠ ꯇꯥꯔꯦ꯫ ꯍꯥꯏꯗꯤ ꯁꯤꯒꯨꯝꯕ ꯃꯌꯥꯝ ꯄꯨꯝꯅꯃꯛ ꯄ꯭ꯔꯣꯕ꯭ꯂꯦꯝ ꯃꯌꯥꯝꯁꯦ ꯐꯦꯁ ꯇꯧꯔꯀꯥꯟꯗ ꯍꯣꯠꯅꯔꯀꯥꯟꯗ ꯑꯩꯒꯤ ꯃꯥꯏ ꯄꯥꯛꯄꯒꯤ ꯂꯝꯕꯤꯁꯦ ꯑꯣꯏꯗꯣꯏꯅꯦ꯫ ꯑꯗꯨꯅ ꯍꯣꯠꯅꯕꯗꯤ ꯂꯦꯞꯄ ꯌꯥꯗꯦ꯫ ꯍꯧꯖꯤꯛꯁꯨ ꯑꯗꯨꯝ ꯍꯥꯏꯗꯤ ꯑꯩ ꯄꯨꯟꯁꯤꯅ ꯂꯩꯔꯤꯈꯩ ꯑꯩ ꯍꯣꯠꯅꯕꯁꯦ, ꯄꯨꯟꯁꯤꯁꯦ ꯊꯕꯛꯅꯦ, ꯊꯕꯛ ꯂꯦꯞꯄ ꯀꯥꯟꯗ ꯄꯨꯟꯁꯤ ꯂꯦꯞꯇꯣꯏꯅꯦ꯫ ꯑꯗꯨꯅ ꯍꯣꯠꯅꯕꯗꯤ ꯄꯨꯟꯁꯤ ꯆꯨꯞꯄꯒꯤ ꯑꯗꯨꯝ ꯂꯦꯞꯄ ꯌꯥꯗꯦ ꯍꯥꯏꯅ ꯊꯝꯖꯅꯤꯡꯉꯤ꯫ ꯑꯋꯥꯕ ꯄꯨꯝꯅꯃꯛꯇꯣ ꯀꯥꯎꯊꯣꯛꯑꯒ, ꯃꯥꯅꯦ, ꯑꯩꯅ ꯇꯧꯔꯤꯕ, ꯆꯪꯁꯤꯜꯂꯤꯕ ꯄꯨꯝꯅꯃꯛꯇꯣ ꯃꯥꯏ ꯄꯥꯛꯅꯕ ꯍꯣꯠꯅꯃꯤꯟꯅꯁꯤ ꯍꯥꯏꯕ ꯄꯥꯎꯖꯦꯜꯅꯦꯕ ꯆꯤꯇ꯭ꯔꯥꯅ ꯄꯤꯕꯤꯔꯤꯕꯁꯦ꯫ ꯌꯥꯝ ꯐꯖꯩ, ꯌꯥꯝ ꯅꯨꯡꯉꯥꯏ ꯇꯥꯕꯗ꯫ ꯑꯗꯨꯒ ꯉꯁꯤ ꯐꯥꯎꯕꯗ ꯀꯔꯤ ꯀꯔꯤ ꯑꯦꯆꯤꯞꯃꯦꯟꯁꯇꯤ ꯐꯪꯕꯤꯈ꯭ꯔꯦ? ꯈꯔ ꯍꯥꯏꯕꯤꯌꯨ꯫ ꯍꯧꯖꯤꯛ ꯐꯥꯎꯕꯗ ꯑꯩꯒꯤ SS ꯃꯅꯤꯐꯥ ꯀꯛꯆꯤꯡ ꯀꯣ, ꯁꯤꯗꯩꯗ ꯕꯦꯁ ꯐꯤꯃꯦꯜ ꯁꯤꯡꯒꯔ ꯑꯦꯋꯥꯔꯗ ꯐꯪꯖꯈ꯭ꯔꯦ꯫ ꯁꯤꯗ ꯑꯩꯅ ꯆꯍꯤ 8ꯃꯨꯛ, ꯍꯥꯏꯗꯤ SS ꯃꯅꯤꯐꯥ ꯍꯧꯗꯣꯔꯛꯄꯒꯤ ꯃꯥꯒꯤ ꯑꯅꯤꯁꯨꯕ ꯀꯩꯅꯣ ꯆꯍꯤꯗꯨꯗ ꯍꯥꯏꯇꯥꯔꯦ, ꯑꯗꯨꯝ ꯐꯪꯖꯈ꯭ꯔꯦ꯫ ꯑꯗꯨꯒ ꯍꯥꯏꯗꯤ ꯊꯥꯏꯅ ꯑꯩꯅ ꯀꯣꯝꯄꯤꯇꯤꯁꯟ ꯃꯌꯥꯝ ꯑꯃ ꯌꯥꯎꯔꯛꯄꯗ ꯑꯗꯨꯝ ꯐꯥꯔꯁ ꯇꯥꯔꯛꯈꯤꯕ, ꯁꯦꯀꯦꯟ ꯇꯥꯔꯛꯈꯤꯕ ꯃꯌꯥꯝ ꯑꯃꯁꯨ ꯂꯩꯈ꯭ꯔꯦ꯫ ꯑꯗꯨꯒ ꯑꯩꯅ ꯑꯦꯆꯤꯞꯃꯦꯟ, ꯏꯁꯩꯒꯤ ꯑꯣꯏꯕ ꯁꯥꯏꯠꯇꯀꯣ, ꯑꯩꯁꯦ ꯁꯨꯃꯥꯏꯅ ꯀꯩꯅꯣ, 12ꯇꯀꯣ ꯑꯩꯁꯦ ꯃ꯭ꯌꯨꯖꯤꯛ ꯂꯧꯋꯦ꯫ TG higher ꯁꯦꯀꯦꯟꯗꯔꯤꯗ ꯇꯝꯃꯦ꯫ ꯑꯩ ꯃ꯭ꯌꯨꯖꯤꯛꯀꯤ ꯁꯦꯀ꯭ꯔꯦꯇꯔꯤꯁꯨ ꯑꯣꯏꯔꯝꯃꯦ TGꯗ꯫ ꯑꯗꯣ ꯑꯗꯨꯗ ꯍꯥꯏꯗꯤ ꯃꯇꯝꯗꯨꯒꯤ ꯍꯥꯏꯌꯦꯁ ꯃꯥꯔꯛ ꯐꯪꯕꯒꯤ ꯑꯗꯨꯁꯨ ꯑꯗꯨꯝ ꯀꯩꯅꯣ ꯐꯪꯉꯦ ꯍꯥꯏꯇꯥꯔꯦ꯫ ꯍꯣꯏ, ꯍꯣꯏ, ꯍꯣꯏ꯫ ꯑꯗꯨꯒ ꯑꯩꯅ ꯍꯪꯅꯤꯡꯉꯤꯁꯦ, ꯃꯄꯥꯟꯗꯒꯗꯤ, ꯂꯥꯏꯛ, ꯑꯩꯈꯣꯏꯒꯤ ꯁꯤꯒꯤ ꯄꯔꯇꯤꯀꯨꯂꯔ ꯁꯤꯡꯒꯤꯡꯒꯤ ꯐꯤꯜꯁꯤꯗ ꯄꯔꯁꯨ ꯇꯧꯅꯤꯡꯕꯒꯤ ꯋꯥꯈꯜꯂꯣꯟꯒꯗꯤ ꯂꯩꯈꯤꯗꯕ꯭ꯔꯥ? ꯂꯩꯈꯤꯗꯕ ꯅꯠꯇꯦ, ꯍꯧꯖꯤꯛꯁꯨ ꯑꯗꯨꯝ ꯂꯩꯔꯤ, ꯍꯌꯦꯡꯋꯥꯏꯁꯨ ꯑꯗꯨꯝ ꯂꯩꯗꯣꯏꯅꯦꯕꯀꯣ ꯁꯤ ꯋꯥꯔꯤꯁꯦ꯫ ꯍꯥꯏꯗꯤ ꯏꯁꯥꯅ ꯑꯗꯨꯝ ꯍꯥꯏꯗꯤ ꯌꯥꯝ ꯄꯥꯝꯕ ꯍꯥꯏꯇꯥꯔꯦ꯫ ꯏꯁꯩꯁꯤꯗ ꯆꯪꯁꯤꯜꯂꯨꯔꯕꯅꯤꯅ, ꯈꯣꯡ ꯊꯥꯡꯖꯜꯂꯨꯔꯕꯅꯤꯅ, ꯑꯩꯅ ꯍꯦꯛ ꯉꯝꯃꯤꯕ ꯍꯥꯏꯇꯥꯔꯦ, ꯑꯩꯅ ꯄꯨꯟꯁꯤꯅ ꯂꯩꯔꯤꯈꯩꯗꯤ, ꯍꯥꯏꯗꯤ ꯁꯤ ꯑꯩꯈꯣꯏ ꯃꯅꯤꯄꯨꯔ ꯈꯛ ꯅꯠꯇꯕꯤꯗ, ꯍꯥꯏꯗꯤ ꯑꯇꯣꯞꯄ ꯂꯝꯗꯁꯨ ꯆꯠꯂꯒ ꯏꯁꯥꯒꯤ ꯄꯔꯐꯣꯔꯝ ꯇꯧꯅꯤꯡꯕꯒꯤ ꯋꯥꯈꯜꯂꯣꯟ ꯑꯗꯨꯝ ꯂꯩ꯫ ꯑꯗꯣ ꯍꯧꯖꯤꯛ ꯑꯉꯥꯡ ꯌꯥꯎꯔꯦ, ꯑꯉꯥꯡ ꯍꯧꯖꯤꯛ ꯊꯥ 9 ꯁꯨꯔꯦ꯫ ꯑꯗꯣ ꯍꯥꯏꯗꯤ ꯑꯉꯥꯡ ꯈꯔ ꯆꯥꯎꯔꯀꯥꯟꯗ, ꯍꯥꯏꯗꯤ ꯑꯉꯥꯡꯁꯨ ꯊꯥꯗꯣꯛꯄ ꯌꯥꯕ ꯃꯇꯝ ꯂꯩꯗꯅ, ꯑꯗꯨꯃꯥꯏꯅ ꯇꯧꯔꯒ ꯑꯩ ꯆꯠꯀꯦ ꯍꯥꯏꯅꯁꯨ ꯑꯗꯨꯝ ꯈꯜꯂꯦ꯫ ꯑꯗꯨꯒ ꯑꯗꯨꯝ ꯂꯣꯏꯅꯃꯛ ꯁꯨꯅꯕ ꯍꯥꯏꯇꯥꯔꯦ, ꯑꯗꯨꯝ ꯉꯝꯃꯤꯕ ꯏꯁꯩꯁꯤꯒꯤ ꯂꯥꯏꯟꯗꯨꯗ ꯑꯗꯨꯝ ꯉꯝꯃꯤꯈꯩ ꯆꯪꯁꯤꯟꯒꯦꯅꯁꯨ ꯈꯜꯂꯦ꯫ ꯐꯨꯜꯐꯤꯜ ꯇꯧꯕ ꯍꯣꯏ, ꯍꯣꯏ꯫ ꯄꯨꯝꯅꯃꯛꯀꯣ꯫ ꯍꯣꯏ꯫ ꯅꯦꯛꯁ ꯀꯣꯏꯁꯟꯁꯦ ꯑꯩꯅ ꯉꯁꯤ ꯍꯪꯅꯤꯡꯕꯁꯤ ꯇꯥꯟꯖꯥ ꯆꯥꯅ ꯍꯥꯏꯐꯦꯠ, ꯐ꯭ꯌꯨꯆꯔꯗ ꯍꯧꯖꯤꯛꯀꯤ ꯑꯗꯨꯃꯥꯏꯅ ꯍꯥꯏꯈꯤꯕ ꯑꯗꯨꯃꯥꯏꯅ ꯀꯔꯤ ꯀꯔꯤ ꯇꯧꯅꯤꯡꯒꯦ ꯍꯥꯏꯕ ꯑꯗꯨꯃꯁꯨ ꯍꯥꯏꯈ꯭ꯔꯦ꯫ ꯑꯗꯨꯒ ꯉꯁꯤꯗꯒꯤꯅ ꯆꯍꯤ 5 ꯅꯠꯇ꯭ꯔꯒ ꯆꯍꯤ 10 ꯐꯥꯎꯕꯗ ꯀꯔꯤ ꯏꯁꯥꯗ ꯀꯔꯤ ꯑꯦꯀꯝꯄ꯭ꯂꯤꯁꯃꯦꯟ ꯐꯪꯅꯤꯡꯕꯒꯦ, ꯀꯔꯤ ꯀꯔꯤ ꯑꯣꯏꯅꯤꯡꯕꯒꯦ, ꯑꯗꯨꯒꯤ ꯋꯤꯁ ꯑꯃ, ꯁꯔꯇꯟ ꯑꯩꯒꯤ ꯗ꯭ꯔꯤꯝ ꯑꯃꯗꯤ ꯂꯩꯖꯩ꯫ ꯍꯣꯏ, ꯍꯣꯏ꯫ ꯑꯩꯒꯤ ꯗ꯭ꯔꯤꯝꯁꯦ ꯍꯧꯖꯤꯛꯁꯦ, ꯍꯧꯖꯤꯛ ꯑꯩꯅ ꯍꯥꯏꯈꯤꯕꯗꯣ ꯑꯗꯨ ꯑꯣꯏꯗꯣꯏꯅꯦ꯫ ꯑꯩꯁꯦ ꯌꯥꯝ ꯄꯥꯝꯃꯦꯀꯣ, ꯍꯥꯏꯗꯤ ꯏꯟꯗꯤꯌꯟ ꯑꯥꯏꯗꯣꯜ ꯆꯠꯄꯒꯨꯝꯕ, ꯑꯗꯒꯤ ꯁꯨꯝꯕ ꯃꯌꯥꯝ ꯂꯩꯔꯤꯗꯅꯀꯣ꯫ ꯑꯩꯈꯣꯏꯒꯤꯁꯨ, ꯑꯩꯈꯣꯏ ꯁꯤ ꯃꯅꯤꯄꯨꯔꯗꯁꯨ ꯏꯁꯩꯕꯨꯗꯤ ꯁꯛꯑꯦ, ꯁꯛ ꯇꯥꯔꯒꯁꯨ ꯁꯤꯒꯤ ꯐꯝꯄꯥꯛꯁꯤꯅ ꯑꯩꯈꯣꯏꯒꯤ ꯃꯤ ꯌꯥꯝꯖꯗꯦꯕ꯫ ꯑꯩꯈꯣꯏ ꯁꯤꯗ ꯑꯩꯈꯣꯏ ꯏꯁꯩ ꯁꯛꯄꯁꯤꯡꯁꯦ ꯁꯦꯡꯅ ꯍꯥꯏꯔꯕꯗ ꯁꯦꯛꯃꯥꯏ ꯌꯧꯕꯗ ꯂꯣꯏꯔꯦ꯫ ꯍꯥꯏꯗꯤ ꯑꯩꯈꯣꯏꯒꯤ ꯀꯩꯅꯣꯁꯦ ꯁꯥꯡꯗꯦꯕ꯫ ꯁꯦꯛꯃꯥꯏ ꯌꯧꯕ ꯀꯥꯟꯗ ꯆꯤꯇ꯭ꯔꯥ ꯀꯅꯥꯅꯣ, ꯍꯥꯏꯗꯤ ꯍꯦꯟꯗꯣꯛꯈꯤꯕꯗ ꯃꯥꯎ ꯌꯧꯕꯗ ꯆꯤꯇ꯭ꯔꯥ ꯀꯅꯥꯅꯣ ꯍꯥꯏꯗꯤ ꯈꯪꯉꯣꯏꯗꯣꯏꯅꯦꯕ ꯃꯤꯅ꯫ ꯑꯗꯩ ꯁꯨꯃꯥꯏꯅ ꯁꯤꯒꯨꯝꯕꯒꯤ ꯑꯃꯁꯨ ꯂꯩ꯫ ꯑꯗꯨꯅ ꯑꯩꯈꯣꯏꯒꯤ ꯃꯅꯤꯄꯨꯔꯒꯤ ꯑꯥꯔꯇꯤꯁꯁꯦ ꯌꯥꯝꯅ ꯀꯩꯅꯣ ꯇꯧꯋꯦ ꯍꯥꯏꯁꯦ, ꯑꯩꯅꯁꯨ ꯉꯁꯥꯏ ꯍꯥꯏꯖꯈꯤꯕ ꯌꯥꯝ ꯇꯣꯜꯂꯦ, ꯌꯥꯝ ꯋꯥꯏꯑꯦ ꯍꯥꯏꯁꯦ ꯁꯤꯗꯅꯦꯕꯀꯣ꯫ ꯑꯗꯣ ꯁꯤꯁꯦ ꯑꯩꯅ ꯑꯗꯨꯝ ꯍꯧꯖꯤꯛ ꯍꯧꯖꯤꯛꯀꯤ ꯆꯍꯤ 5-10ꯁꯤ ꯃꯅꯨꯡꯗ ꯑꯩꯅ ꯈꯟꯖꯕ ꯑꯗꯨꯃꯥꯏꯅ ꯑꯗꯨꯝ ꯈꯜꯂꯦ꯫ ꯍꯧꯖꯤꯛꯁꯦ ꯃꯄꯥꯟꯗ ꯆꯠꯂꯒ, ꯍꯥꯏꯗꯤ ꯑꯩꯈꯣꯏ ꯁꯤꯗꯗꯤ ꯑꯩꯈꯣꯏꯅ ꯃꯄꯥꯟꯒꯤ ꯏꯁꯩ ꯁꯛꯅꯤꯡꯉꯦ ꯍꯥꯏꯔꯁꯨ ꯁꯤ ꯁꯨꯝ ꯂꯩꯔꯕꯅꯤꯅ, ꯑꯩꯈꯣꯏꯅ ꯃꯣꯏꯒꯤ ꯁꯛꯎ ꯃꯇꯝꯗ ꯃꯤ ꯂꯣꯟꯒꯤ ꯃꯔꯣꯜ ꯃꯇꯧ ꯇꯝꯗꯣꯏꯅꯦ ꯑꯩꯈꯣꯏꯅ꯫ ꯑꯗꯨꯅ ꯑꯩꯈꯣꯏ ꯁꯤꯗꯩꯗ ꯐꯥꯖꯤꯟꯕ, ꯍꯥꯏꯗꯤ ꯀꯩꯒꯨꯝꯕ ꯁꯤꯒꯤ ꯍꯣꯠꯅꯕ ꯃꯌꯥꯝ ꯑꯃ, ꯇ꯭ꯔꯦꯅꯤꯡ ꯃꯌꯥꯝ ꯑꯃ ꯆꯪꯉꯤꯕ꯫ ꯁꯤꯒꯤ ꯇ꯭ꯔꯦꯅꯤꯡ ꯃꯌꯥꯝꯁꯦ ꯑꯁꯣꯝꯗ ꯃꯄꯥꯟ ꯂꯝꯗ ꯃꯇꯝ ꯈꯔ ꯂꯩꯔꯒ, ꯅꯠꯇ꯭ꯔꯗꯤ ꯑꯩꯈꯣꯏ ꯌꯨꯝꯗ ꯁꯤꯗ ꯍꯣꯠꯅ ꯇꯥꯔꯒꯁꯨ ꯑꯁꯣꯝꯗ ꯆꯠꯂꯨꯗ꯭ꯔꯒꯗꯤ ꯑꯩꯈꯣꯏꯒꯤ ꯇ꯭ꯔꯦꯅꯤꯡꯗꯣ ꯃꯥꯏ ꯄꯥꯛꯑꯣꯏꯅ ꯈꯜꯂꯦꯕ꯫ ꯑꯗꯨꯅ ꯑꯉꯥꯡ ꯈꯔ ꯆꯥꯎꯔꯒ ꯑꯗꯒꯤ ꯁꯣꯏꯗꯅ ꯑꯩꯈꯣꯏꯁꯨ ꯍꯣꯏ, ꯍꯣꯏ, ꯍꯣꯏ꯫ ꯏꯟꯗꯤꯌꯟ ꯑꯥꯏꯗꯣꯜꯗꯒ ꯁꯛꯄ ꯃꯌꯥꯝ ꯄꯨꯝꯅꯃꯛꯅ ꯄꯥꯝꯃꯦ ꯌꯥꯝꯅ꯫ ꯑꯣꯜ ꯏꯟꯗꯤꯌꯥꯒꯤ ꯑꯣꯏꯅ ꯁꯛꯈꯪꯕꯁꯨ ꯉꯝꯗꯣꯏꯅꯦ ꯃꯌꯥꯝ ꯄꯨꯝꯅꯃꯛꯅ꯫ ꯗꯤꯐ꯭ꯔꯦꯟ ꯖꯣꯅꯔꯗ ꯀꯩꯗ ꯃꯌꯥꯝ ꯁꯛꯄ ꯐꯪꯒꯗꯣꯏꯅꯦ ꯃꯌꯥꯝ ꯄꯨꯝꯅꯃꯛꯀꯤ ꯃꯃꯥꯡꯗ ꯊꯣꯛꯂꯛꯄ ꯍꯥꯏꯁꯦ꯫ ꯑꯗꯨꯅ ꯑꯉꯥꯡ ꯈꯔ ꯆꯥꯎꯔꯒ ꯄꯔꯁꯨ ꯇꯧꯒꯅꯤ ꯍꯥꯏꯅꯁꯨ ꯍꯣꯏ, ꯈꯜꯂꯦ, ꯍꯣꯏ꯫ ꯃꯇꯨꯡꯗꯁꯨ ꯉꯝꯕ ꯑꯣꯏꯕꯤꯌꯨ꯫ ꯍꯣꯏ, ꯍꯣꯏ꯫ ꯑꯗꯨꯒ ꯃꯔꯛ ꯊꯠꯅ ꯉꯁꯥꯏꯗꯒꯤ ꯋꯥꯔꯤ ꯁꯥꯟꯅꯔꯛꯏꯁꯦ ꯈꯤꯇꯪ ꯁꯥꯡꯃꯟꯈ꯭ꯔꯦ ꯍꯥꯏꯗꯅ ꯈꯜꯂꯦꯀꯣ꯫ ꯑꯗꯨꯅ ꯑꯩꯁꯦ ꯇꯥꯟꯖꯥ ꯂꯧꯖꯔꯒ ꯏꯁꯩ ꯃꯇꯦꯛ ꯑꯃꯇ ꯉꯥꯡꯊꯣꯛꯄꯤꯌꯨ ꯍꯥꯏꯅ ꯍꯥꯏꯖꯅꯤꯡꯉꯦ꯫ ꯑꯩꯅ ꯇꯥꯖꯅꯤꯡꯕ ꯍꯥꯏꯔꯒ ꯑꯩꯒꯤ ꯁꯥꯏꯠꯇꯒꯤ ꯑꯣꯏꯅ ꯍꯥꯏꯖꯔꯒꯦ꯫ ꯑꯗꯣ ꯅꯇꯧꯗꯣ ꯍꯥꯏꯕ ꯏꯁꯩꯗꯣ ꯑꯗꯨꯒꯤꯗꯣ ꯑꯃꯨꯛꯇ꯫ ꯅꯇꯧꯗꯣꯁꯦ, ꯁꯤꯒꯤ ꯏꯁꯩꯁꯦ ꯍꯧꯖꯤꯛꯁꯨ ꯁ꯭ꯇꯦꯖꯇꯁꯨ ꯑꯗꯨꯝ ꯁꯛꯏꯀꯣ, ꯃꯤꯅꯁꯨ ꯌꯥꯝ ꯅꯨꯡꯁꯤꯅ ꯑꯗꯨꯝ ꯇꯥꯕꯤꯈꯤ꯫ ꯏꯁꯩꯁꯦ ꯔꯥꯍꯨꯜ ꯕ꯭ꯂꯨꯅ ꯃ꯭ꯌꯨꯖꯤꯛ ꯇꯧꯕꯤꯈꯤꯕ ꯏꯁꯩꯅꯤ꯫ ꯈꯨꯗꯣꯜ ꯇꯝꯖꯒꯦ꯫ ꯌꯦꯡꯁꯤꯟꯅꯗꯅ, ꯎꯁꯤꯟꯅꯗꯅ ꯂꯩꯊꯣꯛꯄꯗꯤ ꯑꯩꯗꯤ ꯌꯥꯔꯣꯏꯀꯣ꯫ ꯅꯨꯡꯗꯤ ꯅꯨꯡꯁꯤꯖꯩ, ꯐꯣꯡꯕꯁꯨ ꯉꯝꯗꯦ, ꯏꯅꯥꯛꯇ ꯆꯪꯕ ꯐꯥꯎ ꯀꯤꯔꯤꯕꯅꯤꯗꯣ꯫ ꯑꯩꯅ ꯈꯪꯗꯣꯛꯄ ꯌꯦꯡꯊꯣꯛꯄ ꯅꯇꯥꯠꯇꯣ, ꯑꯩꯅ ꯎꯍꯧꯕ ꯈꯪꯍꯧꯕ ꯅꯨꯡꯗꯤ ꯅꯨꯡꯁꯤ ꯅꯪꯒꯤ ꯅꯇꯧꯗꯣ꯫ ꯃꯇꯦꯛ ꯑꯃ ꯁꯛꯆꯒꯦ꯫ ꯌꯥꯝ ꯅꯨꯡꯉꯥꯏ ꯇꯥꯕꯗ꯫ ꯂꯥꯏꯛ, ꯈꯨꯗꯤꯡꯃꯛ ꯅꯍꯥꯟꯈꯩꯗꯤ ꯑꯩꯈꯣꯏꯅ ꯁ꯭ꯀ꯭ꯔꯤꯟꯗ ꯑꯣꯏꯅ ꯎꯕꯅꯤꯀꯣ꯫ ꯅꯍꯥꯟꯈꯩ ꯉꯁꯤꯗꯤ ꯐꯦꯁ ꯇꯨ ꯐꯦꯁ ꯎꯅꯔꯒ, ꯐꯦꯁ ꯇꯨ ꯐꯦꯁꯇ ꯑꯣꯏꯅ ꯏꯁꯩꯒ ꯁꯨꯃꯥꯏꯅ ꯅꯥꯛꯇ ꯐꯝꯃꯤꯟꯅꯔꯒ ꯏꯁꯩꯒ ꯁꯛꯑꯒ ꯇꯥꯕꯁꯦ ꯌꯥꯝ ꯅꯨꯡꯉꯥꯏꯌꯦ꯫ ꯑꯩ ꯇꯁꯦꯡꯅꯁꯨ ꯑꯩꯒꯤ ꯍꯥꯟꯅꯁꯨ ꯑꯩꯅ ꯍꯥꯏ, ꯀꯣꯂꯦꯖ ꯂꯥꯏꯐꯇ ꯏꯁꯩꯁꯦ ꯌꯥꯝ ꯅꯨꯡꯉꯥꯏꯅ ꯇꯥꯔꯛꯏ ꯍꯥꯏꯕ꯫ ꯍꯣꯏ, ꯍꯣꯏ꯫ ꯉꯁꯤꯗꯤ ꯗ꯭ꯔꯤꯝꯗꯣ ꯑꯩꯒꯤꯁꯨ ꯇꯥꯖꯅꯤꯡꯕꯒꯤ ꯁꯨꯃꯥꯏꯅ ꯐꯨꯜꯐꯤꯜ ꯑꯣꯏꯕꯗꯧꯅ ꯇꯧꯔꯦ꯫ ꯌꯥꯝ ꯅꯨꯡꯉꯥꯏ꯫ ꯑꯗꯣ ꯃꯈꯥ ꯇꯥꯔꯛꯄ ꯑꯣꯏꯅꯀꯣ, ꯁꯣꯝꯅ ꯄꯥꯝꯖꯕ ꯑꯦꯅꯤ ꯑꯩꯈꯣꯏꯒꯤ ꯂꯩꯗꯅ, ꯃꯅꯤꯄꯨꯔꯒꯤꯕꯨ ꯑꯣꯏꯔꯣ, ꯃꯄꯥꯟꯒꯤꯕꯨ ꯑꯣꯏꯔꯣ, ꯃ꯭ꯌꯨꯖꯤꯁꯤꯌꯟ ꯑꯐꯥꯎ ꯑꯐꯥꯎꯕ ꯃꯌꯥꯝ ꯑꯃꯁꯨ ꯂꯩꯔꯤ, ꯃꯅꯤꯄꯨꯔꯒꯤꯁꯨ ꯃ꯭ꯌꯨꯖꯤꯁꯤꯌꯟ ꯑꯐꯥꯎꯕ ꯃꯌꯥꯝ ꯑꯃ ꯂꯩꯔꯤ, ꯍꯥꯟꯅꯁꯨ ꯁꯛꯄꯤꯔꯝꯂꯒꯅꯤ ꯈꯜꯂꯦ, ꯃꯌꯥꯝ ꯑꯃ ꯀꯣꯂꯥꯕꯣꯔꯦꯁꯟ ꯇꯧꯃꯤꯟꯅꯔꯒꯀꯣ꯫ ꯍꯣꯏ, ꯍꯣꯏ꯫ ꯑꯗꯨꯒ ꯇꯨꯡꯗꯁꯨ ꯂꯥꯛꯄ, ꯉꯁꯤ ꯐꯥꯎꯕꯗꯤ ꯑꯩꯈꯣꯏꯒꯤ ꯀꯣꯂꯥꯕꯣꯔꯦꯠ ꯇꯧꯕꯒꯤ ꯇꯥꯟꯖꯥꯗꯤ ꯏꯐꯪ ꯐꯪꯈꯤꯗ꯭ꯔꯤꯕ ꯍꯣꯏ, ꯍꯣꯏ꯫ ꯍꯥꯏꯅ ꯂꯩꯗꯅ, ꯃꯌꯥꯝ ꯑꯃ ꯂꯩꯔꯝꯒꯅꯤ ꯊꯥꯖꯩꯀꯣ꯫ ꯑꯗꯣ ꯀꯣꯂꯥꯕꯣꯔꯦꯠ ꯇꯧꯅꯤꯡꯕꯒꯗꯤ ꯂꯩꯕꯤꯕ꯭ꯔꯥ ꯑꯇꯣꯞꯄ? ꯍꯧꯖꯤꯛꯁꯦ ꯑꯩꯈꯣꯏ ꯃꯅꯤꯄꯨꯔꯒꯤ ꯑꯣꯏꯅꯗꯤꯀꯣ, ꯑꯗꯨꯝ ꯂꯣꯏꯅꯃꯛ ꯑꯗꯨꯝ, ꯍꯥꯏꯗꯤ ꯂꯣꯏ ꯄꯨꯜꯂꯦ, ꯂꯣꯏꯅꯃꯛ ꯀꯩꯅꯣꯗ꯫ ꯑꯗꯨ ꯁꯤꯒꯤꯗꯤ ꯑꯗꯨꯝ ꯑꯩꯈꯣꯏ ꯁꯤꯒꯤ ꯑꯣꯏꯅꯗꯤ ꯂꯣꯏꯅꯃꯛ ꯑꯗꯨꯝ ꯄꯨꯜꯂꯦ, ꯅꯨꯡꯉꯥꯏꯅ ꯑꯗꯨꯝ ꯁꯛꯃꯤꯟꯅꯩ꯫ ꯍꯥꯏꯗꯤ ꯁꯤꯃ ꯅꯨꯡꯉꯥꯏꯇꯕ, ꯁꯤꯃ ꯍꯥꯏꯕꯗꯨ ꯀꯩꯁꯨ ꯂꯩꯖꯗꯦ ꯍꯥꯏꯅ ꯈꯜꯂꯦ꯫ ꯑꯗꯨꯒ ꯍꯥꯏꯗꯤ ꯑꯗꯨꯝ, ꯍꯥꯏꯗꯤ ꯄꯥꯝꯕꯗꯤ ꯂꯩ, ꯑꯗꯨꯕꯨ ꯍꯧꯖꯤꯛꯇꯤ ꯍꯥꯏꯖꯔꯔꯣꯏ, ꯍꯥꯏꯗꯤ ꯀꯣꯟꯅ ꯍꯌꯦꯡ ꯃꯇꯝ ꯑꯃꯗ꯫ ꯇꯥꯟꯖꯥ ꯍꯣꯏ, ꯍꯣꯏ꯫ ꯃꯌꯥꯝ ꯑꯃꯁꯨ ꯂꯥꯛꯈꯤꯅꯤ ꯍꯥꯏꯅ ꯈꯜꯂꯦ꯫ ꯑꯗꯨꯗꯁꯨ ꯑꯩꯈꯣꯏꯅꯁꯨ ꯑꯗꯨꯝ ꯎꯔꯛꯑꯅꯤ ꯃꯇꯨꯡ ꯇꯥꯕꯗ ꯑꯗꯨꯃꯥꯏꯅ꯫ ꯑꯗꯨꯗꯤ ꯃꯈꯥ ꯇꯥꯕꯁꯦ ꯑꯩꯅ, ꯀꯩ ꯍꯥꯏꯇꯥꯔꯦ, ꯉꯁꯤ ꯐꯥꯎꯕ ꯁꯨꯝ ꯂꯩꯗꯅ, ꯏꯁꯩꯒꯤ ꯂꯝꯁꯤꯗ ꯆꯪꯁꯤꯜꯂꯛꯄꯗ ꯌꯥꯝ ꯏꯟꯁꯄꯤꯔꯦꯁꯟ ꯑꯣꯏꯕ ꯊꯥꯏꯅꯒꯤ ꯁꯩꯁꯛꯄꯕꯨ ꯑꯣꯏꯔꯣ, ꯑꯦꯅꯤ, ꯅꯣꯠ ꯑꯣꯟꯂꯤ ꯁꯩꯁꯛꯄ ꯈꯛꯇ ꯅꯠꯇꯦ, ꯑꯩꯈꯣꯏꯒꯤ ꯂꯥꯏꯐꯇ ꯊꯦꯡꯅꯔꯛꯄ ꯃꯌꯥꯝ ꯑꯃꯗꯒꯤ, ꯀꯅꯥꯒꯨꯝꯕ ꯑꯃꯗꯒꯤꯁꯨ ꯏꯟꯁꯄꯤꯔꯦꯁꯟ ꯐꯪꯕꯤꯔꯝꯕ ꯌꯥꯏ ꯍꯥꯏꯅ ꯈꯜꯂꯦ꯫ ꯑꯗꯨꯗꯒꯤꯁꯨ ꯏꯟꯁꯄꯥꯌꯔ ꯌꯥꯝ ꯑꯣꯏꯖꯈꯤꯕ ꯀꯅꯥꯒꯨꯝꯕ ꯂꯩꯕ꯭ꯔꯥ? ꯑꯩꯈꯣꯏꯒꯤ ꯃꯅꯤꯄꯨꯔꯒꯤ ꯑꯣꯏꯅ ꯑꯣꯖꯥ ꯆꯣꯡꯊꯥꯝ ꯀꯝꯂꯥ ꯑꯣꯖꯥꯁꯦ ꯑꯍꯥꯟꯕꯗ ꯑꯩꯅꯁꯨ ꯄꯤꯛꯏꯉꯩꯗ ꯑꯣꯖꯥꯁꯤꯒꯤ ꯏꯁꯩꯅ ꯑꯌꯥꯝꯕ ꯁꯛꯆꯔꯛꯑꯦ꯫ ꯋꯥ ꯑꯃꯇ ꯍꯪꯖꯒꯦ ꯂꯥꯛꯄꯅꯤ, ꯏꯇꯥ ꯃꯥꯟꯖꯀꯥꯗ꯫ ꯑꯣꯖꯥꯒꯤ ꯏꯁꯩꯁꯦ ꯃꯇꯧ ꯇꯝꯃꯒ ꯇꯝꯃꯒ ꯑꯗꯨꯝ ꯁꯛꯆꯔꯛꯑꯦ꯫ ꯑꯗꯨꯒ ꯍꯟꯗꯛꯁꯨ, ꯍꯟꯗꯛ ꯀꯩꯅꯣ ꯇꯧꯈ꯭ꯔꯦꯀꯣ, ꯂꯇꯥ ꯃꯪꯒꯦꯁꯀꯔ꯫ ꯍꯥꯏꯗꯤ ꯑꯌꯥꯝꯕꯅ ꯏꯁꯩꯁꯦ ꯑꯗꯨꯝ ꯑꯩꯅꯁꯨ ꯌꯥꯝ ꯄꯥꯝꯖꯔꯛꯄ ꯍꯥꯏꯇꯥꯔꯦ꯫ ꯌꯥꯝ ꯇꯥꯖꯔꯛꯑꯦ꯫ ꯑꯗꯨꯒ ꯑꯣꯖꯥ ꯀꯃꯂꯥꯒ ꯂꯇꯥ ꯃꯪꯒꯦꯁꯀꯔꯒ ꯍꯥꯏꯗꯤ ꯁꯨꯃꯥꯏꯅ ꯍꯥꯏꯖꯔꯒꯦ꯫ ꯃꯌꯥꯝꯒꯤꯁꯨ, ꯏꯟꯗꯤꯌꯥꯒꯤ ꯑꯣꯏꯅꯁꯨ ꯃꯥꯅꯦ, ꯑꯣꯖꯥ ꯃꯥꯅꯦ, ꯃꯁꯛ ꯈꯪꯅꯕ ꯄꯨꯝꯅꯃꯛꯅ ꯑꯩꯈꯣꯏꯅ ꯄꯤꯛꯇ꯭ꯔꯨ ꯍꯣꯏ, ꯍꯣꯏ꯫ ꯄꯤꯛꯏꯉꯩꯗꯒꯤ ꯍꯧꯅ ꯍꯥꯏꯗꯤ ꯑꯣꯖꯥꯁꯤꯡꯁꯦ ꯂꯩꯈꯤꯗ꯭ꯔꯁꯨ, ꯍꯥꯏꯗꯤ ꯃꯣꯏꯁꯦ ꯁꯤꯕꯗꯤ ꯅꯥꯏꯔꯔꯣꯏꯕ꯫ ꯍꯥꯏꯗꯤ ꯃꯣꯏꯅ ꯂꯩꯈꯤꯗꯣ ꯍꯛꯆꯥꯡ ꯃꯥꯡꯈꯤ ꯇꯥꯔꯒꯁꯨ ꯑꯗꯨꯝ ꯍꯥꯏꯗꯤ ꯋꯥꯈꯜꯗ ꯇꯨꯡꯒꯤ ꯃꯤꯔꯣꯜꯗꯁꯨ ꯑꯗꯨꯝ ꯂꯩꯍꯧꯔꯗꯧꯕꯅꯦꯕ꯫ ꯑꯗꯣ ꯑꯩꯅ ꯈ꯭ꯋꯥꯏ ꯄꯥꯝꯖꯕꯗꯣ ꯁꯤꯒꯤ ꯑꯅꯤꯁꯤꯅ ꯍꯥꯏꯖꯒꯦ꯫ ꯉꯁꯤ ꯁꯨꯃꯥꯏꯅ ꯑꯣꯖꯥ ꯃꯌꯥꯝ ꯅꯤꯡꯁꯤꯡꯕ ꯁꯨꯃꯥꯏꯅ ꯇꯧꯔꯤ, ꯁꯨꯃꯥꯏꯅ ꯆꯤꯇ꯭ꯔꯥꯕꯨꯁꯨ ꯑꯩꯅ ꯈꯜꯂꯦ ꯇꯨꯡꯗ ꯃꯌꯥꯝ ꯑꯃꯅ ꯑꯗꯨꯝ ꯅꯤꯡꯁꯤꯡꯅꯒꯅꯤ ꯈꯜꯂꯦꯀꯣ, ꯃꯌꯥꯝ ꯑꯃꯅ꯫ ꯀꯩꯒꯤꯅꯣ ꯍꯥꯏꯕꯗ ꯌꯥꯝꯅ ꯇꯥꯕꯗ ꯌꯥꯝ ꯅꯨꯡꯉꯥꯏꯕ, ꯆꯍꯤ ꯂꯤꯁꯥꯡ ꯁꯤꯠꯅ ꯆꯠꯂꯛꯏ ꯍꯥꯏꯕ ꯇꯥꯔꯦꯀꯣ ꯑꯩꯅ ꯍꯥꯏꯅꯤꯡꯉꯤꯁꯦ꯫ ꯑꯗꯒꯤ ꯃꯇꯨꯡꯗ ꯑꯩꯅ ꯍꯪꯅꯤꯡꯉꯤꯕ ꯀꯣꯏꯁꯟꯁꯦꯀꯣ, ꯑꯩꯈꯣꯏꯒꯤ ꯃꯤ ꯈꯨꯗꯤꯡꯃꯛꯀꯤ ꯀꯔꯤꯒꯨꯝꯕ ꯑꯃ ꯄꯔꯐꯣꯔꯝꯕꯨ ꯇꯧ ꯇꯥꯔꯗꯤꯀꯣ, ꯑꯐꯕ ꯍꯥꯏꯕ ꯑꯃꯁꯨ ꯂꯩꯔꯝꯒꯅꯤ, ꯐꯠꯇꯕ ꯍꯥꯏꯕ ꯑꯃ, ꯑꯩꯒꯤꯁꯨ ꯌꯥꯝ ꯅꯨꯡꯉꯥꯏꯈꯤꯗꯕ ꯄꯔꯐꯣꯔꯃꯦꯟꯁ, ꯐꯣꯔ ꯑꯦꯛꯖꯥꯝꯄꯜ, ꯑꯩꯅ ꯄꯔꯐꯣꯔꯃꯦꯟꯁ ꯇꯧꯈꯤꯕ ꯀꯥꯟꯗ ꯑꯩ ꯃꯗꯨꯃꯗꯤ ꯅꯨꯡꯉꯥꯏꯈꯤꯗ꯭ꯔꯦ, ꯍꯣꯏ, ꯍꯣꯏ꯫ ꯑꯁ, ꯑꯩ ꯌꯥꯝ ꯔꯤꯒ꯭ꯔꯦꯠ ꯇꯧꯍꯧꯋꯤ, ꯐꯖꯅ ꯇꯧꯔꯝꯃꯗꯤ ꯑꯩ ꯍꯦꯟꯅ ꯐꯔꯝꯒꯗꯕꯅꯤ ꯀꯥꯏꯅꯒ ꯈꯟꯕ ꯂꯩꯗꯅ, ꯑꯗꯨꯝꯕꯒ ꯂꯩꯈꯤꯕ꯭ꯔꯥ? ꯁꯤꯒꯨꯝꯕꯁꯦ ꯍꯥꯏꯗꯤ ꯄꯔꯐꯣꯔꯃꯦꯟꯁꯁꯦ ꯑꯩꯈꯣꯏꯅꯅꯦ, ꯍꯥꯏꯗꯤ ꯌꯥꯝꯅ ꯉꯁꯤꯗꯤ ꯁꯨꯃꯥꯏꯅ ꯇꯧꯔꯒꯦ ꯀꯥꯏꯅ ꯈꯟꯕ ꯅꯨꯃꯤꯠꯁꯦ, ꯁꯤꯗꯒ ꯂꯣꯛ ꯊꯨꯡꯖꯤꯜꯂꯛꯄꯅꯤ ꯈꯪꯗꯦ, ꯅꯠꯇ꯭ꯔꯒ ꯈꯅꯥꯎ ꯁꯤꯔꯛꯄ, ꯁꯨꯝꯕꯁꯦ ꯑꯩꯈꯣꯏꯒꯤ ꯑꯥꯔꯇꯤꯁꯀꯤ ꯑꯣꯏꯅ ꯌꯥꯝ ꯉꯁꯤ ꯄꯔꯐꯣꯔꯃꯦꯟꯁ ꯉꯁꯤꯗꯤ ꯑꯁ ꯌꯥꯝ ꯆꯥꯎꯕ ꯀꯩꯅꯣꯅꯤ, ꯄꯔꯐꯣꯔꯝꯅꯤ ꯉꯁꯤꯗꯤ ꯀꯥꯏꯅ ꯈꯜꯂꯒ ꯇꯧꯖꯔꯒꯦ ꯀꯥꯏꯅ ꯈꯟꯕ ꯅꯨꯃꯤꯠꯁꯤꯗ ꯍꯦꯛ ꯌꯥꯔꯛꯇꯕꯒꯨꯝꯕ, ꯁꯨꯝꯕꯁꯦ ꯑꯗꯨꯝ ꯂꯣꯏ ꯊꯣꯛꯑꯦ꯫ ꯑꯗꯨꯗꯨꯒ ꯑꯩꯒꯤ ꯑꯣꯏꯅ ꯍꯥꯏꯗꯤ ꯍꯛꯆꯥꯡꯗ ꯑꯩꯈꯣꯏ ꯑꯥꯔꯇꯤꯁꯇꯤ ꯏꯁꯥꯁꯦ ꯏꯁꯇ꯭ꯔꯦꯡ ꯂꯩꯇꯕ ꯌꯥꯗꯦꯕ꯫ ꯍꯦꯛ ꯃꯁꯥ ꯍꯦꯛ ꯀꯟꯗ꯭ꯔꯕ, ꯍꯦꯛ ꯁꯣꯟ ꯇꯥꯔꯒꯗꯤ ꯏꯁꯩ ꯁꯛꯄ ꯀꯥꯟꯗ ꯁ꯭ꯇꯦꯃꯤꯅꯥꯁꯦ ꯄꯨꯊꯣꯛꯄ ꯉꯝꯗꯕꯅꯤꯅ, ꯍꯥꯏꯗꯤ ꯈꯅꯥꯎꯁꯤꯗ ꯁꯣꯔꯁꯤꯅ ꯂꯣꯏ ꯁꯛꯂꯛꯇꯣꯔꯤꯅ, ꯏꯁꯥꯁꯦ ꯁꯣꯟꯊ ꯇꯥꯔꯒꯗꯤ ꯏꯁꯩ ꯁꯛꯄ ꯉꯝꯗꯕ꯫ ꯁꯤꯒꯤ ꯄ꯭ꯔꯣꯕ꯭ꯂꯦꯝꯁꯦ ꯑꯩꯈꯣꯏ ꯑꯥꯔꯇꯤꯁ ꯄꯨꯝꯅꯃꯛꯇ ꯌꯥꯝ ꯊꯦꯡꯅꯩ꯫ ꯑꯗꯨꯒ ꯅꯍꯥꯟꯋꯥꯏ ꯁꯨꯝ ꯏꯟꯈꯠꯂꯛꯄꯒꯤ ꯑꯗꯥꯏꯒꯤ ꯃꯇꯥꯡꯗꯨꯗꯩꯗꯀꯣ, ꯏꯁꯩꯒ ꯑꯍꯥꯟꯕ ꯊꯣꯛꯄ ꯍꯧꯔꯛꯄꯩ ꯇꯥꯏꯃꯤꯡ ꯑꯗꯨꯋꯥꯏꯗꯨꯗ ꯑꯩꯁꯦ ꯅꯣꯏꯕꯁꯦ, ꯅꯣꯏꯕꯅꯤꯅ ꯃꯌꯦꯡ ꯇꯥꯅꯕꯅꯦ ꯀꯥꯏꯅꯒ ꯇꯧꯔꯒ, ꯒ꯭ꯔꯤꯟ ꯇꯤ ꯑꯝꯇꯪ ꯊꯛꯑꯣ, ꯑꯗꯨꯗꯨꯒ ꯑꯗꯨ ꯆꯥꯛꯈꯨꯝ ꯑꯍꯨꯝꯇꯪ ꯆꯥꯎ ꯀꯥꯏꯅ ꯇꯧꯔ ꯃꯇꯝ ꯑꯃ ꯍꯦꯛꯇ ꯃꯌꯦꯡ ꯇꯥꯅꯤꯡꯕꯅ ꯍꯦꯟꯃꯟꯈꯤꯗꯅ ꯑꯩꯁꯦ ꯌꯥꯝ ꯇꯧꯈꯤꯕꯀꯣ꯫ ꯑꯗꯨꯗꯨꯒ ꯁ꯭ꯇꯦꯖꯇ ꯀꯣꯛꯁꯨ ꯎꯔꯨ ꯉꯥꯎꯔꯦ, ꯋꯥꯟꯊꯒꯦ ꯇꯧꯔꯒ ꯇꯥꯒꯦ ꯇꯧꯕ ꯑꯃ ꯌꯥꯎꯈ꯭ꯔꯦ ꯑꯗꯨꯝꯕꯗꯣ꯫ ꯃꯥꯅꯦ꯫ ꯍꯥꯏꯗꯤ ꯏꯁꯩ ꯁꯛꯄꯗꯨꯗꯤ, ꯏꯁꯩ ꯁꯛꯄꯗꯤ ꯏꯁꯥ ꯀꯜꯂ ꯁꯛꯇꯣꯏꯅꯦꯁꯦ ꯈꯟꯗꯕꯤꯗ, ꯃꯇꯝꯗꯨꯒꯤ ꯍꯦꯛꯇ ꯃꯌꯦꯡ ꯇꯥꯅꯤꯡꯃꯟꯈꯤꯗꯅ ꯑꯗꯨꯃꯥꯏꯅ ꯇꯧꯕꯁꯨ ꯌꯥꯎꯈꯤ ꯌꯥꯝꯅ꯫ ꯑꯗꯨꯅ ꯏꯁꯩ ꯁꯛꯄꯁꯦ ꯍꯥꯏꯗꯤ ꯏꯅꯔꯖꯤꯁꯦ ꯌꯥꯎꯗ꯭ꯔꯒꯗꯤ ꯁꯨꯡꯌꯥ ꯌꯥꯗꯦꯕ꯫ ꯀꯩ ꯀꯩ ꯑꯩꯈꯣꯏꯒꯤ ꯁꯔꯇꯟ ꯗꯥꯏꯠꯁ ꯂꯩꯗꯅ, ꯑꯗꯨꯝꯕ ꯐꯣꯂꯣ ꯇꯧꯕꯤꯔꯝꯒꯅꯤ ꯍꯥꯏꯅꯁꯨ ꯈꯜꯂꯦ꯫ ꯑꯗꯒꯤ ꯑꯦꯛꯁꯔꯁꯥꯏꯁ ꯃꯌꯥꯝ ꯑꯃꯁꯨ ꯂꯩꯔꯝꯒꯅꯤ, ꯑꯩꯈꯣꯏꯒꯤ ꯈꯣꯟꯖꯦꯜ ꯐꯖꯅꯕ, ꯑꯗꯒꯤ ꯀꯔꯝ ꯀꯔꯝꯕ ꯀꯃꯥꯏꯅꯒ ꯇꯧꯕꯤꯒꯦ ꯑꯗꯨ ꯈꯔ꯫ ꯑꯩꯁꯦ ꯑꯦꯛꯁꯔꯁꯥꯏꯁ ꯍꯥꯏꯁꯦ ꯀꯩꯁꯨ ꯊꯣꯏꯗꯣꯛꯅ ꯀꯥ ꯍꯦꯟꯅꯗꯤ ꯇꯧꯗꯦ ꯍꯥꯏꯇꯥꯔꯦ꯫ ꯍꯣꯏ, ꯑꯦꯛꯁꯔꯁꯥꯏꯁ ꯏꯁꯥꯒꯤ ꯑꯣꯏꯕꯕꯨꯗꯤ ꯇꯧꯋꯤꯀꯣ꯫ ꯑꯗꯣ ꯏꯁꯥꯒꯤ ꯇꯧꯕ ꯍꯥꯏꯁꯦ ꯈꯣꯟꯖꯦꯜꯁꯨ ꯑꯗꯨꯝ ꯂꯣꯏ ꯃꯔꯤꯕꯨꯗꯤ ꯂꯣꯏ ꯂꯩꯅꯩ꯫ ꯑꯗꯣ ꯑꯗꯨꯝ ꯁꯪꯕ ꯀꯥꯟꯗ ꯑꯗꯨꯝ ꯖꯤꯝ ꯆꯠꯄ, ꯑꯗꯒꯤ ꯑꯦꯔꯣꯕꯤꯛ, ꯑꯗꯒꯤ ꯌꯣꯒ ꯅꯨꯡ ꯁꯨꯝꯕ ꯑꯗꯨꯝ ꯇꯧꯋꯦ꯫ ꯑꯗꯒꯤ ꯊꯥꯡꯃꯩꯕꯟ ꯆꯤꯡ ꯑꯗꯨꯝ ꯀꯥꯏ꯫ ꯍꯧꯖꯤꯛꯁꯨ ꯍꯥꯏꯗꯤ ꯁꯪꯕ ꯅꯨꯃꯤꯠꯇꯀꯣ, ꯑꯗ ꯏꯁꯩ ꯆꯠꯄ ꯃꯇꯝ ꯈꯤꯇꯪ ꯑꯣꯐ ꯑꯣꯏꯕ ꯁꯤꯖꯟ ꯂꯩꯗꯅ, ꯁꯤ ꯃꯇꯝ, ꯑꯗꯒꯤ ꯑꯦꯛꯖꯥꯝꯒꯤ, 10 12ꯀꯤ ꯑꯦꯛꯖꯥꯝ ꯃꯇꯝꯗ ꯑꯩꯈꯣꯏ ꯁꯤꯖꯟ ꯑꯣꯐ ꯑꯣꯏꯗꯅ, ꯑꯗꯨ ꯃꯇꯝꯗ ꯑꯗꯨꯝ ꯁꯥꯟꯅꯕ ꯐꯪꯗ꯭ꯔꯒꯁꯨ ꯑꯗꯣ ꯁꯨꯃꯥꯏꯅ ꯑꯗꯨꯝ ꯇꯧꯋꯦ꯫ ꯍꯧꯖꯤꯛꯇꯤ ꯌꯥꯝꯅꯁꯨ ꯁꯣꯝꯅ ꯍꯥꯏꯕꯤꯈꯤꯗꯨꯅ ꯆꯩꯔꯥꯎ ꯆꯤꯡ ꯐꯖꯅ ꯍꯧꯖꯤꯛꯇꯤ ꯍꯣꯏ, ꯍꯣꯏ, ꯃꯥꯅꯦ꯫ ꯁꯦꯝꯒꯠꯂꯦꯀꯣ, ꯃꯌꯥꯝꯅꯁꯨ ꯐꯖꯅ ꯚꯤꯖꯤꯠ ꯇꯧꯕ ꯌꯥꯔꯦꯅ ꯈꯜꯂꯦ꯫ ꯍꯣꯏ꯫ ꯑꯩꯅ ꯈꯟꯕꯗ꯫ ꯑꯗꯣ ꯍꯥꯏꯗꯤ ꯌꯥꯝ ꯊꯥꯒꯠꯅꯤꯡꯉꯦꯕꯀꯣ, ꯁꯤꯒꯤ ꯁꯨꯝ ꯄꯣꯅꯤ ꯇꯤꯚꯤꯒꯤ ꯊ꯭ꯔꯨꯗꯁꯨ ꯑꯩ ꯍꯥꯏꯖꯒꯦ꯫ ꯑꯗꯨꯒ ꯑꯩꯈꯣꯏ ꯍꯧꯖꯤꯛꯀꯤ ꯑꯣꯅꯔꯦꯕꯜ ꯁꯤꯑꯦꯝꯁꯦ ꯑꯩꯗꯤ ꯌꯥꯝ ꯌꯥꯝꯅ ꯌꯥꯝ ꯊꯥꯒꯠꯆꯅꯤꯡꯕ ꯍꯥꯏꯇꯥꯔꯦ꯫ ꯀꯩꯅꯣꯒꯤ ꯑꯩꯈꯣꯏꯒꯤ, ꯑꯩꯁꯦ ꯆꯤꯡꯁꯦ ꯑꯗꯨꯝ ꯀꯥꯏꯌꯦꯕꯀꯣ꯫ ꯆꯤꯡ ꯀꯥꯕꯁꯤꯗꯩꯗ ꯑꯍꯥꯟꯕꯗ ꯎꯐꯨꯜ ꯉꯥꯛꯇꯅꯦꯕ꯫ ꯎꯐꯨꯜ ꯃꯔꯛꯇꯨꯗ ꯑꯗꯨꯝ ꯑꯗꯨꯁꯨ ꯀꯥꯔꯝꯃꯦ꯫ ꯑꯗꯨ ꯍꯟꯗꯛ ꯑꯩ ꯑꯉꯥꯡ ꯀꯩꯅꯣ ꯇꯧꯈ꯭ꯔꯦ, ꯃꯅꯨꯡꯒꯤ ꯌꯥꯗꯕ ꯒꯦꯞ ꯂꯩꯕꯗꯣ, ꯑꯗ ꯑꯩꯁꯦ ꯆꯤꯡꯁꯦ ꯑꯗꯨꯝ ꯌꯦꯡꯗꯣꯏꯅꯦ, ꯌꯨꯝꯗꯒꯤ ꯑꯝꯇꯗꯤ ꯀꯥꯅꯤꯡꯉꯦ ꯇꯧꯔꯒ ꯍꯧꯖꯤꯛꯁꯦ ꯀꯥꯔꯨꯔꯦ꯫ ꯀꯥꯕ ꯀꯥꯟꯗ ꯋꯥꯈꯜꯗ ꯌꯥꯝ ꯅꯨꯡꯉꯥꯏꯕ ꯍꯥꯏꯇꯥꯔꯦ, ꯑꯩꯈꯣꯏ ꯃꯅꯤꯄꯨꯔꯒ ꯃꯥꯟꯗꯕ ꯑꯃ ꯂꯩꯕꯗꯣ꯫ ꯍꯧꯖꯤꯛꯇꯤ ꯌꯥꯝꯁꯨ ꯑꯗꯣ ꯁꯨꯃꯥꯏꯅꯒ ꯁꯦꯝꯕꯤꯔꯛꯄꯁꯦ, ꯁꯨꯃꯥꯏꯅ ꯁꯦꯝꯕꯤꯔꯛꯄꯁꯦ ꯍꯛꯆꯥꯡ ꯁꯥꯖꯦꯜ ꯇꯧꯖꯅꯤꯡꯕ ꯑꯩꯈꯣꯏ, ꯍꯥꯏꯗꯤ ꯌꯥꯝ ꯁꯥꯟꯅꯖꯅꯤꯡꯕ ꯑꯩꯈꯣꯏꯗꯗꯤ ꯁ꯭ꯄꯣꯔꯠꯀꯨꯝꯕꯁꯦ, ꯁꯤꯒꯤꯁꯦ ꯑꯗꯨꯝ ꯄꯥꯝꯖꯕ ꯍꯥꯏꯇꯥꯔꯦ ꯑꯩꯅ꯫ ꯑꯩꯉꯣꯟ ꯁꯨꯝꯕꯗꯗꯤ ꯌꯥꯝꯅ ꯍꯔꯥꯎꯋꯦ꯫ ꯑꯗꯨꯒ ꯀꯩꯅꯣꯝꯇꯒ ꯁꯨꯝ ꯍꯥꯏꯖꯍꯧꯒꯦ ꯁ꯭ꯋꯥꯏꯗꯤꯀꯣ, ꯍꯥꯏꯗꯤ ꯈꯨꯃꯟ ꯂꯝꯄꯥꯛꯁꯦ, ꯈꯨꯃꯟ ꯂꯝꯄꯥꯛꯁꯤꯗꯩꯗ ꯍꯧꯖꯤꯛꯁꯦ ꯃꯌꯥꯝꯁꯦ ꯆꯦꯟꯐꯝ ꯂꯩꯇꯕꯁꯤꯡꯁꯦ ꯂꯣꯏ ꯆꯠꯅꯔꯤꯕ꯫ ꯑꯗ ꯆꯠꯅꯔꯦ꯫ ꯑꯗꯣ ꯁꯤꯗꯪꯒ ꯍꯥꯏꯗꯤ ꯌꯥꯝ ꯐꯖꯅ ꯉꯁꯤꯒꯤ ꯄꯣꯅꯤ ꯇꯤꯚꯤꯒꯤꯁꯦ ꯔꯤꯀ꯭ꯋꯦꯁ ꯉꯥꯛꯇ ꯉꯥꯏꯗꯧꯔꯦ꯫ ꯑꯗꯣ ꯁꯤ ꯇꯥꯟꯖꯥꯁꯦ ꯂꯧꯍꯧꯔꯁꯦ꯫ ꯑꯗꯣ ꯁꯤꯒꯤ ꯍꯥꯏꯗꯤ ꯑꯣꯅꯔꯦꯕꯜ ꯁꯤꯑꯦꯝ ꯄꯥꯕꯨꯡꯗꯁꯨ ꯑꯩꯅ ꯍꯥꯏꯖꯔꯤ, ꯍꯥꯏꯗꯤ ꯑꯩꯒꯤ ꯋꯥꯈꯜꯗ ꯊꯣꯛꯆꯔꯛꯄ ꯍꯥꯏꯇꯥꯔꯦ꯫ ꯁꯤ ꯑꯩꯈꯣꯏ ꯈꯨꯃꯟ ꯂꯝꯄꯥꯛ ꯃꯅꯨꯡꯁꯤ ꯌꯥꯝ ꯅꯥꯟꯅ ꯊꯝꯍꯟꯅꯤꯡꯉꯦꯕ꯫ ꯑꯗꯒꯤ ꯅꯨꯡꯗꯥꯡ ꯊꯕꯛ ꯁꯪꯖꯗꯕ ꯀꯥꯡꯕꯨ ꯑꯣꯐꯤꯁ ꯆꯠꯅꯔꯨꯔꯒ ꯑꯩꯁꯨ ꯑꯗꯨꯝ ꯑꯌꯨꯛ ꯅꯨꯡꯊꯤꯟ ꯁꯪꯗꯕꯁꯨ ꯅꯨꯡꯗꯥꯡ ꯄꯨꯡ 8, 9 ꯐꯥꯎ ꯆꯦꯜꯂꯦꯕꯀꯣ, ꯋꯥꯀꯤꯡ ꯆꯦꯟꯕꯗꯨꯗ꯫ ꯂꯥꯏꯠꯀꯤ ꯀꯩꯅꯣꯁꯦ, ꯂꯥꯏꯠ ꯐꯖꯅ ꯊꯥꯟꯕꯤ ꯇꯥꯔꯒꯗꯤ ꯌꯥꯝ ꯅꯨꯡꯉꯥꯏꯗꯅ ꯑꯩꯈꯣꯏꯗꯁꯨ꯫ ꯑꯗꯣ ꯁꯤꯝꯇꯪꯒ ꯌꯥꯝ ꯇꯧꯍꯟꯖꯅꯤꯡꯉꯦ꯫ ꯈꯨꯃꯟ ꯂꯝꯄꯥꯛꯁꯤꯒ ꯐꯖꯅ ꯑꯝꯇꯪ ꯊꯝꯍꯟꯅꯤꯡꯕ ꯍꯥꯏꯇꯥꯔꯦ꯫ ꯑꯗꯨꯃꯥꯏꯅ ꯇꯧꯔꯗꯤ ꯑꯁ ꯑꯩꯗꯤ ꯍꯔꯥꯎꯕꯗ ꯂꯣꯏꯔꯦ꯫ ꯉꯁꯤꯒꯤ ꯄꯣꯏ ꯇꯤꯚꯤꯒꯤ ꯊ꯭ꯔꯨꯁꯤꯗ ꯆꯤꯇ꯭ꯔꯥꯅꯁꯨ ꯍꯥꯏꯕꯤꯔꯤ, ꯑꯩꯈꯣꯏꯒꯤ ꯒꯚꯔꯟꯃꯦꯟꯗ ꯑꯩꯈꯣꯏꯅ ꯔꯤꯀ꯭ꯋꯦꯁ, ꯑꯩꯈꯣꯏꯒꯤ ꯄꯣꯅꯤ ꯇꯤꯚꯤꯒꯤ ꯊ꯭ꯔꯨꯗꯒꯤꯁꯨ, ꯑꯦꯡꯀꯔ ꯑꯩꯍꯥꯛ ꯏꯁꯥꯃꯛꯀꯤ ꯊ꯭ꯔꯨꯗꯒꯤꯁꯨ ꯑꯩꯅ ꯔꯤꯀ꯭ꯋꯦꯁ ꯇꯧꯖꯔꯤ, ꯑꯩꯈꯣꯏꯒꯤ ꯑꯣꯅꯔꯦꯕꯜ ꯁꯤꯑꯦꯝꯅ ꯈꯨꯃꯟ ꯂꯝꯄꯥꯛꯁꯤꯕꯨ ꯐꯖꯅ ꯁꯦꯝꯕꯤ ꯁꯥꯕꯤꯗꯅ ꯃꯌꯥꯝꯒꯤꯗꯃꯛꯇꯀꯣ, ꯑꯩꯈꯣꯏꯒꯤ ꯀꯩꯅꯣ ꯑꯣꯏꯅ ꯆꯠꯄ ꯉꯝꯖꯗꯕ, ꯑꯩꯈꯣꯏꯒꯤ ꯄꯩꯁꯥ ꯊꯤꯔꯒ ꯆꯠꯄ ꯉꯝꯖꯗꯕ ꯃꯌꯥꯝ ꯑꯃꯁꯨ ꯂꯩꯔꯤꯗꯅ, ꯑꯦꯛꯁꯔꯁꯥꯏꯁꯇꯤ ꯇꯧꯖꯅꯤꯡꯕ, ꯑꯗꯨꯒ ꯄꯩꯁꯥ ꯊꯤꯔꯒ ꯆꯠꯄ ꯉꯝꯖꯗꯕ ꯃꯌꯥꯝ ꯑꯃ, ꯑꯗꯨꯁꯨ ꯑꯣꯞꯁꯟ ꯑꯣꯏꯅ ꯇꯧꯕ ꯌꯥꯏꯗꯅ, ꯐꯖꯅ ꯁꯦꯝꯒꯠꯄꯤ ꯇꯥꯔꯗꯤ꯫ ꯃꯁꯤ ꯇꯥꯟꯖꯥ ꯂꯧꯔꯒ ꯃꯥꯅꯦ, ꯍꯧꯔꯁꯤ꯫ ꯑꯗꯣ ꯃꯈꯥ ꯇꯥꯕꯗꯀꯣ, ꯑꯩꯅ ꯍꯪꯖꯅꯤꯡꯕ ꯀꯣꯏꯁꯟꯁꯦ ꯀꯩ ꯍꯥꯏꯇꯥꯔꯦ, ꯑꯩꯈꯣꯏꯒꯤ ꯉꯁꯤ ꯐꯥꯎꯕꯗꯀꯣ, ꯑꯩꯈꯣꯏꯒꯤ ꯑꯇꯣꯞꯄ ꯃꯌꯥꯝ ꯑꯃꯁꯨ ꯊꯦꯡꯅꯔꯝꯒꯅꯤ ꯑꯥꯔꯇꯤꯁꯁꯤꯡꯅꯀꯣ, ꯉꯁꯤꯗ ꯑꯦꯗꯚꯥꯏꯁꯀ ꯌꯥꯝ ꯐꯖꯕ ꯄꯤꯔꯛꯈꯤꯕ, ꯉꯁꯤ ꯐꯥꯎꯕ ꯃꯗꯨꯒꯤ ꯑꯦꯗꯚꯥꯏꯁꯇꯨꯅ ꯃꯔꯝ ꯑꯣꯏꯔꯀꯥꯟꯗ ꯑꯩꯈꯣꯏꯒꯤ ꯅꯤꯡꯍꯟꯅꯕ ꯂꯩꯇꯅ ꯉꯁꯤ ꯐꯥꯎꯕ ꯁꯨꯃꯥꯏꯅ ꯆꯠꯂꯤꯅꯤꯀꯣ꯫ ꯑꯗꯣ ꯃꯇꯨꯡ ꯇꯥꯕꯗꯁꯨ ꯆꯠꯈꯤꯒꯅꯤ ꯈꯜꯂꯦ꯫ ꯑꯗꯨꯃꯥꯏꯅ ꯄꯤꯕꯤꯔꯛꯈꯤꯕ ꯑꯦꯗꯚꯥꯏꯁꯁꯦ ꯑꯣꯖꯥ ꯒꯨꯔꯨꯁꯤꯡꯅꯁꯨ ꯌꯥꯝ ꯇꯥꯛꯄꯤ, ꯏꯁꯩ ꯁꯛꯄ ꯃꯇꯝꯗ ꯁꯨꯃꯥꯏꯅ ꯇꯧ, ꯑꯗꯒꯤ ꯍꯧꯖꯤꯛ ꯍꯥꯏꯗꯤ ꯗꯤꯁꯤꯄ꯭ꯂꯤꯟꯁꯦ ꯑꯩꯈꯣꯏ ꯑꯥꯔꯇꯤꯁ ꯑꯣꯏꯖꯔꯤꯕ ꯑꯩꯈꯣꯏꯗꯤ ꯈ꯭ꯋꯥꯏ ꯃꯦꯟꯁꯦ ꯗꯤꯁꯤꯄ꯭ꯂꯤꯟꯁꯤꯅꯦꯕ꯫ ꯍꯥꯏꯗꯤ ꯑꯣꯖꯥꯁꯤꯡ ꯍꯥꯏꯔꯦ, ꯑꯩꯅ ꯇꯝꯃꯤꯕ ꯑꯣꯖꯥꯗꯨ ꯈꯛ ꯑꯣꯖꯥ ꯅꯠꯇꯦꯕ, ꯑꯩꯒꯤ ꯏꯊꯛ ꯊꯣꯡꯕ ꯅꯠꯇ꯭ꯔꯒ ꯍꯥꯏꯗꯤ ꯑꯩꯉꯣꯟꯗ ꯑꯩꯒꯤ ꯕꯦꯁ ꯑꯣꯏꯁꯅꯨ, ꯑꯩꯒꯤ ꯏꯃꯥꯟꯅꯕꯤ ꯑꯣꯏꯁꯅꯨ, ꯍꯥꯏꯗꯤ ꯃꯥꯅ ꯍꯦꯟꯅ ꯑꯩꯈꯣꯏꯗ ꯇꯧꯕ ꯉꯝꯕꯗꯣ ꯃꯉꯣꯟꯗ ꯑꯩꯈꯣꯏ ꯂꯣꯏꯅꯃꯛ ꯇꯝꯕ ꯌꯥꯏꯑꯕ꯫ ꯍꯥꯏꯗꯤ ꯃꯥꯅ ꯑꯩꯒꯤ ꯃꯈꯥꯅꯤ, ꯃꯥꯅ ꯑꯩꯒꯤ ꯃꯊꯛ, ꯑꯩꯒꯤ ꯕꯦꯁꯅꯤ, ꯃꯉꯣꯟꯗ ꯀꯩꯗꯧ ꯇꯝꯗꯣꯏꯅꯣ, ꯁꯤ ꯋꯥꯈꯜꯁꯦ ꯂꯩꯕ ꯌꯥꯗꯦꯕ꯫ ꯍꯥꯏꯕꯗꯤ ꯃꯥꯅ ꯐꯖꯕ ꯑꯃ ꯁꯛꯈꯤꯕ, "ꯑꯦ, ꯃꯥ ꯁꯨꯃꯥꯏꯅ ꯇꯧꯒꯤꯅꯦ, ꯑꯗꯨꯗ ꯑꯩꯁꯨ ꯃꯉꯣꯟꯗꯩ ꯃꯇꯧ ꯇꯝꯒꯦꯅꯦ"꯫ ꯁꯤ ꯄꯣꯠꯁꯦ, ꯁꯤ ꯂꯩꯔꯤ, ꯁꯤ ꯍꯦꯛ ꯂꯩꯔꯤꯈꯩ ꯑꯥꯔꯇꯤꯁꯁꯤꯡꯗ, ꯁꯤꯁꯤꯕꯨ ꯍꯦꯛ ꯈꯜꯂꯤꯈꯩ ꯑꯥꯔꯇꯤꯁꯁꯤꯡꯁꯦ ꯑꯗꯨꯝ ꯃꯥꯒꯤ ꯍꯟꯊꯕ ꯅꯥꯏꯔꯣꯏ꯫ ꯑꯗꯨꯒ ꯇꯝꯁꯤꯟꯕꯗ ꯂꯦꯞꯄ ꯌꯥꯗꯦꯕ꯫ ꯑꯗꯨ ꯁꯨꯃꯥꯏꯅ ꯑꯗꯨꯝ ꯑꯥꯔꯇꯤꯁ ꯃꯌꯥꯝꯗꯒꯤ ꯍꯧꯖꯤꯛꯁꯨ ꯑꯗꯨꯝ, ꯍꯥꯏꯗꯤ ꯑꯗꯨꯝ ꯇꯝꯃꯤꯅꯦ ꯑꯩꯁꯨ ꯑꯗꯨꯝ ꯁ꯭ꯇꯦꯖꯇ, "ꯑꯦ, ꯃꯥ ꯁꯨꯃꯥꯏꯅ ꯇꯧꯈꯤꯗꯥꯏ, ꯁꯨꯃꯥꯏꯅ ꯐꯖꯅ ꯁꯛꯈꯤꯅꯦ, ꯁꯤ ꯃꯇꯥꯡ ꯁꯨꯃꯥꯏꯅ ꯍꯥꯞꯈꯤꯅꯦ, ꯑꯩꯁꯨ ꯍꯥꯞꯀꯦꯅꯦ"꯫ ꯁꯤ ꯄꯣꯠꯁꯦ ꯑꯗꯨꯝ ꯂꯩ꯫ ꯑꯗꯨꯒ ꯑꯗꯨꯝ ꯗꯥ ꯁꯗꯥꯅꯟꯗ ꯀꯣ, ꯑꯩꯈꯣꯏꯗ ꯑꯗꯨꯝ ꯍꯥꯏꯗꯤ ꯃꯥꯁꯦ ꯑꯗꯨꯝ ꯑꯥꯔꯇꯤꯁ ꯑꯅꯧꯕ ꯊꯣꯛꯂꯛꯄꯗꯀꯣ ꯑꯗꯨꯝ ꯀꯩꯅꯣ ꯑꯦꯗꯚꯥꯏꯁ ꯌꯥꯝ ꯄꯤꯕꯤ꯫ ꯑꯗꯨꯒ ꯁꯨꯃꯥꯏꯅ ꯇꯧ, ꯁꯤ ꯇꯧ, ꯄꯕ꯭ꯂꯤꯛ ꯔꯤꯂꯦꯁꯟꯁꯤꯅ ꯁꯨꯃꯥꯏꯅ ꯇꯧꯕꯅꯦ꯫ ꯍꯥꯏꯗꯤ ꯃꯥꯅ ꯑꯗꯨꯝ ꯂꯣꯏ, ꯑꯩ ꯈꯛꯇ ꯅꯠꯇꯅꯀꯣ, ꯑꯥꯔꯇꯤꯁ ꯑꯅꯧꯕ ꯍꯧꯒꯠꯂꯛꯄꯁꯤꯡꯗ ꯑꯗꯨꯝ ꯇꯥꯛꯄꯤꯕꯁꯦ ꯑꯗꯨꯝ ꯇꯧꯋꯦ꯫ ꯑꯗꯣ ꯌꯥꯝ ꯀꯥꯟꯅꯕ ꯍꯥꯏꯇꯥꯔꯦ꯫ ꯑꯗꯨꯝ ꯀꯥꯟꯅꯕ ꯃꯣꯏꯅ ꯇꯧꯔꯤꯁꯦ ꯀꯩꯅꯣ, ꯍꯥꯏꯗꯤ ꯃꯣꯏꯅ ꯇꯧꯔꯤꯁꯦ ꯀꯩꯅꯣ, ꯃꯣꯏ ꯃꯇꯧ ꯇꯝꯃꯒ ꯉꯁꯤꯕꯨ ꯏꯁꯩ ꯁꯛꯏꯅꯦ, ꯑꯗꯨꯗꯤ ꯍꯥꯏꯗꯤ ꯑꯐꯕ ꯃꯤꯒꯤ ꯃꯇꯧ ꯇꯝꯕꯗꯤ ꯀꯩꯁꯨ ꯀꯥꯏꯕ ꯂꯩꯇꯦ꯫ ꯑꯗꯨꯅ ꯑꯗꯨꯝ ꯇꯝꯖꯅꯤꯡꯉꯥꯏ ꯑꯣꯏꯕ ꯃꯌꯥꯝ ꯑꯃ ꯂꯩ꯫ ꯑꯗꯒꯤ ꯏꯊꯛ ꯊꯣꯡꯕ ꯃꯌꯥꯝ, ꯗꯥ ꯁꯣꯔꯤ, ꯑꯗꯒꯤ ꯏꯕꯨꯡꯅꯁꯨ, ꯗꯥ ꯁꯣꯔꯤꯅꯁꯨ ꯑꯩꯉꯣꯟꯗ, "ꯑꯁ, ꯏꯕꯦꯝꯃ, ꯁꯨꯃꯥꯏ ꯁꯨꯃꯥꯏꯅ ꯇꯧꯒꯗꯕꯅꯤꯀꯣ, ꯈꯣꯠꯀꯗꯕꯅꯤ", ꯍꯥꯏꯗꯤ ꯉꯁꯤꯐꯥꯎ ꯏꯕꯨꯡꯈꯣꯏꯅ ꯍꯥꯏꯕꯗ ꯑꯩꯈꯣꯏꯅ ꯀꯥꯎꯕ ꯌꯥꯔꯣꯏꯗꯕ ꯍꯥꯏꯇꯥꯔꯦꯀꯣ꯫ ꯃꯌꯥꯝ ꯗꯥ ꯁꯣꯔꯤꯗꯁꯨ ꯃꯌꯥꯝ ꯇꯥꯛꯄꯤ, ꯗꯥ ꯁꯗꯥꯅꯟꯗ ꯍꯣꯏ, ꯑꯗꯒꯤ ꯃꯣꯏ ꯃꯌꯥꯝ ꯍꯥꯏꯕꯤꯕꯁꯤꯡꯗꯣ ꯑꯩꯈꯣꯏ ꯂꯣꯏꯅꯃꯛ ꯑꯗꯨꯝ ꯍꯧꯖꯤꯛꯐꯥꯎꯗ ꯑꯗꯨꯝ ꯄꯥꯜꯂꯒ ꯍꯥꯏꯇꯥꯔꯦ, ꯏꯁꯥꯅ ꯇꯧꯖꯕꯗ ꯉꯁꯤꯐꯥꯎ ꯑꯗꯨꯝ ꯁꯤꯒꯤ ꯁꯨꯃꯥꯏꯅ ꯁꯨꯝ ꯀꯩꯅꯣ ꯇꯧꯕ ꯉꯝꯕꯅꯦ ꯍꯥꯏꯖꯒꯦ꯫ ꯇꯧꯔꯒ ꯉꯁꯤ ꯐꯥꯎꯕ ꯂꯥꯛꯄꯁꯤꯅ, ꯑꯗꯒꯤ ꯃꯊꯛ ꯊꯣꯡꯕ ꯃꯌꯥꯝꯅ ꯍꯥꯏꯕ ꯍꯣꯏ, ꯍꯣꯏ꯫ ꯑꯗꯨꯝꯕ ꯃꯌꯥꯝ ꯇꯥꯕꯗꯨꯅꯀꯣ, ꯉꯁꯤ ꯐꯥꯎꯕ ꯁꯛꯁꯦꯁꯐꯨꯜ ꯑꯣꯏꯔꯤꯅꯤ ꯍꯥꯏꯕꯁꯦ ꯍꯥꯏꯃꯟꯕ ꯊꯣꯛꯂꯣꯏ ꯍꯥꯏꯅ ꯃꯥꯅꯦ, ꯃꯥꯅꯦ꯫ ꯑꯣꯖꯥ ꯒꯨꯔꯨꯁꯤꯡ, ꯑꯍꯜ ꯂꯃꯟꯁꯤꯡ ꯃꯌꯥꯝꯗꯒꯤꯀꯣ, ꯈꯖꯤꯛ ꯈꯖꯤꯛ ꯃꯣꯏꯅ ꯍꯥꯏꯕꯤꯔꯝꯕꯗꯣ ꯈꯖꯤꯛ ꯈꯖꯤꯛ ꯂꯧꯁꯜꯂꯒ ꯑꯗꯨꯝ ꯁꯨꯃꯥꯏꯅ ꯑꯗꯨꯝ ꯍꯥꯏꯇꯥꯔꯦ, ꯀꯥꯎꯗꯕꯤꯗ꯫ ꯍꯣꯏ, ꯍꯣꯏ꯫ ꯃꯈꯥ ꯇꯥꯔꯛꯄ ꯑꯣꯏꯅꯀꯣ, ꯋꯥꯔꯤꯕꯨꯗꯤ ꯌꯥꯝ ꯅꯨꯡꯉꯥꯏꯔꯤ, ꯑꯗꯨꯕꯨ ꯃꯇꯥꯡ ꯑꯁꯤꯗ ꯕ꯭ꯔꯦꯛ ꯃꯆꯥ ꯑꯃꯈꯛꯇꯪ ꯂꯧꯃꯤꯟꯅꯁꯤ꯫ ꯄꯣꯅꯤ ꯇꯤꯚꯤꯅ ꯃꯈꯜ ꯃꯊꯦꯜꯒꯤ ꯊꯧꯔꯝꯁꯤꯡ ꯁꯟꯗꯣꯛꯇꯨꯅ ꯃꯤꯌꯥꯝꯒꯤ ꯁꯦꯕꯥ ꯇꯧꯖꯔꯤ꯫ ꯃꯁꯤꯗ ꯍꯦꯟꯅ ꯃꯥꯏ ꯄꯥꯛꯅꯕꯒꯤꯗꯃꯛ ꯄꯣꯅꯤ ꯇꯤꯚꯤꯒꯤ ꯌꯨꯇ꯭ꯌꯨꯕ ꯆꯦꯅꯦꯜ ꯑꯃꯗꯤ ꯐꯦꯁꯕꯨꯛ ꯄꯦꯖꯇ ꯂꯥꯏꯛ ꯑꯃꯗꯤ ꯁꯕꯁꯀ꯭ꯔꯥꯏꯕ ꯇꯧꯕꯤꯔꯛꯎ꯫ ꯂꯣꯏꯅ ꯂꯣꯏꯅꯅ MCTVꯒꯤ ꯆꯦꯅꯦꯜ ꯅꯝꯕꯔ 988 ꯑꯃꯗꯤ ISCOMꯒꯤ ꯆꯦꯅꯦꯜ ꯅꯝꯕꯔ 142ꯗ ꯃꯤꯌꯥꯝꯅ ꯃꯤꯠꯌꯦꯡ ꯇꯥꯕꯤꯗꯨꯅ ꯃꯄꯨꯡ ꯐꯥꯕ ꯆꯦꯅꯦꯜ ꯑꯃ ꯑꯣꯏꯍꯟꯕꯤꯌꯨ꯫ ꯍꯦꯟꯅ ꯃꯥꯏ ꯄꯥꯛꯄ ꯆꯦꯅꯦꯜ ꯑꯃ ꯑꯣꯏꯅꯕꯒꯤꯗꯃꯛ ꯄꯣꯅꯤ ꯇꯤꯚꯤꯒꯤ ꯀꯟꯇꯦꯛ ꯅꯝꯕꯔ 9362511104ꯗ ꯀꯟꯇꯦꯛ ꯇꯧꯕꯤꯔꯛꯎ꯫ ꯃꯈꯥꯗ ꯄꯤꯖꯔꯤꯕ ꯀꯟꯇꯦꯛ ꯅꯝꯕꯔ ꯅꯠꯇ꯭ꯔꯒ ꯏꯃꯦꯜ ꯑꯁꯤꯗ ꯃꯤꯌꯥꯝꯅ ꯁꯖꯦꯁꯟ ꯄꯤꯕꯤꯔꯛꯅꯕ ꯍꯥꯏꯖꯔꯤ꯫ ꯃꯤꯌꯥꯝꯒꯤ ꯁꯖꯦꯁꯟꯕꯨ ꯈꯧꯔꯥꯡꯅ ꯉꯥꯏꯖꯔꯤ꯫ ꯍꯪꯅꯅꯕꯒꯤꯗꯃꯛꯇ ꯑꯃꯨꯛꯀ ꯍꯟꯅ ꯄꯨꯗꯨꯅ ꯂꯥꯛꯆꯔꯦ꯫ ꯃꯈꯥ ꯇꯥꯕ ꯀꯣꯏꯁꯟ ꯃꯌꯥꯝ ꯑꯃ ꯈꯪꯃꯤꯟꯅꯁꯤ, ꯑꯟꯁꯔ ꯃꯌꯥꯝ ꯑꯃ ꯈꯪꯃꯤꯟꯅꯁꯤ, ꯃꯈꯥ ꯇꯥꯃꯤꯟꯅꯔꯁꯤ꯫ ꯑꯗꯨꯗꯤ ꯑꯩꯅ ꯃꯈꯥ ꯇꯥꯅ ꯍꯪꯅꯤꯡꯉꯤꯁꯦ, ꯑꯩꯈꯣꯏꯅ ꯑꯥꯔꯇꯤꯁ ꯑꯃ ꯑꯣꯏꯕ ꯀꯥꯟꯗ ꯆꯠꯇꯕꯗꯤ ꯌꯥꯗꯕꯅꯤꯅ, ꯃꯌꯥꯝ ꯑꯃ ꯆꯠꯇꯕ ꯌꯥꯗꯕ ꯀꯟꯗꯤꯁꯟ ꯃꯌꯥꯝ ꯑꯃ ꯌꯥꯎꯔꯝꯒꯅꯤ꯫ ꯑꯗꯒꯤ ꯌꯨꯝ ꯄꯥꯜꯂꯦ ꯍꯥꯏꯕꯤꯔꯕꯅꯤꯅ ꯄ꯭ꯔꯦꯒꯅꯦꯟꯁꯤ ꯃꯇꯝꯗ ꯀꯃꯥꯏꯅ ꯁꯤꯆꯨꯋꯦꯁꯟ, ꯄ꯭ꯔꯣꯕ꯭ꯂꯦꯝ ꯀꯔꯝꯕ ꯐꯦꯁ ꯇꯧꯈꯤ, ꯑꯗꯨꯝꯕ ꯃꯌꯥꯝ ꯑꯃꯁꯨ ꯃꯌꯥꯝ ꯃꯃꯥꯡꯗ ꯈꯤꯇꯪ ꯍꯥꯏꯕꯤꯌꯨ꯫ ꯍꯣꯏ, ꯍꯣꯏ꯫ ꯍꯥꯏꯗꯤ ꯑꯩꯈꯣꯏꯁꯦ ꯑꯥꯔꯇꯤꯁ ꯑꯃ ꯑꯣꯏꯔꯨꯔꯦꯀꯣ꯫ ꯑꯗꯣ ꯑꯥꯔꯇꯤꯁ ꯑꯣꯏꯔꯦꯅ ꯍꯥꯏꯗꯤ ꯃꯥꯒꯤ ꯃꯥꯏ ꯄꯨꯟꯁꯤ ꯂꯝꯕꯤꯗꯤ ꯀꯥꯏꯕ ꯌꯥꯄꯣꯟꯇꯦꯕ꯫ ꯑꯥꯔꯇꯤꯁ ꯄꯨꯝꯅꯃꯛꯁꯨ ꯃꯤꯅꯤ, ꯆꯞ ꯃꯥꯟꯅꯩꯀꯣ꯫ ꯃꯌꯥꯝꯅꯗꯤ ꯑꯩꯈꯣꯏꯗꯤ ꯑꯥꯔꯇꯤꯁ ꯑꯣꯏꯔꯦꯒ ꯍꯥꯏꯔꯒ ꯆꯥꯛ ꯊꯣꯡꯕ ꯍꯩꯔꯝꯃꯣꯏ ꯀꯥꯏꯅ ꯈꯟꯕꯤ꯫ ꯑꯗꯒꯤ ꯑꯗꯨꯝ ꯁꯤ ꯌꯥꯝꯅ ꯍꯦꯛ ꯇꯧꯔꯒ ꯃꯤꯅꯒ "ꯆꯥꯛ ꯊꯣꯡꯕ ꯍꯩꯕ꯭ꯔꯣ?" ꯀꯥꯏ, "ꯏꯟꯁꯥꯡ ꯊꯣꯡꯕ ꯍꯩꯕ꯭ꯔꯣ?" ꯁꯤ ꯌꯥꯝ ꯇꯣꯏꯅ ꯍꯪꯕ ꯋꯥꯐꯝꯅꯦꯕ꯫ ꯍꯣꯏ, ꯍꯣꯏ꯫ ꯑꯗꯣ ꯁꯤ ꯍꯥꯏꯗꯤ ꯈꯪꯗꯦ, ꯑꯇꯩ ꯍꯩꯇꯕ ꯌꯥꯎꯔꯝꯒꯗ꯭ꯔꯗꯤꯀꯣ꯫ ꯑꯗꯨꯒ ꯑꯩꯒꯤ ꯑꯣꯏꯅꯗꯤ ꯍꯥꯏꯗꯤ ꯍꯩꯁꯨ ꯍꯩꯔꯝꯅꯤꯀꯣ ꯃꯣꯏꯁꯨ, ꯑꯗꯣ ꯑꯩꯒꯤ ꯑꯣꯏꯅꯗꯤ ꯍꯥꯏꯗꯤ ꯑꯩ ꯊꯣꯡꯕ ꯊꯥꯛꯄ ꯌꯥꯝ ꯄꯥꯝꯃꯦ꯫ ꯍꯣꯏ꯫ ꯑꯗꯒꯤ ꯃꯤꯅ ꯍꯦꯛ ꯊꯣꯡꯕꯁꯦ ꯑꯩ ꯍꯦꯛ ꯌꯥꯎꯗ꯭ꯔꯒ ꯁꯨꯝ ꯅꯨꯡꯉꯥꯏꯇꯕ꯫ ꯍꯣꯏ, ꯍꯣꯏ꯫ ꯍꯥꯏꯗꯤ ꯄꯣꯊꯥꯔꯒ ꯁꯨꯝ ꯂꯩꯅꯤꯡꯗꯕꯗꯣ, ꯆꯥꯛ ꯆꯥꯅ ꯆꯠꯂꯁꯨ ꯃꯣꯏꯅ ꯆꯥꯛ ꯆꯥꯅꯕ ꯃꯌꯥꯝ ꯐꯝ ꯂꯩꯔꯦ, ꯑꯩꯅ ꯊꯣꯡꯕ ꯆꯪꯉꯨꯕ꯫ ꯍꯣꯏ, ꯍꯣꯏ꯫ ꯑꯩ ꯊꯣꯡꯕꯁꯦ ꯌꯥꯝ ꯄꯥꯝꯃꯦꯕꯀꯣ꯫ ꯑꯗꯨꯒ ꯍꯥꯏꯗꯤ ꯁꯤꯒꯤ ꯁꯨꯃꯥꯏ ꯁꯨꯝ ꯂꯥꯏꯐꯁꯦ ꯂꯥꯛꯑꯦ, ꯂꯥꯛꯑꯀꯥꯟꯗ ꯍꯧꯖꯤꯛ ꯌꯨꯝ ꯄꯥꯜꯂꯦ꯫ ꯑꯗꯨ ꯌꯨꯝ ꯄꯥꯜꯂꯀꯥꯟꯗꯁꯨ ꯍꯥꯏꯗꯤ ꯑꯗꯨꯝ ꯑꯉꯥꯡꯒꯤ ꯀꯩꯒꯤ ꯍꯥꯏꯗꯤ ꯃꯧ ꯑꯣꯏꯔꯕꯅꯤꯅ ꯁꯨꯝꯕꯒꯤ ꯐꯦꯃꯤꯂꯤ ꯀꯩꯒꯤ ꯄ꯭ꯔꯣꯕ꯭ꯂꯦꯝ ꯃꯌꯥꯝ ꯑꯃ ꯂꯩꯔꯦ꯫ ꯑꯗ ꯍꯥꯏꯗꯤ ꯑꯩꯒꯤ ꯐꯦꯃꯤꯂꯤꯁꯦ, ꯑꯩꯁꯦ ꯇꯦꯟꯊꯥꯗꯅꯦ ꯑꯩꯅ ꯌꯨꯝ ꯄꯥꯜꯂꯤꯁꯦ, ꯇꯦꯟꯊꯥꯗ꯫ ꯑꯗꯣ ꯑꯩꯒꯤ ꯏꯄꯨꯔꯣꯏꯕꯒꯤ ꯃꯤꯡꯁꯦ ꯉꯁꯥꯏꯁꯨ ꯍꯥꯏꯖꯈ꯭ꯔꯦ, ꯑꯥꯔꯌꯥ꯫ ꯑꯗ ꯑꯩꯒꯤ ꯏꯀꯨꯕꯣꯛ ꯍꯥꯏꯇꯥꯔꯦ, ꯕꯕꯥꯅ ꯆꯟꯗ꯭ꯔ ꯀꯧꯋꯦ, ꯑꯗꯨ ꯏꯃꯥꯅ ꯃꯦꯝꯃ ꯀꯧꯋꯦꯕꯀꯣ꯫ ꯑꯗ ꯏꯃꯥꯁꯤꯁꯨ ꯃꯥꯁꯨ ꯀꯩꯅꯣꯅꯦ, ꯃꯩꯇꯩ ꯏꯁꯩ ꯁꯛꯄꯤ ꯍꯥꯏꯇꯥꯔꯦ, ꯂꯨꯍꯣꯡꯕꯒꯤ ꯀꯩꯒꯤ ꯁꯪꯀ꯭ꯔꯤꯇꯟ ꯁꯛꯄ꯫ ꯑꯗꯒꯤ ꯕꯕꯥꯁꯨ ꯏꯁꯩ ꯌꯥꯝ ꯄꯥꯝꯃꯦ, ꯍꯧꯖꯤꯛꯁꯨ ꯏꯁꯩ ꯑꯗꯨꯝ ꯁꯛꯑꯦ ꯍꯧꯖꯤꯛꯁꯨ꯫ ꯑꯗꯒꯤ ꯗꯥꯏꯃꯟ ꯔꯦꯗꯤꯑꯣꯁꯦ ꯕꯕꯥꯒꯤꯅꯦꯕꯨ ꯍꯥꯏꯅꯩꯅꯦꯕ, ꯍꯥꯏꯗꯤ ꯗꯥꯏꯃꯟ ꯔꯦꯗꯤꯑꯣ ꯈꯣꯡꯖꯣꯝꯒꯤꯁꯦ ꯑꯗꯨꯝ ꯏꯁꯩ ꯁꯛꯄꯗꯣ ꯇꯧꯋꯦ꯫ ꯑꯗꯣ ꯁꯨꯃꯥꯏꯅ ꯐꯦꯃꯤꯂꯤꯅꯁꯨ ꯏꯁꯩ ꯁꯛ ꯄꯥꯝꯕ ꯂꯣꯏ ꯑꯣꯏꯔꯕꯅꯤꯅ, ꯑꯗꯩ ꯏꯄꯨꯔꯣꯏꯕꯁꯨ ꯃ꯭ꯌꯨꯖꯤꯁꯤꯌꯥꯟ, ꯕ꯭ꯂꯨ ꯕꯦꯟꯒꯤꯁꯨ ꯐꯥꯎꯟꯗꯔꯅꯦꯕꯀꯣ꯫ ꯑꯗꯣ ꯃꯥꯁꯨ ꯃ꯭ꯌꯨꯖꯤꯁꯤꯌꯥꯟ ꯑꯣꯏꯔꯦ, ꯑꯗꯒꯤ ꯏꯁꯩꯁꯨ ꯁꯛꯑꯦ, ꯑꯗꯣ ꯄꯥꯝꯖꯕꯅꯤꯅ ꯐꯨꯜ ꯁꯞꯄꯣꯔꯠ ꯐꯪꯕꯗꯣ꯫ ꯑꯗꯣ ꯑꯩꯈꯣꯏ ꯑꯥꯔꯇꯤꯁꯁꯤꯡꯁꯦ ꯂꯨꯍꯣꯡꯈ꯭ꯔꯀꯥꯟꯗ ꯍꯦꯛꯇ ꯏꯃꯨꯡ ꯃꯅꯨꯡꯒꯤ ꯐꯦꯃꯤꯂꯤꯒꯤ ꯃꯇꯨꯡ ꯏꯜꯂꯀꯥꯟꯗ ꯍꯦꯛꯇ ꯏꯁꯩ ꯂꯦꯞꯈꯤꯕꯗꯣ꯫ ꯍꯥꯏꯗꯤ ꯑꯉꯥꯡ ꯑꯣꯏꯔꯤꯉꯩꯗꯒꯤ ꯄꯤꯛꯅ ꯋꯥꯅ ꯍꯣꯠꯅꯖꯔ ꯁꯤ ꯐꯤꯕꯝ ꯌꯧꯔꯀꯥꯟꯗ, ꯃꯧ ꯑꯣꯏꯔꯀꯥꯟꯗ ꯏꯁꯩ ꯍꯦꯛ ꯂꯦꯞꯈꯤꯕꯁꯦ, ꯁꯤ ꯃꯌꯥꯝ ꯊꯣꯛꯏꯗꯅ, ꯁꯨꯝ ꯊꯦꯡꯅꯩꯗꯅ꯫ ꯑꯗꯣ ꯁꯤꯒꯨꯝꯕꯁꯦ, ꯑꯗꯣ ꯑꯩꯒꯤ ꯑꯣꯏꯅꯗꯤ ꯑꯩ ꯂꯥꯏꯕꯛ ꯐꯕ ꯍꯥꯏꯒꯗ꯭ꯔꯥ, ꯑꯗꯣ ꯁꯤꯒꯤꯃꯛꯇꯤ ꯑꯩꯅ ꯍꯦꯛ ꯉꯁꯤ ꯑꯩꯅ ꯃꯌꯥꯝꯅ ꯍꯦꯛ ꯅꯨꯡꯁꯤꯕꯤꯔꯤꯈꯩ ꯅꯠꯇ꯭ꯔꯒ ꯑꯩꯅ ꯍꯦꯛ ꯁꯤꯗ꯭ꯔꯤ ꯐꯥꯎꯗꯤ ꯑꯩ ꯏꯁꯩꯗꯒꯤꯗꯤ ꯂꯦꯞꯆꯔꯔꯣꯏ꯫ ꯑꯗꯣ ꯐꯨꯜ ꯁꯞꯄꯣꯔꯠ ꯏꯅꯦꯝꯄꯣꯛ, ꯏꯀꯨꯕꯣꯛ, ꯑꯗꯒꯤ ꯕꯕꯥ, ꯏꯃꯥ ꯀꯩꯀꯥ, ꯑꯗꯒꯤ ꯑꯩ ꯏꯄꯨꯔꯣꯏꯕꯅ ꯂꯣꯏ ꯐꯨꯜ ꯁꯞꯄꯣꯔꯠ ꯇꯧꯕꯤꯕ꯫ ꯑꯗꯨꯅꯦ, ꯅꯨꯄꯤ ꯑꯣꯏꯕꯤꯅ ꯀꯦꯔꯤꯌꯔꯁꯦ ꯃꯈꯥ ꯇꯥꯅ ꯆꯠꯊꯒꯦ ꯍꯥꯏ ꯇꯥꯔꯗꯤ ꯐꯦꯃꯤꯂꯤꯒꯤ ꯁꯞꯄꯣꯔꯠ, ꯍꯁꯕꯦꯟꯒꯤ ꯁꯞꯄꯣꯔꯠ, ꯑꯣꯜ ꯁꯔꯥꯎꯟꯗꯤꯡꯒꯤ ꯁꯞꯄꯣꯔꯠ ꯌꯥꯝ ꯗꯔꯀꯥꯔ ꯇꯥꯏꯌꯦꯕ꯫ ꯑꯩꯅ ꯌꯥꯝ ꯇꯧꯖꯅꯤꯡꯉꯨꯔ ꯇꯥꯔꯁꯨ ꯉꯥꯏꯔꯦ, ꯑꯩꯅ ꯇꯧꯖꯒꯦꯅ ꯈꯜꯂꯤꯕ ꯀꯦꯔꯤꯌꯔꯗꯨꯕꯨ ꯄꯔꯁ꯭ꯌꯨ ꯇꯧꯕ ꯉꯝꯗꯅ ꯑꯩꯒꯤ ꯁꯞꯄꯣꯔꯠ ꯌꯥꯎꯗ ꯇꯥꯔꯗꯤ ꯏꯇꯣꯝꯇ ꯑꯩꯅ ꯇꯛꯁꯤ ꯁꯣꯟꯖꯔꯒ ꯍꯣꯏ, ꯍꯣꯏ, ꯃꯥꯅꯦ꯫ ꯑꯩꯅ ꯋꯥꯗꯤ ꯍꯥꯏꯒꯗ꯭ꯔꯦ, ꯍꯧꯖꯤꯛ ꯑꯩ ꯄ꯭ꯔꯦꯒꯅꯦꯟꯁꯤ ꯑꯗꯨꯝ ꯃꯇꯝꯗꯁꯨꯀꯣ, ꯏꯁꯩꯁꯦ ꯆꯠꯂꯦ ꯑꯗꯨꯝ꯫ ꯏꯁꯩ ꯆꯠꯄ ꯍꯥꯏꯕꯗꯤ ꯏꯁꯩꯁꯦ ꯑꯗꯨꯝ ꯆꯠꯂꯦ꯫ ꯆꯠꯂꯒ ꯊꯥ 5, ꯊꯥ 6 ꯁ꯭ꯋꯥꯏꯐꯥꯎꯗꯤ ꯏꯁꯩ ꯆꯠꯂꯦ꯫ ꯏꯁꯩ ꯑꯗꯨꯝ, ꯑꯗꯨꯒ ꯆꯠꯄꯁꯦ ꯑꯗꯨꯝ ꯗꯣꯛꯇꯔꯅꯁꯨ ꯑꯗꯨꯝ ꯌꯥꯒꯗ꯭ꯔꯥ ꯈꯣꯠꯀꯗ꯭ꯔꯥ ꯍꯪꯕꯗ ꯑꯗꯨꯝ ꯀꯩꯁꯨꯝ ꯀꯥꯏꯗꯦ, ꯑꯗꯨꯝ ꯆꯠꯂꯣ ꯈꯣꯠꯂꯣ, ꯅꯪ ꯀꯩꯝ ꯀꯥꯏꯕ ꯂꯩꯇꯦꯅ ꯍꯥꯏꯕꯒꯤ ꯑꯗꯨꯝ ꯑꯩꯗꯤ ꯍꯔꯥꯎꯕ ꯍꯥꯏꯇꯥꯔꯦꯀꯣ꯫ ꯑꯗꯨꯒ ꯑꯗꯨ ꯆꯠ ꯆꯠꯅ ꯑꯩꯈꯣꯏꯒꯤ ꯁꯨꯝ ꯑꯩꯅ ꯃꯌꯥꯝ ꯅꯨꯄꯤ ꯑꯣꯏꯕꯁꯤꯡꯗ ꯁꯨꯝ ꯍꯥꯏꯖꯅꯤꯡꯕ ꯍꯥꯏꯇꯥꯔꯦ, ꯑꯩꯈꯣꯏꯒꯤ ꯀꯩꯅꯣ ꯇꯧꯔꯦ ꯍꯥꯏꯔꯒꯁꯨ, ꯄ꯭ꯔꯦꯒꯅꯦꯟ ꯑꯣꯏꯔꯦ, ꯀꯣꯟꯁꯤꯞ ꯑꯣꯏꯔꯦ ꯈꯣꯠꯂꯦ, ꯑꯗꯨ ꯇꯧꯔꯒꯁꯨ ꯁꯨꯝ ꯐꯝꯃꯒ ꯈꯣꯠꯂꯒ ꯁꯨꯝ ꯂꯩꯁꯟꯕꯁꯦ, ꯁꯤꯁꯦ ꯑꯩꯒꯤ ꯃꯣꯠꯇꯗꯤ ꯁꯨꯝ ꯐꯠꯇꯦ ꯍꯥꯏꯅ ꯈꯜꯂꯦꯕ꯫ ꯍꯣꯏ, ꯃꯣꯏ ꯌꯥꯗꯕ, ꯍꯣꯏ, ꯈꯔ ꯃꯈꯩ ꯌꯥꯗꯕ ꯂꯩꯔꯝꯕꯕꯨꯗꯤ ꯌꯥꯏꯀꯣ꯫ ꯑꯗꯨ ꯌꯥ ꯇꯥꯔꯒꯗꯤ ꯑꯗꯨꯝ ꯑꯦꯛꯁꯔꯁꯥꯏꯁꯁꯦ ꯌꯥꯝ ꯃꯔꯨ ꯑꯣꯏꯕ ꯍꯥꯏꯇꯥꯔꯦ꯫ ꯑꯗ ꯑꯩꯁꯦ ꯑꯦꯛꯁꯔꯁꯥꯏꯁꯁꯦ ꯑꯩ ꯌꯥꯝ ꯄꯥꯝꯃꯦꯕ꯫ ꯑꯩ ꯏꯁꯥꯕꯨꯗꯤ ꯅꯣꯏꯖꯩ, ꯑꯗꯨ ꯑꯣꯏꯔꯒꯁꯨ ꯍꯧꯖꯤꯛ ꯂꯝꯖꯦꯟ ꯆꯦꯟꯁꯦ ꯍꯥꯏꯔꯁꯨ ꯑꯗꯨꯝ ꯃꯌꯥꯝ ꯆꯦꯟꯅꯕꯗ ꯑꯩꯅ ꯍꯦꯟꯅ ꯑꯗꯨꯝ ꯆꯦꯟꯕ ꯉꯝꯅꯦꯕ꯫ ꯍꯥꯏꯗꯤ ꯏꯁꯥꯗꯣ ꯂꯝꯖꯦꯟ ꯆꯦꯟꯕ ꯄꯥꯝꯃꯦ, ꯑꯗꯒꯤ ꯌꯣꯒ ꯇꯧꯋꯦ, ꯑꯦꯛꯁꯔꯁꯥꯏꯁ ꯇꯧꯋꯦ, ꯑꯗꯒꯤ ꯐꯣꯟꯗ ꯌꯦꯡꯉꯒ, ꯍꯥꯏꯗꯤ ꯃꯌꯥꯡ, ꯀꯩꯒꯤꯅꯣ ꯍꯥꯏꯕꯗ ꯑꯩꯅ ꯈꯜꯂꯤꯁꯦ, ꯃꯌꯥꯡ ꯅꯨꯄꯤ ꯃꯌꯥꯝ ꯑꯁꯣꯝ ꯅꯥꯀꯟꯗ ꯂꯣꯏ ꯉꯝꯃꯤꯕ꯫ ꯃꯣꯏꯅ ꯇꯧ ꯉꯝꯕ ꯑꯩꯈꯣꯏ ꯀꯩ ꯉꯝꯃꯣꯏꯗꯣꯏꯅꯣꯁꯦ ꯑꯩꯁꯨ ꯑꯗꯨꯝ ꯑꯩ ꯋꯥꯈꯜꯗ ꯈꯟꯕ ꯍꯥꯏꯇꯥꯔꯦ꯫ ꯑꯗꯨꯃꯥꯏꯅ ꯇꯧꯔꯀꯥꯟꯗ ꯑꯗꯨꯝ ꯃꯔꯛꯇ ꯑꯁ ꯅꯥꯗꯅ ꯈꯣꯠꯇꯅ ꯑꯩ ꯅꯣꯡꯃꯇ ꯅꯥꯔꯛꯇꯦ꯫ ꯄ꯭ꯔꯦꯒꯅꯦꯟꯁꯤ ꯃꯅꯨꯡꯁꯦ ꯑꯗꯨꯝ ꯏꯁꯩꯁꯨ ꯆꯠꯂꯦ, ꯑꯗꯨꯒ ꯏꯃꯨꯡ ꯊꯕꯛ ꯇꯧꯋꯦ, ꯁ꯭ꯇꯦꯌꯔ ꯀꯥꯏ ꯆꯠꯊꯣꯛ ꯆꯠꯁꯤꯟ ꯋꯥꯏ ꯇꯩ ꯈꯣꯠꯂꯦ, ꯂꯣꯏ ꯊꯕꯛ ꯏꯟꯈꯥꯡ ꯂꯣꯏ ꯇꯧꯋꯦ꯫ ꯆꯥꯛ ꯏꯁꯤꯡ ꯊꯣꯡꯉꯦ, ꯑꯗꯨꯒ ꯏꯁꯥꯗꯣ ꯌꯥꯡꯉꯤꯈꯩꯁꯨ ꯍꯦꯟꯅ ꯅꯨꯡꯉꯥꯏ꯫ ꯑꯗꯨꯒ ꯌꯣꯒ ꯇꯧꯋꯤ, ꯑꯗꯒꯤ ꯑꯩꯈꯣꯏ ꯁꯤ ꯃꯅꯨꯡꯗ ꯇꯧꯕ ꯌꯥꯕ ꯖꯨꯝꯕꯥ ꯑꯦꯛꯁꯔꯁꯥꯏꯁ ꯍꯥꯏꯇꯥꯔꯦꯀꯣ, ꯑꯦꯔꯣꯕꯤꯛ ꯑꯦꯛꯁꯔꯁꯥꯏꯁ ꯌꯦꯡꯉꯦ, ꯑꯗꯨꯒ ꯂꯣꯏꯅꯃꯛ ꯇꯧꯋꯦ꯫ ꯑꯗꯨ ꯁꯨꯃꯥꯏꯅ ꯇꯧꯕꯅꯤꯅ ꯏꯁꯥꯗ ꯑꯩꯒꯤ ꯀꯩꯅꯣ ꯑꯣꯏꯔꯦ ꯍꯥꯏꯕꯗꯨ ꯈꯛꯀꯤꯅꯤ, ꯑꯗꯨꯗꯨꯒ ꯏꯁꯥꯗꯗꯤ ꯑꯍꯣꯡꯕ ꯀꯩꯝ ꯂꯩꯈꯤꯗꯦꯕ꯫ ꯑꯗꯣ ꯁꯤꯁꯦ ꯌꯥꯝ ꯀꯥꯟꯅꯕꯅꯦꯕ ꯁꯨꯃꯥꯏꯅ ꯇꯧꯕꯁꯦ꯫ ꯀꯥꯟꯅꯩ, ꯆꯤꯇ꯭ꯔꯥꯅ ꯍꯥꯏꯕꯤꯔꯤꯁꯦ꯫ ꯍꯣꯏ꯫ ꯄꯨꯝꯅꯃꯛꯁꯦ ꯃꯌꯥꯝꯅꯁꯨ, ꯚ꯭ꯌꯨꯋꯔꯁ ꯄꯨꯝꯅꯃꯛꯅꯁꯨ ꯆꯤꯇ꯭ꯔꯥꯅ ꯍꯥꯏꯔꯤꯕ ꯑꯁꯨꯝꯍꯥꯏꯅ ꯑꯦꯅꯤ ꯍꯥꯏꯗꯤ ꯍꯌꯦꯡ ꯑꯩꯈꯣꯏꯅ ꯗꯦꯂꯤꯚꯔꯤꯗ ꯅꯣꯔꯃꯦꯜꯕꯨ ꯑꯣꯏꯔꯦ, ꯅꯠꯇ꯭ꯔꯒ CS ꯄꯨ ꯑꯣꯏꯔꯦ, ꯑꯅꯤꯁꯤꯗ ꯏꯁꯥꯁꯦ ꯁ꯭ꯇꯔꯦꯡ ꯀꯜꯂꯒ ꯂꯩꯕꯁꯦ, ꯁꯤꯅ ꯏꯝꯄ꯭ꯔꯨꯞꯁꯦ ꯌꯥꯝ ꯊꯤꯅ ꯑꯣꯏꯕꯅꯦꯕ꯫ ꯑꯗ ꯑꯩ 45 ꯗꯦꯖ ꯁ꯭ꯋꯥꯏꯗꯒꯤ ꯑꯗꯨꯝ ꯏꯁꯩ ꯑꯃꯨꯛ ꯆꯠꯄ ꯍꯧꯔꯦꯕꯀꯣ꯫ ꯑꯗꯣ ꯏꯁꯥꯗꯣ ꯁꯣꯟ ꯇꯥꯔꯒꯗꯤ ꯉꯝꯃꯣꯏꯗꯣꯏꯅꯦꯕ꯫ ꯑꯗꯣ ꯗꯣꯛꯇꯔꯗ ꯑꯩꯅ, "ꯗꯣꯛꯇꯔ, ꯑꯩ ꯌꯥꯔꯗ꯭ꯔꯥ ꯏꯁꯩ ꯆꯠꯄꯁꯦꯅ" ꯍꯥꯏꯌꯦ꯫ ꯑꯗ ꯑꯩ ꯈꯔ ꯈꯔ ꯆꯠꯀꯦ ꯌꯥꯔꯗ꯭ꯔꯥ ꯍꯥꯏ꯫ ꯑꯩꯒꯤ ꯗꯣꯛꯇꯔꯁꯦ ꯗꯣꯛꯇꯔ ꯃꯇꯧ ꯂꯩꯕꯤꯗ ꯌꯦꯡꯉꯦꯕꯀꯣ꯫ ꯗꯣꯛꯇꯔ ꯌꯥꯔꯗ꯭ꯔꯥ ꯍꯥꯏꯕꯗ, "ꯏꯁꯩ ꯈꯔ ꯈꯔ ꯆꯠꯂꯒꯦ ꯗꯣꯛꯇꯔ" ꯍꯥꯏꯕ꯫ ꯗꯣꯛꯇꯔꯅ, "ꯌꯥꯔꯦ, ꯅꯪ ꯅꯁꯥ ꯌꯥꯝ ꯀꯜꯂꯦ, ꯅꯪ ꯑꯦꯛꯁꯔꯁꯥꯏꯁ ꯃꯌꯥꯝ ꯇꯧꯕꯗꯣ ꯑꯗꯨꯒꯤ ꯌꯥꯝ ꯀꯥꯟꯅꯔꯤꯅꯦ꯫ ꯑꯗꯨꯗꯨꯅ ꯅꯪ ꯑꯦꯛꯁꯔꯁꯥꯏꯁꯁꯨ ꯐꯖꯅ ꯄꯥꯝꯖꯕꯅꯤꯅ ꯑꯗꯨꯝ ꯇꯧꯕꯅꯦ, ꯌꯥꯝ ꯀꯜꯂꯦ, ꯑꯗꯨꯅ ꯂꯣꯏ ꯆꯠꯂꯣ ꯌꯥꯔꯦ" ꯍꯥꯏꯌꯦꯕ꯫ ꯑꯩꯅ ꯈꯖꯤꯛ ꯈꯖꯤꯛ ꯆꯠꯀꯦ ꯍꯥꯏꯕ ꯀꯤꯕꯒꯤ꯫ ꯑꯗ "ꯂꯣꯏ ꯆꯠꯂꯣ ꯌꯥꯔꯦ" ꯍꯥꯏꯔꯛꯄꯗꯒꯤ ꯗꯣꯛꯇꯔꯅ ꯍꯥꯏꯔꯛꯑꯕꯅꯤ, ꯏꯁꯥꯗꯁꯨ ꯀꯩꯝꯕꯣ ꯀꯩꯅꯣ ꯂꯩꯈꯤꯗ꯭ꯔꯦ, ꯄꯥꯈꯠꯄꯗꯣ ꯂꯩꯈꯤꯗ꯭ꯔꯦ꯫ ꯑꯗꯩ ꯑꯗꯨꯝ ꯀꯟꯇꯤꯅ꯭ꯌꯨꯁ ꯑꯗꯨꯝ ꯆꯠꯈ꯭ꯔꯦ꯫ ꯏꯁꯥꯒꯤ will ꯄꯥꯋꯔꯗꯨ ꯂꯩꯕꯗꯨꯅ ꯉꯁꯤ ꯐꯥꯎꯕ ꯁꯤꯒꯤ ꯂꯦꯚꯦꯜ ꯐꯥꯎꯕ ꯌꯧꯔꯤꯅꯤ ꯍꯥꯏꯖꯅꯤꯡꯉꯤꯀꯣ꯫ ꯃꯥꯅꯦ, ꯊꯕꯛ ꯑꯃ ꯇꯧꯕꯗ ꯍꯥꯏꯗꯤ ꯑꯩꯅ ꯍꯥꯏꯗꯤ ꯀꯤꯕꯁꯦ, ꯀꯤꯕꯁꯤꯗꯤ ꯁꯣꯏ ꯂꯩꯕ ꯌꯥꯗꯦ꯫ ꯍꯥꯏꯕꯗꯤ ꯉꯝꯅꯕ ꯇꯧꯒꯦ ꯍꯥꯏꯕꯗꯣ, ꯑꯗꯨꯃ ꯁꯨꯝ꯫ ꯑꯗꯨꯅꯤ, ꯈꯨꯗꯤꯡꯃꯛ ꯑꯩꯈꯣꯏꯒꯤ ꯏꯁꯩꯒꯤ ꯂꯝꯗꯕꯨ ꯑꯣꯏꯔꯣ, ꯑꯦꯅꯤ ꯐꯤꯜꯗꯀꯣ ꯑꯩꯈꯣꯏꯅ ꯉꯝꯅꯅꯕ ꯇꯧꯒꯦ ꯍꯥꯏꯕꯒꯤ ꯋꯥꯈꯜꯂꯣꯟꯁꯤꯅ ꯇꯧꯔꯒ ꯃꯤ ꯈꯨꯗꯤꯡꯃꯛꯁꯦ ꯑꯩꯒꯤ ꯕꯣꯗꯤꯁꯦ ꯗ꯭ꯔꯥꯏꯚ ꯇꯧꯒꯗꯣꯏꯅꯦꯕ꯫ ꯃꯁꯤꯁꯤ ꯅꯠꯇ ꯇꯥꯔꯗꯤ ꯈꯨꯗꯤꯡꯃꯛ ꯑꯩ ꯉꯝꯃꯣꯏꯅ, ꯉꯝꯃꯣꯏꯅ ꯍꯥꯏꯕꯒꯤ ꯅꯤꯡꯍꯟꯅꯕ ꯑꯗꯣ ꯑꯗꯨꯃꯅ ꯐꯥꯖꯤꯜꯂꯒ, ꯅꯤꯡꯍꯟꯅꯕꯃꯛ ꯅꯠꯇ꯭ꯔꯁꯨ, ꯂꯥꯏꯛ, ꯀꯤꯕ, ꯃꯌꯥꯝꯒꯤ ꯃꯃꯥꯡꯗ ꯊꯣꯛꯄꯗ ꯑꯩꯅ ꯁꯤ ꯇꯧꯔꯒ ꯃꯤꯅ ꯀꯩ ꯍꯥꯏꯈꯤꯒꯗꯒꯦ ꯍꯥꯏꯕꯒꯤ ꯋꯥꯈꯜꯂꯣꯟ ꯑꯃ ꯂꯩꯕ, ꯑꯗꯨꯝꯕ ꯀꯤꯕꯗꯣ ꯐꯥꯎꯗ will ꯄꯥꯋꯔꯒ ꯂꯣꯏꯅꯅ ꯃꯤꯌꯥꯝ ꯃꯃꯥꯡꯗ ꯊꯣꯔꯛꯄꯗꯣ, ꯑꯗꯨꯗꯨꯅ ꯈꯨꯗꯤꯡꯃꯛꯀꯤ ꯑꯐꯕꯅꯤ ꯍꯥꯏꯅ ꯈꯟꯅꯤꯡꯉꯤꯀꯣ꯫ ꯉꯁꯥꯏ ꯆꯤꯇ꯭ꯔꯥꯅ ꯍꯥꯏꯈꯤꯕꯗ ꯊꯣꯡꯕ ꯊꯥꯛꯄ ꯌꯥꯝ ꯄꯥꯝꯃꯦꯅ ꯍꯥꯏꯈꯤ꯫ ꯃꯔꯛꯇ ꯑꯩꯅ ꯋꯥꯔꯤ ꯉꯥꯡꯂꯤꯉꯩꯗꯗꯤ ꯊꯠꯄꯗꯣ ꯅꯨꯡꯉꯥꯏꯇ꯭ꯔꯕ ꯑꯩꯁꯦ ꯍꯥꯏꯗ꯭ꯔꯦ꯫ ꯑꯗꯣ ꯀꯔꯤ ꯑꯦꯟꯁꯥꯡꯅꯒꯗꯤ ꯌꯥꯝ ꯍꯥꯎꯅ ꯊꯣꯡꯕꯤꯕ? ꯑꯗ ꯑꯩꯁꯦ ꯀꯥꯡꯁꯣꯏꯁꯨ ꯊꯣꯡꯉꯦ, ꯀꯥꯡꯁꯣꯏꯁꯨ ꯐꯖꯅ ꯊꯣꯡꯉꯦ, ꯑꯗꯨꯝ ꯏꯟꯁꯥꯡꯁꯦ ꯑꯌꯥꯝꯕ ꯂꯣꯏ ꯊꯣꯡꯉꯦ꯫ ꯑꯗꯒꯤ ꯌꯦꯟ, ꯍꯥꯏꯗꯤ ꯌꯦꯟ ꯊꯣꯡꯕꯗ ꯈꯔ ꯃꯍꯤ ꯌꯥꯎꯗꯅ ꯊꯣꯡꯕꯗꯣ, ꯑꯗꯨꯁꯨ ꯑꯗꯨꯝ ꯊꯣꯡꯉꯦ꯫ ꯊꯣꯡꯕꯨꯅꯦꯕꯨ ꯍꯥꯏꯔꯗꯤ ꯂꯣꯏ ꯄꯥꯝꯃꯦ ꯑꯩꯗꯤ꯫ ꯍꯧꯖꯤꯛ ꯆꯤꯀꯟ ꯍꯥꯏꯔꯒ ꯑꯩꯗꯤ ꯏꯁꯥ ꯍꯧꯖꯤꯛ ꯐꯥꯎꯕꯗꯤ ꯚꯦꯖ ꯑꯣꯏꯖꯔꯤ꯫ ꯅꯣꯡꯃ ꯀꯔꯤꯒꯨꯝꯕ ꯑꯥꯐꯇꯔ ꯁꯝ ꯈꯔ ꯂꯩꯔꯀꯥꯟꯗ ꯇꯥꯟꯖꯥ ꯐꯪꯉꯗꯤ ꯊꯣꯡꯕꯗ ꯆꯥꯃꯤꯟꯅꯁꯤ꯫ ꯌꯥꯏ, ꯌꯥꯏ꯫ ꯑꯗꯣ ꯑꯩꯅ ꯃꯈꯥ ꯇꯥꯔꯛꯄ ꯑꯣꯏꯅꯀꯣ, ꯃꯌꯥꯝ ꯑꯃꯁꯨ ꯈꯪꯁꯨ ꯈꯪꯃꯤꯟꯅꯈ꯭ꯔꯦ꯫ ꯉꯥꯏꯍꯥꯛꯇꯪ ꯑꯣꯏꯅ ꯕ꯭ꯔꯦꯛ ꯃꯆꯥ ꯑꯃ ꯂꯧꯕ ꯑꯣꯏꯅ ꯁꯣꯝꯒꯤ ꯁꯥꯏꯠꯇꯒꯤ ꯏꯁꯥꯅ ꯄꯥꯝꯖꯕ ꯑꯣꯏꯅ ꯑꯣꯏꯈꯤꯕ ꯏꯁꯩ ꯑꯃꯇ ꯂꯥꯟꯊꯣꯛꯄꯤꯌꯨ꯫ ꯑꯩꯅ ꯄꯥꯝꯖꯕ ꯏꯁꯩ ꯑꯃ, ꯏꯌꯥꯏ ꯊꯛꯀꯤ ꯊꯝꯕꯥꯜ ꯍꯥꯏꯔꯤꯕ ꯐꯤꯂꯝꯁꯤꯗꯒꯤ ꯏꯁꯩ, ꯑꯣꯖꯥ ꯕꯤꯁꯒꯨꯞꯇ ꯂꯥꯏꯁ꯭ꯔꯝꯅ ꯏꯕ, ꯑꯗꯨꯒ ꯏꯕꯨꯡ ꯗꯥ ꯇꯣꯅꯤ ꯑꯍꯩꯕꯝ, ꯏꯕꯨꯡꯅ ꯃ꯭ꯌꯨꯖꯤꯛ ꯀꯝꯄꯣꯁ ꯇꯧꯕꯤꯈꯤꯕ ꯏꯁꯩ, ꯑꯩꯅ ꯌꯥꯝ ꯄꯥꯝꯖꯕ ꯏꯁꯩ ꯑꯃꯈꯛꯇꯪ ꯁꯛꯆꯒꯦ꯫ ꯇꯥꯝꯅ ꯎꯔꯤꯕ ꯆꯤꯡꯌꯥꯒꯤ ꯅꯥꯄꯣꯝꯗ ꯏꯊꯛ ꯍꯧꯅ ꯄꯥꯏꯔꯤꯕ ꯂꯩꯆꯤꯜ꯫ ꯅꯪꯅ ꯂꯣꯠꯂꯤꯕ ꯑꯩꯒꯤ ꯅꯨꯡꯁꯤꯕꯕꯨ, ꯇꯥꯏꯕꯪꯗ ꯎꯕ ꯐꯪꯗ꯭ꯔꯕ ꯁꯛꯇꯝ ꯑꯗꯣ, ꯇꯠꯇꯅ ꯎꯍꯟꯕꯤꯔꯦ ꯑꯩꯒꯤ ꯃꯪꯂꯥꯟꯗ, ꯇꯠꯇꯅ ꯎꯍꯟꯕꯤꯔꯦ ꯑꯩꯒꯤ ꯃꯪꯂꯥꯟꯗ꯫ ꯑꯩꯅ ꯌꯥꯝ ꯄꯥꯝꯖꯕ ꯏꯁꯩꯅꯦ꯫ Thank you, ꯌꯥꯝ ꯅꯨꯡꯉꯥꯏꯖꯩ꯫ ꯑꯗꯨꯒꯅꯦ, ꯇꯥꯟꯖꯥ ꯑꯃꯁꯦ ꯂꯧꯍꯧꯕ ꯑꯣꯏꯅ ꯍꯟꯗꯛ ꯅꯧꯅ ꯐꯤꯜꯝ ꯑꯃꯁꯨ ꯑꯦꯛ ꯇꯧꯕꯤꯈꯤꯀꯣ꯫ ꯗꯥꯏꯂꯣꯛꯀꯗꯤ ꯅꯤꯡꯁꯤꯡꯕꯤꯕ ꯂꯩꯔꯤꯕ꯭ꯔꯥ? ꯑꯩꯁꯦ ꯗꯥꯏꯂꯣꯛꯁꯤꯗꯤ ꯋꯥꯔꯧꯕꯤꯔꯅꯨ, ꯍꯥꯏꯕꯗꯤ ꯀꯨꯏꯕꯒꯤ ꯑꯩꯅ ꯁꯨꯝ ꯐꯤꯂꯝꯒꯤ ꯂꯥꯏꯟꯗ ꯁꯨꯝ ꯂꯩꯕ ꯅꯠꯇꯕꯅꯤꯅꯀꯣ, ꯏꯁꯩꯒꯤꯗꯕꯨꯗꯤ ꯊꯥꯏꯅꯒꯤ ꯏꯁꯩ ꯃꯆꯥ ꯑꯣꯏꯔꯁꯨ ꯅꯤꯡꯁꯤꯡꯉꯦꯕꯀꯣ꯫ ꯑꯗꯨꯒ ꯗꯥꯏꯂꯣꯛꯁꯤꯗꯤ ꯑꯩꯅ ꯐꯤꯂꯝꯒꯤ ꯂꯥꯏꯟꯗ ꯇꯧꯕ ꯅꯠꯇꯕꯅꯤꯅ ꯁꯨꯝ ꯂꯩꯈꯤꯗ꯭ꯔꯕꯅꯤꯅ ꯑꯗꯨꯝ ꯀꯥꯎꯕꯗꯣ, ꯑꯗꯨꯃꯥꯏꯅ ꯇꯧꯋꯦꯕ꯫ ꯑꯗꯨꯅ ꯑꯗꯨ ꯋꯥꯔꯧꯕꯤꯔꯣꯏ꯫ ꯑꯗꯨꯒꯅꯦ, ꯉꯁꯥꯏꯁꯨ ꯃꯦꯟꯁꯟ ꯇꯧꯈꯤꯕꯗ ꯐꯦꯃꯤꯂꯤꯁꯦ ꯑꯩꯈꯣꯏꯒꯤ ꯃ꯭ꯌꯨꯖꯤꯛꯀꯤ ꯂꯝꯗ ꯂꯣꯏꯅ ꯑꯣꯏꯕ, ꯍꯣꯏ, ꯍꯣꯏ꯫ ꯍꯥꯏꯗꯤ ꯃ꯭ꯌꯨꯖꯤꯛꯀꯤ ꯂꯝꯗ ꯂꯣꯏꯅ ꯑꯣꯏꯕ ꯐꯦꯃꯤꯂꯤ ꯄꯨꯟꯅ ꯂꯩꯕ ꯌꯥꯝ ꯅꯨꯡꯉꯥꯏꯔꯝꯗꯣꯏ ꯃꯥꯜꯂꯦ꯫ ꯅꯨꯡꯉꯥꯏꯌꯦ꯫ ꯀꯃꯥꯏꯅꯒ ꯇꯧꯋꯦ? ꯑꯩꯅ ꯌꯥꯝ ꯅꯨꯡꯉꯥꯏꯕꯖꯥꯠꯅꯤꯗ꯫ ꯏꯁꯩꯒꯁꯦ ꯄꯨꯟꯅꯒ ꯁꯛꯃꯤꯟꯅꯗꯅ ꯌꯥꯝ ꯅꯨꯡꯉꯥꯏꯅ ꯌꯥꯝ ꯅꯨꯡꯉꯥꯏꯌꯦ꯫ ꯑꯩꯅ ꯕꯕꯥꯁꯦ, ꯏꯀꯨꯕꯣꯛꯁꯦꯀꯣ, ꯑꯩꯅ ꯏꯁꯩ ꯑꯃꯒ ꯐꯥꯗꯕꯁꯦ, ꯊꯥꯏꯅꯒꯤ ꯏꯁꯩ ꯕꯕꯥꯗꯤ ꯂꯣꯏ ꯐꯥꯏꯌꯦꯕꯀꯣ꯫ ꯑꯩꯅ ꯐꯣꯟ ꯇꯧꯔꯒ ꯑꯩꯅ ꯏꯁꯩꯒ ꯁꯛꯑꯝꯗꯥꯏꯗ ꯀꯥꯎꯈꯤꯕ ꯏꯁꯩꯁꯦ ꯐꯣꯟ ꯇꯧꯔꯒ, "ꯕꯕꯥ, ꯑꯗꯨ ꯏꯁꯩꯗꯣ ꯑꯝꯇ ꯁꯛꯄꯤꯔꯛꯑꯣ, ꯑꯗꯨ ꯏꯁꯩꯗꯣ ꯑꯩ ꯀꯥꯎꯈ꯭ꯔꯦ"ꯒ ꯍꯥꯏꯔꯒ ꯁꯛꯂꯛꯇꯣꯏꯅꯦꯕꯀꯣ꯫ ꯑꯗꯨꯒ ꯍꯥꯏꯗꯤ ꯏꯁꯩꯁꯦ ꯑꯩꯈꯣꯏꯗꯤ ꯍꯦꯟꯅ ꯕꯕꯥꯅ ꯍꯦꯟꯅ ꯍꯩꯕ꯫ ꯑꯩꯈꯣꯏꯒꯤ ꯂꯩꯈꯤꯗ꯭ꯔꯕ ꯑꯍꯩꯕꯝ ꯁ꯭ꯌꯥꯝꯁꯦ, ꯁꯤꯒꯤ ꯃꯈꯣꯟꯁꯤꯒ ꯆꯞ ꯃꯥꯟꯅꯕ ꯍꯥꯏꯇꯥꯔꯦ, ꯕꯕꯥꯒꯤ ꯃꯈꯣꯟꯁꯦ꯫ ꯑꯗ ꯑꯩꯅ ꯕꯕꯥꯒꯤꯁꯨ ꯍꯥꯏꯗꯤ ꯃꯥ ꯍꯧꯖꯤꯛ ꯀꯜꯂꯤꯉꯩꯗꯅꯦ, ꯍꯥꯏꯗꯤ ꯔꯦꯀꯣꯔꯗꯤꯡꯁꯦ ꯂꯣꯏ ꯇꯧꯔꯒ ꯊꯝꯕꯤꯒꯦꯅ ꯈꯜꯂꯤꯕ꯫ ꯑꯗ ꯏꯁꯩꯗꯤ ꯑꯁ ꯌꯥꯝ ꯅꯨꯡꯉꯥꯏ, ꯏꯃꯥ ꯐꯪꯉꯦ ꯁꯛꯂꯛꯀꯅꯤ, ꯑꯩꯈꯣꯏ ꯃꯌꯥꯝ ꯏꯁꯩꯒ ꯁꯛꯅꯁꯦꯒ ꯇꯧꯔꯀꯥꯟꯗꯅꯦ, ꯑꯗꯨꯒꯤꯗꯤ ꯁꯨꯡꯋꯥ ꯋꯥꯗꯖꯥꯠꯅꯤ꯫ ꯌꯥꯝꯅ ꯍꯥꯏꯗꯤ ꯋꯥꯈꯜꯁꯨ ꯅꯨꯡꯉꯥꯏꯕ, ꯃꯥꯅꯦ꯫ ꯆꯍꯤ ꯑꯍꯟ ꯑꯣꯏꯍꯟꯗꯕ, ꯍꯣꯏ, ꯍꯣꯏ꯫ ꯑꯗꯨꯝꯕ ꯑꯣꯏꯗꯣꯏꯅꯤ꯫ ꯏꯁꯩ ꯅꯣꯡꯃꯗ ꯍꯥꯏꯅꯕ ꯂꯩꯇꯅ, ꯍꯣꯏ, ꯑꯗꯩ ꯍꯣꯏ꯫ ꯅꯣꯡꯃꯗ ꯑꯣꯏꯔꯁꯨ, ꯅꯣꯡꯃꯗ ꯅꯤꯌꯔꯂꯤ 10 ꯃꯤꯅꯠꯁꯇ ꯑꯣꯏꯔꯁꯨ, ꯃꯥꯅꯦ꯫ ꯏꯁꯩ ꯍꯝ ꯇꯧꯒꯗꯕꯅꯤ꯫ ꯑꯩꯈꯣꯏꯒꯤ ꯍꯛꯆꯥꯡ ꯐꯅꯅꯕ, ꯍꯥꯏꯗꯤ ꯑꯦꯖꯤꯡ, ꯍꯣꯏ, ꯂꯩꯇꯅꯕ, ꯍꯣꯏ꯫ ꯈꯣꯠꯇꯅꯕ ꯀꯥꯏꯅ ꯃꯌꯥꯝ ꯑꯃ ꯔꯤꯁꯔꯆꯅꯁꯨ ꯃꯌꯥꯝ ꯑꯃ ꯍꯥꯏꯔꯤꯗꯅ꯫ ꯑꯗꯨꯃꯥꯏꯅ ꯇꯧꯔꯦ꯫ ꯑꯗꯨꯗꯤ ꯆꯤꯇ꯭ꯔꯥ ꯍꯣꯏꯒꯤ ꯏꯃꯨꯡ ꯃꯅꯨꯡꯁꯦ ꯑꯦꯖꯤꯡ ꯇꯧꯗꯧ ꯃꯥꯟꯗꯦꯀꯣ, ꯇꯁꯦꯡꯅ ꯍꯥꯏꯔꯗꯤ꯫ ꯑꯧ, ꯍꯧꯖꯤꯛꯐꯥꯎꯗ ꯕꯕꯥꯗꯣ ꯌꯥꯝ ꯅꯍꯥ ꯑꯣꯏꯌꯦ꯫ ꯍꯥꯏꯕꯗꯤ ꯁꯨꯝ ꯋꯥꯈꯜ ꯅꯨꯡꯉꯥꯏꯔꯒ ꯏꯁꯩꯁꯦ ꯑꯗꯨꯝ ꯑꯩꯈꯣꯏ ꯑꯋꯥꯕ ꯀꯥꯎꯔꯤꯅꯦꯕꯀꯣ꯫ ꯑꯗꯒꯤ ꯍꯥꯏꯗꯤ ꯋꯥꯈꯜ ꯅꯨꯡꯉꯥꯏꯇꯕꯒꯨꯝꯕ ꯀꯩꯒꯨꯝꯕ ꯂꯩꯔꯒꯁꯨ ꯏꯁꯩꯒ ꯇꯥꯔꯒꯗꯤ ꯐꯩꯗꯅꯀꯣ꯫ ꯑꯗꯨꯃꯥꯏꯅ꯫ ꯌꯥꯝ ꯅꯨꯡꯉꯥꯏ꯫ ꯐꯦꯃꯤꯂꯤ ꯁꯨꯃꯥꯏꯅ ꯃ꯭ꯌꯨꯖꯤꯁꯤꯌꯟꯒꯤ ꯉꯥꯛꯇ ꯐꯦꯃꯤꯂꯤ ꯑꯣꯏꯕꯁꯦ ꯌꯥꯝꯅ ꯂꯥꯏꯕꯛ ꯐꯩ ꯍꯥꯏꯅ ꯈꯜꯂꯦꯀꯣ꯫ ꯑꯗꯨꯒꯤ ꯃꯈꯥ ꯇꯥꯕ ꯑꯣꯏꯅ ꯑꯩꯅ ꯁꯨꯝ ꯍꯪꯖꯅꯤꯡꯕꯁꯦꯀꯣ, ꯑꯩꯈꯣꯏꯅ ꯍꯧꯖꯤꯛꯄꯨꯗꯤ ꯐꯒꯠꯂꯛꯑꯦ ꯌꯥꯝꯅ ꯂꯥꯏꯅꯥꯁꯦꯀꯣ꯫ ꯀꯣꯚꯤꯗ-19ꯒꯤ ꯃꯇꯝꯗ ꯁꯤꯆꯨꯋꯦꯁꯟ ꯑꯗꯨꯝ ꯀꯥꯟꯗ ꯑꯗꯨꯛꯀꯤ ꯃꯇꯤꯛ ꯌꯥꯝ ꯋꯥꯈꯤ, ꯉꯁꯥꯏꯁꯨ ꯄꯟꯕꯨꯗꯤ ꯄꯟꯕꯤꯈ꯭ꯔꯦ ꯍꯥꯏꯐꯦꯠꯀꯣ꯫ ꯑꯗꯨꯝ ꯀꯥꯟꯗ ꯀꯔꯝ ꯍꯥꯏꯅ ꯃꯇꯝ ꯂꯦꯟꯕꯤꯈꯤ? ꯍꯥꯏꯕꯗꯤ ꯉꯁꯥꯏ ꯍꯥꯏꯈꯤꯕꯗꯨꯗꯤ ꯆꯠꯄ ꯑꯗꯨꯃꯥꯏꯅ ꯇꯧꯗ꯭ꯔꯦ, ꯑꯗꯨꯕꯨꯗꯤ ꯍꯥꯏꯔꯕꯅꯤꯅ ꯈꯪꯖꯔꯦꯀꯣ꯫ ꯀꯃꯥꯏꯅ ꯃꯇꯝ ꯂꯦꯟꯕꯤꯈꯤ ꯃꯇꯝꯗꯨꯗ? ꯁꯤꯒꯤ ꯃꯇꯝꯁꯦ ꯑꯩꯗꯤ ꯀꯩꯅꯣ, ꯑꯩꯒꯤ ꯀꯟꯁꯦꯞꯀꯤ ꯀꯩꯅꯣꯅꯦꯕ, ꯃꯅꯨꯡꯅꯦꯕꯀꯣ꯫ ꯁꯤ ꯃꯅꯨꯡꯁꯤꯗꯩꯗ ꯑꯗꯒꯤ ꯆꯠꯊꯣꯛꯄꯁꯨ ꯌꯥꯗ꯭ꯔꯦ꯫ ꯑꯗꯨꯒ ꯍꯦꯟꯅꯁꯨ ꯑꯩꯒꯤꯗꯤ ꯄ꯭ꯔꯣꯕ꯭ꯂꯦꯝꯅꯦꯕ꯫ ꯍꯤꯗꯥꯛ ꯑꯩꯈꯣꯏ ꯒꯨꯂꯤ ꯑꯇꯣꯞꯄ ꯆꯥꯕ ꯌꯥꯗꯕꯅꯤꯅ꯫ ꯑꯗ ꯄꯥꯈꯠꯅꯔꯤ ꯃꯌꯥꯝꯁꯤꯗꯤ ꯌꯨꯝ ꯊꯪꯅꯕꯗ ꯌꯥꯎꯁꯜꯂꯛꯄꯤ, ꯑꯩꯒꯤ ꯅꯥꯀꯟꯗ ꯇꯧꯔꯝꯕꯤ, ꯑꯗꯒꯤ ꯑꯩꯈꯣꯏꯈꯩꯁꯦ ꯄꯨꯟ ꯄꯨꯟꯅ ꯑꯍꯥꯟꯕꯗ ꯖꯨꯝꯕꯥ ꯅꯨꯡ ꯇꯧꯔꯒ ꯌꯨꯝꯗ ꯑꯦꯔꯣꯕꯤꯛ ꯅꯨꯡ ꯇꯧꯔ ꯇꯧꯔꯝꯕꯗꯨꯁꯨ, ꯑꯗꯒꯤ ꯃꯤ ꯅꯛꯅꯔꯨꯔꯒ ꯃꯣꯏꯅ ꯑꯃꯨꯛ ꯄꯨꯁꯜꯂꯛꯅꯤ ꯈꯪꯗꯦ, ꯑꯩꯈꯣꯏꯅ ꯈꯪꯗꯦ, ꯑꯗꯨꯗꯤ ꯄꯪꯄꯥ ꯄꯥꯈꯠꯅꯕꯗꯣ꯫ ꯑꯗꯨꯃꯥꯏꯅ ꯇꯧꯔ ꯃꯤꯁꯨ ꯂꯣꯏ ꯂꯣꯏ ꯃꯥ ꯃꯥ ꯊꯣꯛ ꯂꯩꯅꯕꯤꯗꯨꯅꯦꯕ꯫ ꯑꯗꯨꯏ ꯃꯇꯝꯗꯨꯗ ꯑꯩꯁꯦ ꯑꯁ ꯋꯥꯊꯤ ꯋꯥꯏꯌꯦ꯫ ꯋꯥꯕ ꯍꯥꯏꯕꯗꯤ ꯏꯊꯟꯇꯁꯨ ꯑꯣꯏꯔꯦ, ꯑꯗꯣ ꯑꯃꯒꯁꯨ ꯑꯃꯒ ꯁꯝꯅꯕꯁꯨ ꯌꯥꯗ꯭ꯔꯦꯀꯣ ꯑꯩꯒꯤ ꯑꯣꯏꯅꯗꯤ꯫ ꯑꯗꯨꯒ ꯑꯩꯁꯦ ꯉꯥꯏꯍꯥꯛ ꯄꯣꯊꯥꯕ, ꯑꯗꯒꯤ ꯑꯁ ꯃꯁꯤꯗꯤ ꯀꯥꯟꯅ ꯄꯣꯟꯇꯦꯗ, ꯐ꯭ꯔꯤꯗꯗꯤ ꯃꯇꯝꯁꯦ ꯃꯥꯡꯍꯜꯂꯔꯣꯏꯅ, ꯍꯥꯏꯗꯤ ꯑꯩꯈꯣꯏ ꯌꯨꯇ꯭ꯌꯨꯕꯇ ꯀꯩꯗ ꯌꯦꯡꯉꯒ, ꯍꯥꯏꯗꯤ ꯀꯤꯕꯣꯔꯗ ꯅꯨꯡ ꯈꯣꯡꯕ ꯇꯝꯕꯗꯣ, ꯑꯗꯨꯃꯥꯏꯅ ꯇꯝꯃꯦ꯫ ꯑꯗꯨꯗꯨꯒ ꯑꯗꯨꯁꯨ ꯇꯝꯃꯦ꯫ ꯑꯗꯨꯗꯨꯒ ꯑꯩꯗꯤ ꯁꯨꯝ ꯌꯥꯝ ꯌꯥꯝ ꯐ꯭ꯔꯤꯗ ꯂꯩꯕꯁꯦ ꯌꯥꯝ ꯇꯜꯂꯦꯕꯀꯣ ꯑꯩꯁꯦ꯫ ꯑꯗꯨꯗꯨꯅ ꯀꯃꯥꯏꯅ ꯇꯧꯏ ꯍꯥꯏꯕꯗ, ꯐꯨꯔꯤꯠ ꯇꯨꯕꯒꯨꯝꯕ ꯁꯨꯝꯕꯁꯦ ꯌꯥꯝ ꯄꯥꯝꯗꯤ ꯄꯥꯝꯃꯦꯕꯀꯣ꯫ ꯑꯗꯨ ꯄꯥꯝꯃꯦ, ꯌꯨꯇ꯭ꯌꯨꯕꯇꯒꯤ ꯑꯁ ꯌꯦꯡꯉꯦ ꯐꯨꯔꯤꯠ ꯇꯨꯕꯒꯤꯁꯦ꯫ ꯑꯗꯨꯒ ꯐꯨꯔꯤꯠ ꯑꯃꯨꯛ ꯀꯛꯅꯤ, ꯑꯗꯩ ꯑꯃꯨꯛ ꯇꯨꯅꯤ꯫ ꯑꯗꯨꯗꯨꯒ ꯑꯗꯨꯗꯁꯨ ꯃꯇꯝ ꯐꯅꯌꯥꯝ ꯑꯃ ꯍꯧꯍꯜꯂꯦꯗꯅ꯫ ꯑꯗꯒꯤ ꯕ꯭ꯂꯥꯎꯁ ꯇꯨꯕ ꯑꯃꯨꯛ ꯇꯝꯅꯤ, ꯇꯣꯞꯁ ꯇꯨꯕ ꯑꯃꯨꯛ ꯇꯝꯅꯤ, ꯁꯨꯃꯥꯏꯅ ꯑꯃꯨꯛ ꯇꯝꯃꯦ꯫ ꯑꯗꯨ ꯉꯥꯏꯍꯥꯛ ꯁꯪꯉꯀꯥꯟꯗ ꯑꯃꯨꯛ ꯇꯤꯚꯤꯗ ꯑꯃꯨꯛ ꯊꯥꯗꯣꯛꯑꯒ, ꯑꯗꯒꯤ ꯖꯨꯝꯕꯥ ꯑꯃꯨꯛ ꯆꯣꯡꯕ, ꯑꯗꯒꯤ ꯖꯨꯝꯕꯥ ꯆꯣꯡꯉꯦ, ꯑꯗꯒꯤ ꯑꯩ ꯑꯌꯥ ꯑꯌꯥꯕ ꯈꯜꯂꯀꯥꯟꯗ ꯌꯣꯒ ꯑꯃꯨꯛ ꯇꯧꯕ, ꯁꯨꯃꯥꯏꯅ ꯇꯧꯔꯒ ꯑꯗꯨꯝ, ꯍꯥꯏꯗꯤ ꯑꯗꯨꯝ ꯋꯥ ꯋꯥ ꯂꯣꯏꯁꯤꯟꯈ꯭ꯔꯦ꯫ ꯌꯨꯇ꯭ꯌꯨꯕꯁꯦ ꯌꯥꯝ ꯂꯔꯅꯤꯡ ꯌꯥꯝ ꯊꯤꯅ ꯀꯥꯟꯅꯈ꯭ꯔꯖꯥꯠꯅꯦ꯫ ꯑꯗꯣ ꯑꯩꯅꯅꯦꯀꯣ, ꯁꯨꯃꯥꯏꯅ ꯁꯨꯝ ꯍꯥꯏꯅꯤꯡꯉꯤꯁꯦ, ꯑꯩꯈꯣꯏ ꯁꯤꯒꯤ ꯃꯅꯤꯄꯨꯔ ꯄꯨꯛꯆꯤꯛ ꯂꯣꯏ ꯄꯤꯛꯁꯟꯅꯩꯌꯦꯕ, ꯅꯨꯡꯉꯥꯏꯇꯦꯕ ꯁꯤꯁꯦ꯫ ꯍꯥꯏꯗꯤ ꯂꯣꯏꯅꯃꯛ ꯃꯤꯒꯤꯗꯤ ꯁꯨꯃꯥꯏꯅ ꯆꯠꯄ, ꯁꯤꯗ ꯆꯠꯄꯅ ꯇꯥꯛꯏꯕ ꯂꯣꯏꯅꯃꯛ꯫ ꯑꯗꯨꯃꯥꯏꯅ ꯇꯧꯔꯒ ꯑꯩꯈꯣꯏ ꯁꯤꯒꯤꯁꯤꯡꯁꯦ ꯑꯃꯠꯇ ꯃꯣꯏꯒꯤ ꯊꯥꯒꯠꯂꯣꯏꯕ꯫ ꯊꯥꯒꯠ ꯇꯥꯔꯒꯁꯨꯅꯦ, ꯃꯇꯦꯛ ꯑꯃ ꯊꯥꯒꯠꯂꯝꯃꯅꯦꯕꯀꯣ, ꯃꯤꯅ ꯈꯪꯅꯤꯡꯉꯤꯕꯗꯨꯗꯤ ꯎꯍꯜꯂꯔꯣꯏꯕ꯫ ꯑꯗꯨꯒ ꯂꯥꯁꯇ ꯃꯤꯅ ꯈꯪꯅꯤꯡꯉꯤꯗꯨꯗꯤ ꯑꯝꯇ ꯎꯍꯜꯂꯔꯣꯏ꯫ ꯑꯗꯨꯒ ꯂꯣꯏꯔꯛꯄꯒꯤꯗ ꯄꯨꯊꯣꯔꯛꯄꯒꯨꯝꯕ꯫ ꯑꯗꯨꯗꯤ ꯀꯩ ꯀꯥꯟꯅꯩ? ꯑꯩꯈꯣꯏꯗꯤ ꯆꯞꯄꯗꯩ ꯀꯩꯗꯒꯤ ꯂꯣꯏꯅꯃꯛꯅꯦꯕ ꯈꯪꯅꯤꯡꯉꯤꯁꯦ꯫ ꯍꯦꯛ ꯃꯇꯝꯗꯣ꯫ ꯃꯥꯅꯦ꯫ ꯍꯥꯏꯗꯤ ꯄꯩꯁꯥ ꯂꯩꯇꯕꯒꯤ ꯅꯠꯇꯕꯀꯣ, ꯑꯩꯈꯣꯏꯒꯤ ꯃꯇꯝꯗꯣ ꯁ꯭ꯄꯦꯟ ꯇꯧꯅꯅꯕ ꯃꯇꯝꯗꯣ, ꯑꯩ ꯁꯦꯗ꯭ꯌꯨꯜꯗꯣ ꯌꯥꯝꯃꯛꯄꯅꯤꯅ, ꯁꯤꯒꯤ ꯇꯥꯡꯀꯛ ꯅꯥꯏꯅ ꯑꯩꯒꯤ ꯁꯪꯕ ꯃꯇꯝꯗ ꯌꯨꯝꯗꯒꯤ ꯑꯣꯏꯔꯁꯨ ꯑꯗꯨꯝ ꯇꯧꯖꯕ ꯌꯥꯕ, ꯌꯨꯇ꯭ꯌꯨꯕꯇ ꯌꯦꯡꯉꯒ ꯌꯨꯝꯗ ꯂꯩꯔꯒ ꯑꯗꯨꯝ ꯇꯧꯖꯕ ꯌꯥꯏꯗꯅ꯫ ꯑꯗꯨꯝꯍꯥꯏꯅ ꯉꯁꯤ ꯆꯤꯇ꯭ꯔꯥꯅ ꯍꯥꯏꯕꯤꯔꯤ ꯁꯨꯃꯥꯏꯅ ꯑꯦꯅꯤ ꯗꯤꯖꯥꯏꯅꯔꯁꯤꯡꯅ ꯑꯩꯈꯣꯏꯒꯤ ꯌꯨꯇ꯭ꯌꯨꯕꯀꯤ ꯃꯇꯦꯛ ꯃꯇꯦꯛ ꯊꯥꯒꯠꯄꯗꯣ ꯃꯣꯏꯗꯤ ꯁꯥꯎꯅꯤꯡꯅꯤ ꯍꯥꯏꯔꯨꯔꯗꯤ꯫ ꯑꯗꯨꯅ ꯃꯇꯦꯛ ꯃꯇꯦꯛ ꯊꯥꯒꯠꯄꯤꯔꯛꯀꯅꯣ ꯍꯥꯏꯔꯦ꯫ ꯍꯥꯏꯗꯤ ꯑꯩꯈꯣꯏꯅ ꯇꯝꯕ ꯉꯝꯖꯗꯕꯀꯣ, ꯍꯥꯏꯗꯤ ꯄꯩꯁꯥ ꯆꯥꯎꯕꯅꯦꯕꯀꯣ, ꯆꯥꯎꯕꯅꯤꯅ ꯍꯥꯏꯗꯤ ꯊꯥ 6ꯀꯤ ꯃꯇꯝ ꯇꯝꯕ ꯉꯝꯗꯕꯁꯤꯡꯗꯣ, ꯍꯥꯏꯕꯗꯤ ꯃꯈꯨꯠ ꯃꯁꯥ ꯍꯩꯕ ꯃꯤꯗꯗꯤ ꯍꯦꯛ ꯌꯦꯡꯕ ꯍꯦꯛꯇ ꯍꯩꯗꯣꯏꯅꯦꯕ꯫ ꯑꯗꯣ ꯐꯖꯅ ꯇꯥꯛꯄꯤ ꯇꯥꯔꯗꯤ ꯍꯩꯗꯅ꯫ ꯑꯗꯨꯒꯤ ꯌꯨꯇ꯭ꯌꯨꯕꯁꯦ ꯌꯥꯝ ꯂꯔꯅꯤꯡ ꯑꯣꯏꯕ꯫ ꯃꯥꯅꯦ꯫ ꯉꯁꯤ ꯐꯥꯎꯕ꯫ ꯑꯩ ꯈꯨꯗꯤꯡꯃꯛꯁꯦ ꯈꯪꯗꯕꯁꯦ, ꯍꯦꯛ ꯈꯪꯗꯕ ꯄꯨꯝꯅꯃꯛꯁꯦ ꯌꯨꯇ꯭ꯌꯨꯕꯁꯤꯗ ꯈꯪꯗꯕ ꯑꯝꯇ ꯌꯥꯎꯗ꯭ꯔꯦ꯫ ꯑꯗꯣ ꯑꯩꯗꯤ ꯌꯥꯝ ꯇꯟꯗꯦꯕꯀꯣ, ꯐꯣꯟ ꯌꯥꯗ꯭ꯔꯦꯗꯅꯀꯣ, ꯐꯣꯟ ꯌꯥꯗꯕꯁꯦ ꯊꯤꯔꯅꯤꯕ, ꯀꯃꯥꯏꯅ ꯇꯧꯅ ꯌꯥꯗ꯭ꯔꯤꯅꯣ ꯁꯦ ꯊꯤꯔꯀꯥꯟꯗ, ꯑꯗꯨ ꯌꯥꯗꯕ ꯐꯣꯟꯒꯤ ꯚꯣꯂꯨꯝꯒ ꯇꯞꯊꯔꯛꯄ ꯂꯩꯗꯅ, ꯚꯣꯂꯨꯝꯒ ꯇꯞꯊꯔꯛꯄ ꯌꯥꯗꯕꯁꯤꯁꯨ ꯑꯩ ꯑꯗꯨꯝ ꯁꯦꯝꯗꯣꯏꯅꯦꯕ ꯐꯣꯟꯗ ꯊꯤꯔꯒ꯫ ꯑꯗꯩ ꯇꯤꯚꯤꯗ ꯀꯩꯅꯣꯝ ꯌꯥꯈꯤꯗ꯭ꯔꯦꯗꯅ, ꯑꯗꯨꯁꯨ ꯑꯩ ꯑꯗꯨꯝ ꯊꯤꯔꯒ ꯁꯦꯝꯗꯣꯏꯅꯦꯕ꯫ ꯑꯗꯨꯅ ꯌꯥꯝꯅ ꯑꯩꯒꯤ ꯑꯣꯏꯅꯗꯤ ꯌꯥꯝ ꯅꯨꯡꯉꯥꯏ꯫ ꯍꯥꯏꯗꯤ ꯑꯗꯨꯝ, ꯑꯗꯨꯒ ꯑꯁ, ꯑꯩ ꯌꯥꯝ ꯅꯣꯛꯅꯤꯡꯕ ꯑꯃꯁꯨ ꯂꯩ꯫ ꯑꯩꯗꯤ ꯀꯩꯅꯣꯁꯦ, ꯁꯔꯞ ꯅꯨꯡ ꯁꯥꯔꯤꯕ ꯈꯣꯠꯂꯤꯕ ꯀꯩꯀꯥꯁꯦ, ꯁꯔꯞ ꯁꯥꯕꯒꯨꯝꯕ ꯁꯨꯝ ꯌꯨꯝ ꯌꯣꯟꯅꯕꯒꯤ ꯅꯠꯇꯕ, ꯌꯨꯝꯒꯤ ꯁꯤꯖꯤꯟꯅꯅꯕꯗꯣ, ꯑꯗꯩ ꯗꯤꯁꯋꯥꯁ ꯖꯦꯜꯒꯨꯝꯕꯒꯁꯦ ꯀꯛꯑꯦꯗꯅ ꯂꯣꯏꯅ, ꯑꯗꯨꯒꯅꯦ, ꯏꯊꯣꯛꯑꯦ ꯆꯦꯗ, ꯁꯤꯒ ꯁꯤꯒ ꯌꯥꯅꯈꯤꯕ, ꯁꯤꯒ ꯁꯤꯒ ꯄꯣꯏꯟ ꯑꯗꯨ ꯍꯥꯞꯄ ꯇꯧꯔꯒ ꯂꯣꯏ ꯁꯥꯗꯣꯏꯅꯦ꯫ ꯑꯗꯨꯁꯨ ꯑꯩꯗꯤ ꯌꯨꯝꯗ ꯃꯇꯝ ꯍꯦꯛ ꯐ꯭ꯔꯤꯗ ꯁꯪꯕꯗ ꯍꯥꯏꯇꯥꯔꯦ꯫ ꯐ꯭ꯌꯨꯆꯔ ꯑꯦꯟꯇꯔꯄ꯭ꯔꯤꯅ꯭ꯌꯣꯔꯁ ꯑꯣꯏꯕ ꯌꯥꯕꯒꯤ ꯈꯪꯗꯦ, ꯑꯗꯨꯝ ꯌꯥꯝ ꯄꯥꯝꯖꯩꯌꯦ꯫ ꯍꯥꯏꯗꯤ ꯑꯗꯨꯝ ꯐ꯭ꯔꯤꯗ ꯂꯩꯀꯥꯟꯗ, ꯐ꯭ꯔꯤꯗ ꯂꯩꯗꯣꯏ ꯁꯔꯨꯛꯄꯨꯗꯤ ꯁꯨꯝꯕ ꯈꯔ ꯁꯨꯝ ꯌꯦꯡꯁꯤꯟꯕꯗꯣ꯫ ꯑꯩꯒꯤ ꯌꯨꯝꯒꯤ ꯀꯣꯟ ꯐꯦꯡꯅꯕꯒꯁꯦ ꯑꯩꯅ ꯂꯣꯏ ꯁꯥꯕꯤꯅꯦ ꯑꯗꯨꯝ꯫ ꯑꯗꯨꯅꯦ, ꯌꯥꯝ ꯗꯥꯏꯚꯔꯁ ꯑꯣꯏ, ꯐ꯭ꯌꯨꯆꯔ ꯑꯦꯟꯇꯔꯄ꯭ꯔꯤꯅ꯭ꯌꯣꯔ ꯑꯣꯏꯕꯁꯨ ꯌꯥꯏ, ꯑꯩꯅ ꯏꯁꯝ ꯁꯝꯅ ꯍꯥꯏꯔꯤꯁꯤꯅ꯫ ꯑꯗꯨꯝꯕ ꯅꯠꯇ꯭ꯔꯒꯁꯨ ꯍꯥꯏꯗꯤ ꯁꯨꯝ ꯌꯨꯝꯒꯤ ꯁꯨꯝ ꯃꯇꯦꯡ ꯁꯨꯝ ꯄꯥꯡꯕꯗꯣ꯫ ꯍꯣꯏ꯫ ꯑꯗꯣ ꯃꯈꯥ ꯇꯥꯕ ꯑꯣꯏꯅ ꯑꯩꯅ ꯑꯍꯦꯟꯕ ꯈꯪꯅꯤꯡꯉꯤꯁꯦꯀꯣ, ꯑꯩꯈꯣꯏꯅ ꯑꯍꯥꯟꯕ ꯑꯩꯈꯣꯏꯅ ꯇꯝꯕꯤꯈꯤꯕ ꯑꯣꯖꯥ ꯂꯩꯗꯅ, ꯃꯗꯨ ꯑꯣꯖꯥꯗꯨꯅ ꯇꯝꯕꯤꯔꯛꯈꯤꯕꯗꯒꯤ ꯍꯥꯏꯗꯤ ꯇꯦꯛꯅꯤꯛ, ꯁꯔꯇꯟ ꯇꯦꯛꯅꯤꯛ ꯃꯌꯥꯝ ꯑꯃ ꯇꯝꯕꯤꯔꯛꯑꯝꯕꯁꯨ ꯌꯥꯏ, ꯉꯁꯤ ꯐꯥꯎꯕ ꯐꯣꯂꯣ ꯇꯧꯔꯒ ꯁꯨꯝ ꯆꯠꯆꯕ ꯑꯗꯨꯝꯕ ꯂꯩꯕ꯭ꯔꯥ? ꯀꯃꯥꯏꯅ ꯇꯧꯏ? ꯁꯤꯒꯤꯁꯦ ꯑꯩꯅ ꯉꯁꯥꯏ ꯍꯥꯏꯕꯗꯣ, ꯍꯥꯏꯗꯤ ꯏꯕꯨꯡꯁꯤꯡ, ꯍꯣꯏ, ꯗꯥ ꯁꯣꯔꯤ, ꯗꯥ ꯁ꯭ꯇꯥꯗ, ꯍꯣꯏ, ꯃꯣꯏꯅ ꯍꯥꯏꯈꯤꯕ ꯋꯥ, ꯍꯥꯏꯗꯤ ꯄꯨꯟꯁꯤ ꯆꯨꯞꯄ ꯑꯗꯨꯝ ꯏꯟꯕ ꯌꯥꯕ ꯋꯥ ꯍꯥꯏꯇꯥꯔꯦ꯫ ꯑꯗꯣ ꯍꯧꯖꯤꯛꯐꯥꯎ ꯑꯗꯨꯝ ꯀꯥꯎꯗꯅ ꯑꯗꯨꯝ ꯏꯜꯂꯒ ꯑꯗꯨꯝ ꯆꯠꯂꯤ꯫ ꯑꯗꯣ ꯑꯣꯖꯥꯁꯤꯡꯅ ꯍꯥꯏꯕꯤꯈꯤꯕ ꯋꯥꯁꯤꯡ, ꯍꯥꯏꯗꯤ ꯑꯍꯜ ꯂꯃꯟꯁꯤꯡꯅ, ꯑꯍꯜ ꯂꯃꯟꯁꯦ ꯑꯩꯈꯣꯏꯗꯤ ꯃꯣꯏꯅ ꯍꯥꯟꯅ ꯎꯕ ꯍꯥꯜꯂꯦ꯫ ꯑꯗꯨꯅ ꯃꯣꯏꯅ ꯇꯥꯛꯈꯤꯕꯁꯤꯡꯁꯤꯗꯤ ꯑꯩꯈꯣꯏꯅ ꯑꯗꯨꯝ ꯍꯧꯖꯤꯛꯐꯥꯎꯗ ꯑꯗꯨꯝ ꯑꯗꯨꯃꯥꯏꯅ ꯇꯧꯔꯒ ꯑꯗꯨꯝ ꯆꯠꯂꯤ ꯍꯥꯏꯇꯥꯔꯦ꯫ ꯌꯥꯝ ꯅꯨꯡꯉꯥꯏ꯫ ꯍꯧꯖꯤꯛ ꯐꯥꯎꯕ ꯐꯣꯂꯣ ꯇꯧꯔꯒ ꯆꯠꯄꯗꯨꯅ ꯉꯁꯤ ꯐꯥꯎꯕ ꯁꯤꯒꯤ ꯂꯦꯚꯦꯜꯁꯦ ꯌꯧꯔꯤꯕꯅꯤ꯫ ꯑꯗꯣ ꯍꯧꯖꯤꯛꯀꯥꯟꯒꯤ ꯑꯅꯧꯕ ꯏꯟꯈꯠꯂꯛꯂꯤꯕ ꯅꯍꯥꯁꯤꯡꯅ ꯁꯤꯡꯒꯤꯡꯒꯤ ꯂꯥꯏꯟꯁꯦ ꯃꯈꯣꯏꯁꯨ ꯌꯥꯝ ꯄꯥꯝꯃꯝꯒꯅꯤꯀꯣ꯫ ꯑꯗꯣ ꯑꯩꯈꯣꯏꯒꯤ ꯃꯅꯤꯄꯨꯔꯁꯦ ꯄꯤꯛꯄ ꯍꯥꯏꯒꯗ꯭ꯔꯥ, ꯂꯥꯏꯛ ꯅꯣꯂꯦꯖꯀꯤ, ꯄꯦꯔꯦꯟꯁꯀꯤꯁꯤꯡꯁꯨꯀꯣ, ꯅꯣꯂꯦꯖꯇꯣ ꯌꯥꯝꯅ ꯋꯥꯠꯄꯃꯛꯇꯤ ꯅꯠꯇꯦꯀꯣ꯫ ꯑꯩꯅ ꯍꯥꯏꯅꯤꯡꯉꯤꯁꯦ ꯁ꯭ꯀꯣꯞꯁꯦ, ꯑꯩꯈꯣꯏꯒꯤ ꯃꯅꯤꯄꯨꯔꯗ ꯁ꯭ꯀꯣꯞꯁꯦ ꯋꯥꯠꯄꯁꯤꯅ ꯑꯣꯏꯒꯗꯣꯏꯔꯥ, ꯌꯥꯝ ꯁꯞꯄꯣꯔꯇꯤꯞ ꯀꯌꯥ ꯏꯑꯣꯏ ꯑꯣꯏꯗꯕꯀꯣ꯫ ꯑꯁꯨꯃꯥꯏꯅ ꯎꯕꯁꯤꯡꯁꯦ ꯄꯦꯔꯦꯟꯁꯁꯤꯡꯁꯤꯗ ꯀꯩ ꯍꯥꯏꯕꯤꯅꯤꯡꯉꯤ, ꯆꯤꯆꯦ? ꯑꯩꯅ ꯁꯤ ꯃꯇꯥꯡꯗ, ꯍꯣꯏ, ꯑꯩ ꯌꯥꯝ ꯈꯪꯕꯁꯨ ꯅꯠꯇꯦꯀꯣ꯫ ꯑꯩꯁꯨ ꯇꯝꯃꯤꯕꯅꯦ ꯍꯧꯖꯤꯛ, ꯑꯗꯣ ꯈꯪꯖꯕꯁꯨ ꯅꯠꯇꯦ꯫ ꯑꯗꯨꯕꯨ ꯁꯨꯝ ꯑꯦꯛꯁꯄꯤꯔꯤꯌꯦꯟꯁ ꯑꯩ ꯋꯥꯈꯜꯗ ꯁꯨꯝ ꯈꯟꯖꯕ ꯍꯥꯏꯇꯥꯔꯦꯀꯣ꯫ ꯑꯩꯈꯣꯏꯒꯤ ꯀꯩꯅꯣꯒꯤ ꯑꯣꯏꯅ ꯑꯩꯈꯣꯏꯒꯤ ꯁꯨꯝ ꯆꯠꯅꯕꯤ ꯍꯥꯏꯒꯗ꯭ꯔꯥ, ꯑꯌꯥꯝꯕꯅ ꯏꯁꯩ ꯇꯧꯕ ꯃꯤꯈꯩꯁꯦ, ꯑꯩꯈꯣꯏ ꯑꯥꯔꯇꯤꯁ ꯑꯣꯏꯅ, ꯏꯁꯩ ꯈꯛꯀꯤ ꯅꯠꯇꯦ, ꯑꯥꯔꯇꯤꯁ ꯑꯣꯏꯔꯛꯄ ꯃꯤꯈꯩꯁꯦ ꯑꯌꯥꯝꯕꯅ ꯐꯦꯃꯤꯂꯤꯁꯦ, ꯍꯥꯏꯗꯤ ꯑꯋꯥꯕ, ꯁꯨꯃꯥꯏꯅ ꯑꯋꯥꯕ ꯐꯦꯃꯤꯂꯤꯅ ꯑꯌꯥꯝꯕ ꯍꯦꯛꯇ ꯑꯣꯏꯌꯦꯕꯀꯣ꯫ ꯑꯗꯨꯒ ꯄꯩꯁꯥ ꯄꯥꯏꯕ ꯍꯥꯏ ꯀ꯭ꯂꯥꯁꯀꯤ ꯐꯦꯃꯤꯂꯤꯁꯤꯡꯁꯤꯅ ꯃꯆꯥꯗ ꯀꯩ ꯍꯥꯏꯗꯤ ꯏꯁꯩ ꯇꯧꯅꯤꯡꯉꯁꯨ ꯃꯣꯏꯗꯤ ꯄꯩꯁꯥ ꯄꯥꯏꯕꯅꯤꯅ ꯏꯁꯩꯗꯣ ꯇꯝꯍꯟꯗꯕꯤꯗ, ꯃꯤ ꯃꯁꯥꯅ ꯄꯥꯝꯖꯔꯦ ꯍꯥꯏꯔꯁꯨ ꯃꯥꯒꯤ ꯀꯩꯅꯣ ꯑꯣꯏꯅ, ꯍꯣꯕꯤ ꯑꯣꯏꯅ ꯊꯝꯈ꯭ꯔꯒ, ꯗꯣꯛꯇꯔ ꯇꯝꯕꯅꯤ ꯈꯪꯗꯦ, ꯏꯟꯖꯤꯅꯤꯌꯥꯔꯅꯤ, ꯑꯗꯨꯝꯕ ꯂꯣꯏ ꯊꯥꯈꯤꯗꯣꯏꯅꯦꯕ ꯃꯥꯏ ꯃꯥꯏ ꯂꯥꯏꯟꯗ꯫ ꯑꯗꯨꯒ ꯑꯩꯈꯣꯏꯒꯤ ꯀꯩꯝꯇ ꯇꯧꯍꯟꯕ ꯉꯝꯖꯗꯕ ꯌꯥꯝ ꯋꯥꯕ ꯐꯦꯃꯤꯂꯤꯁꯦ ꯑꯌꯥꯝꯕꯅ ꯑꯥꯔꯇꯤꯁꯄꯨ ꯑꯣꯏꯔꯗꯤ ꯑꯋꯥꯕ ꯐꯦꯃꯤꯂꯤꯁꯦ ꯉꯥꯛ ꯑꯣꯏꯌꯦꯕ꯫ ꯅꯨꯡꯉꯥꯏꯔꯛꯄ, ꯌꯥꯏꯐꯔꯛꯄ ꯐꯦꯃꯤꯂꯤꯗꯒꯤ ꯆꯪꯉꯛꯄꯗꯤ ꯀꯌꯥ ꯌꯥꯎꯗꯦꯅ ꯈꯜꯂꯦ ꯑꯩ ꯋꯥꯈꯜꯗ꯫ ꯑꯗꯣ ꯁꯤꯈꯩꯁꯦ ꯍꯧꯖꯤꯛ ꯑꯩꯅ ꯍꯥꯏꯕ ꯀꯩꯅꯣ ꯔꯤꯖꯟꯁꯦ ꯁꯤꯅ ꯑꯣꯏꯗꯣꯏ ꯃꯥꯜꯂꯦꯕ꯫ ꯑꯗ ꯏꯁꯩ ꯁꯛꯑ ꯀꯩꯗꯧꯗꯣꯏꯅꯣꯗ? ꯍꯥꯏꯗꯤ ꯏꯁꯩ ꯁꯛꯑ ꯀꯩꯗꯧꯗꯣꯏꯅꯣ ꯍꯧꯖꯤꯛ ꯃꯇꯝꯗ? ꯑꯗꯨ ꯁꯔꯨꯛꯄꯨꯗꯤ ꯁꯨꯃꯥꯏꯅ ꯇꯧꯕꯅ ꯐꯠꯇ꯭ꯔꯥ? ꯍꯥꯏꯗꯤ ꯑꯩ ꯏꯁꯥꯅ ꯄꯥꯝꯖ ꯇꯥꯔꯒꯁꯨ ꯐꯦꯃꯤꯂꯤꯅ ꯇꯧꯍꯟꯗꯕꯒꯨꯝꯕ, ꯁꯨꯝꯕꯁꯦ ꯑꯗꯨꯝ ꯌꯥꯝꯅ ꯌꯥꯝ ꯊꯣꯛꯑꯦ ꯑꯩꯈꯣꯏ ꯁꯤꯒꯤ ꯃꯅꯤꯄꯨꯔꯗ ꯍꯥꯏꯇꯥꯔꯦ꯫ ꯍꯣꯏ꯫ ꯑꯗꯨꯅ ꯄꯦꯔꯦꯟꯁꯁꯤꯡꯗ ꯁꯨꯝ ꯁꯔꯇꯟ ꯀꯩ ꯍꯧꯖꯤꯛꯇꯤ ꯑꯋꯥꯕ ꯍꯥꯏꯕꯁꯤ ꯃꯌꯥꯝꯕꯨꯗꯤ ꯌꯥꯝ ꯂꯩꯔꯤꯀꯣ꯫ ꯑꯗꯨ ꯑꯣꯏꯇꯥꯔꯁꯨ ꯑꯗꯨꯝ ꯄꯔꯁꯨ ꯇꯧꯅꯤꯡꯕ ꯂꯩꯗꯅ, ꯍꯣꯏ, ꯍꯣꯏ꯫ ꯑꯗꯨꯝꯕꯗ ꯄꯦꯔꯦꯟꯁꯁꯤꯡꯗꯨꯗ ꯀꯃꯥꯏꯅ ꯁꯨꯃꯥꯏꯅ, ꯍꯥꯏꯗꯤ ꯅꯝꯊꯗꯕ, ꯍꯣꯏ, ꯍꯣꯏ, ꯍꯣꯏ꯫ ꯑꯗꯨꯃꯥꯏꯅ ꯑꯗꯣ ꯃꯥꯅ ꯄꯥꯝꯖꯕ, ꯃꯥꯏ ꯃꯥꯏ ꯄꯥꯝꯖꯕ ꯂꯥꯏꯟꯗꯕꯨ ꯊꯥꯖꯟ ꯇꯥꯔꯒꯗꯤ, ꯍꯥꯏꯗꯤ ꯃꯥꯏ ꯑꯄꯥꯝꯕꯗꯣ ꯈꯪꯕꯤꯔꯒ, ꯍꯥꯏꯗꯤ ꯀꯀꯥ ꯙꯅꯕꯤꯔ ꯂꯥꯏꯁ꯭ꯔꯝꯀꯣ, ꯃꯥꯒꯤ ꯁ꯭ꯄꯤꯆꯁꯦ ꯑꯩ ꯑꯗꯨꯝ ꯇꯥꯏꯌꯦꯕ꯫ ꯍꯥꯏꯗꯤ ꯃꯥꯒꯤ ꯁꯪꯕ ꯀꯥꯟꯗ ꯃꯥꯒꯤ ꯁ꯭ꯄꯤꯆꯁꯦ ꯇꯥꯕꯁꯦ ꯌꯥꯝꯅ ꯀꯥꯟꯅꯕ ꯍꯥꯏꯇꯥꯔꯦ꯫ ꯅꯣꯂꯦꯖ ꯑꯩꯈꯣꯏꯗ ꯈꯪꯗꯕ, ꯑꯩꯈꯣꯏꯅ ꯈꯪꯖꯜꯂꯨꯗꯕ, ꯑꯉꯥꯡ ꯀꯃꯥꯏꯅ ꯁꯦꯝꯒꯗꯒꯦ, ꯅꯠꯇ꯭ꯔꯒꯅ ꯍꯥꯏꯗꯤ ꯀꯔꯤ ꯇꯧꯒꯗꯒꯦꯁꯦ, ꯀꯀꯥ ꯙꯅꯕꯤꯔ ꯂꯥꯏꯁ꯭ꯔꯝꯒꯤ ꯃꯥꯒꯤ ꯁ꯭ꯄꯤꯆ ꯇꯥꯕꯁꯦ ꯌꯥꯝ ꯀꯥꯟꯅꯩꯌꯦ꯫ ꯑꯗꯩ ꯑꯩ ꯄꯣꯛꯄ ꯏꯃꯥꯁꯦ, ꯏꯃꯥꯁꯦ ꯁꯨꯝ ꯍꯥꯏꯗꯤ ꯃꯥꯁꯨꯅꯦ, ꯋꯥꯈꯜꯒꯤꯁꯨ ꯋꯥꯈꯜ ꯅꯨꯡꯉꯥꯏꯇꯕ ꯈꯪꯗꯦ, ꯀꯩꯒꯨꯝꯕ ꯂꯩꯔꯛꯄꯁꯦ, ꯍꯛꯆꯥꯡ ꯅꯨꯡꯉꯥꯏꯇꯕ ꯈꯪꯗꯦ, ꯁꯣꯟꯊꯔꯛꯄꯗꯅꯦ ꯑꯗꯨꯝ ꯇꯥ ꯂꯩꯔꯝꯗꯣꯏꯅꯦꯕ꯫ ꯑꯗꯨꯅ ꯁꯨꯃꯥꯏꯅ ꯌꯥꯝ ꯀꯥꯟꯅꯩ꯫ ꯑꯗꯨꯒ ꯍꯥꯏꯗꯤ ꯑꯩꯈꯣꯏꯗꯁꯨ ꯇꯧꯍꯟꯅꯤꯡꯕ, ꯃꯃꯥ ꯃꯄꯥꯅꯁꯨ ꯍꯦꯛ ꯇꯧꯍꯟꯗꯕ, ꯑꯩꯈꯣꯏ ꯏꯁꯥꯅ ꯇꯧꯖꯅꯤꯡꯕ, ꯃꯣꯏꯅꯗꯤ ꯅꯝꯖꯟꯕꯤꯕ ꯍꯥꯏꯇꯥꯔꯦ ꯄꯦꯔꯦꯟꯁꯁꯤꯡꯅ꯫ ꯑꯗꯣ ꯁꯤꯒꯤꯁꯦ ꯏꯁꯥꯅ ꯑꯄꯥꯝꯕ ꯂꯝꯕꯤꯗꯕꯨ ꯊꯥ ꯇꯥꯔꯒꯗꯤ ꯀꯩꯗꯧꯕꯩ ꯃꯇꯤꯛ ꯆꯥꯔꯣꯏꯗꯣꯏꯅꯣ? ꯃꯥ ꯀꯝꯄꯜꯁꯔꯤ ꯃꯥ ꯍꯣꯠꯅꯅꯤꯡꯉꯛꯑꯅꯤ, ꯁꯣꯝꯗꯅ ꯏꯁꯩ ꯀꯟꯅ ꯁꯛꯅꯤꯡꯉ ꯁꯣꯝꯗꯅ ꯏꯟꯖꯤꯅꯤꯌꯥꯔ ꯊꯥꯖꯤꯜꯂꯅꯤ꯫ ꯑꯗꯨ ꯑꯣꯏ ꯇꯥꯔꯗꯤ ꯑꯗꯨꯝ ꯋꯥꯈꯟꯗꯣ ꯃꯤ ꯑꯣꯏꯗꯕꯁꯨ ꯌꯥꯎꯋꯤꯗꯅꯀꯣ꯫ ꯑꯗꯨꯅ ꯑꯩꯒꯤ ꯑꯣꯏꯅꯗꯤ ꯃꯁꯥꯅ ꯄꯥꯝꯖꯕ ꯂꯥꯏꯟꯁꯤꯗ ꯆꯪꯍꯟꯕꯅ ꯈ꯭ꯋꯥꯏꯗꯒꯤ ꯕꯦꯁ ꯑꯣꯏꯅ ꯈꯜꯂꯦ ꯑꯉꯥꯡꯁꯤꯡꯁꯦ꯫ ꯑꯉꯥꯡꯁꯤꯡ, ꯍꯧꯖꯤꯛ ꯏꯟꯈꯠꯂꯛꯂꯤꯕ ꯑꯉꯥꯡꯁꯤꯡ, ꯄꯦꯔꯦꯟꯁꯁꯤꯡꯅ ꯅꯝꯖꯟꯕꯤꯕ ꯇꯧꯗꯅ, ꯍꯣꯏ, ꯍꯣꯏ꯫ ꯃꯁꯥ ꯃꯁꯥꯅ ꯄꯥꯝꯖꯔꯤꯕ ꯂꯥꯏꯟꯗꯨꯗ ꯇꯧ ꯇꯥꯔꯗꯤ, ꯇꯧ ꯇꯥꯔꯒꯗꯤ, ꯍꯣꯏ, ꯍꯣꯏ꯫ ꯑꯦꯛꯁꯦꯜ ꯇꯧꯒꯅꯤ ꯍꯥꯏꯅ ꯈꯜꯂꯦ꯫ ꯑꯗ ꯑꯔꯣꯏꯕ ꯑꯣꯏꯅ ꯑꯩꯅ, ꯑꯔꯣꯏꯕ ꯑꯣꯏꯅ ꯀꯣꯏꯁꯟꯁꯨ ꯃꯌꯥꯝ ꯑꯃ ꯍꯪꯗꯣꯛꯈ꯭ꯔꯦ, ꯀꯣꯏꯁꯟꯁꯨ ꯃꯌꯥꯝ ꯑꯃ ꯍꯪꯗꯣꯛꯈ꯭ꯔꯦ, ꯈꯪꯅꯤꯡꯕꯁꯨ ꯃꯌꯥꯝ ꯑꯃ ꯈꯪꯍꯧꯔꯦꯀꯣ꯫ ꯍꯣꯏ, ꯍꯣꯏ꯫ ꯑꯗꯣ ꯑꯔꯣꯏꯕ ꯑꯣꯏꯅ ꯏꯁꯩ ꯑꯃꯇꯪꯒ ꯂꯥꯟꯊꯣꯛꯄꯤꯌꯨ꯫ ꯍꯣꯏ, ꯏꯁꯩꯁꯦ ꯑꯩꯅ ꯑꯩꯒꯤ ꯑꯍꯥꯟꯕ ꯐꯥꯔꯁ ꯁꯣꯡ ꯑꯣꯏꯈꯤꯕ ꯏꯁꯩ ꯑꯃꯈꯛ ꯈꯨꯗꯣꯜ ꯇꯝꯖꯒꯦ꯫ ꯗꯥ ꯄꯤꯂꯨ ꯍꯩꯀ꯭ꯔꯨꯖꯝꯅ ꯄ꯭ꯔꯗ꯭ꯌꯨꯁ ꯇꯧꯔꯒ ꯄꯨꯊꯣꯛꯈꯤꯕ ꯑꯕꯤꯔ ꯈꯥꯟ ꯐꯤꯂꯝꯗ, ꯑꯗꯒꯤ ꯑꯩꯒꯤ ꯏꯕꯨꯡ ꯗꯥ ꯕꯣꯔꯣ, ꯏꯕꯨꯡꯁꯦ ꯂꯩꯈꯤꯗ꯭ꯔꯦ, ꯗꯥ ꯕꯣꯔꯣꯅ ꯏꯕꯤꯔꯝꯕ, ꯏꯕꯨꯡ ꯗꯥ ꯁꯣꯔꯤꯅ ꯃ꯭ꯌꯨꯖꯤꯛ ꯀꯝꯄꯣꯖ ꯇꯧꯕꯤꯕ, ꯑꯗꯨꯒ ꯏꯕꯨꯡꯒ ꯗꯥ ꯁꯣꯔꯤꯒ ꯄꯨꯟꯅ ꯁꯛꯃꯤꯟꯅꯈꯤꯕ ꯏꯁꯩ ꯑꯃꯈꯛ ꯁꯛꯆꯒꯦ꯫ ꯂꯩꯁꯥ ꯂꯩꯆꯨ ꯍꯦꯟꯕꯤ ꯂꯩꯔꯥꯡꯒꯤ ꯅꯨꯡꯁꯤꯕ ꯂꯩꯅꯝꯅ ꯇꯤꯟꯈꯔꯦ ꯉꯁꯤꯗꯤ ꯈꯪꯍꯧꯗ, ꯃꯉꯥꯎ ꯊꯤꯔꯕ ꯊꯃꯣꯏ ꯅꯨꯡꯁꯤꯗ꯫ ꯍꯥ, ꯍꯥ, ꯍꯥ꯫ ꯑꯩ ꯅꯇꯒꯤ ꯑꯣꯏꯖꯒꯦ ꯈꯟꯖꯔꯤꯕꯅꯤ, ꯄꯨꯟꯁꯤꯒꯤ ꯄꯥꯃꯦꯜ ꯐꯩꯔꯥꯊꯛꯇ ꯄꯤꯕꯤꯌꯨ ꯄꯨꯟꯁꯤꯒꯤ ꯀꯥꯏꯗꯣꯡꯐꯝ, ꯃꯉꯥꯜ ꯊꯤꯔꯕꯤ ꯑꯩꯇꯒꯤ ꯑꯣꯏꯅ꯫ ꯃꯇꯦꯛꯁꯤꯃ ꯁꯛꯆꯒꯦ꯫ ꯂꯣꯛ ꯊꯨꯡꯕꯒꯤ ꯁꯛꯄꯁꯦ ꯋꯥꯕ꯫ ꯌꯥꯝ ꯅꯨꯡꯉꯥꯏ꯫ ꯑꯗꯣ ꯇꯥꯟꯖꯥ ꯑꯃꯒ ꯂꯧ, ꯑꯩꯅ ꯌꯥꯝ ꯄꯥꯝꯖꯕ ꯑꯃꯁꯨ ꯂꯩꯌꯦꯕꯀꯣ꯫ ꯍꯣꯏ, ꯍꯣꯏ꯫ ꯑꯃ ꯅꯍꯥꯟꯋꯥꯏꯒꯤ ꯆꯣꯏꯔꯕꯤ ꯏꯁꯩꯗꯣ, ꯑꯗꯨꯒꯤꯗꯣ ꯃꯇꯦꯛ ꯑꯃꯇꯪ ꯂꯥꯟꯊꯣꯛꯄꯤꯌꯨ꯫ ꯍꯣꯏ꯫ ꯂꯥꯛꯂꯣ ꯑꯩꯒꯤ ꯄꯥꯝꯃꯨꯕ ꯅꯪꯕꯨ, ꯂꯧꯔꯣ ꯑꯩꯒꯤ ꯊꯃꯣꯏ ꯄꯨꯝꯕ, ꯇꯝꯕꯤꯔꯣ ꯅꯨꯡꯁꯤꯕꯗꯣ ꯅꯅꯤꯡꯇꯝꯅ, ꯀꯦꯁꯤꯟꯕꯤꯔꯣ ꯆꯦꯠꯅ ꯅꯅꯥꯛꯇꯒꯤ ꯂꯦꯡꯗꯅꯕ꯫ ꯆꯣꯏꯔꯕꯤ ꯅꯪꯒꯤ ꯁꯝꯂꯥꯡꯗꯣ ꯍꯥꯏꯗꯣꯛꯂꯒꯦ ꯏꯈꯨꯠꯁꯤꯅ, ꯎꯍꯜꯂꯒꯦ ꯉꯁꯤꯗꯤ ꯅꯐꯝꯗ ꯃꯥꯂꯦꯝꯒꯤ ꯐꯖꯕꯁꯨ꯫ ꯂꯣꯏꯅꯥꯏꯗ꯭ꯔꯕ ꯅꯨꯡꯁꯤ ꯄꯥꯛꯇꯨꯗ ꯄꯨꯗꯨꯅ ꯆꯠꯂꯒꯅꯤ ꯅꯪꯕꯨ ꯄꯟꯊꯨꯡ ꯇꯝꯅ꯫ ꯏꯁꯩꯁꯤ ꯔꯥꯍꯨꯜ ꯕ꯭ꯂꯨꯒꯤ ꯃ꯭ꯌꯨꯖꯤꯛꯅꯦ, ꯑꯗꯨꯒ ꯏꯕꯨꯡ ꯗꯥ ꯑꯕꯨꯡ ꯋꯥꯏ, ꯏꯕꯨꯡꯅ ꯏꯕꯤꯈꯤꯕ ꯏꯁꯩꯅꯤ꯫ ꯏꯁꯩꯁꯦ ꯌꯥꯝꯅꯁꯨ ꯀꯣ, ꯃꯇꯝꯗꯨꯗ ꯌꯥꯝ ꯐꯥꯎꯈꯤꯕ ꯏꯁꯩꯅꯦꯅ ꯈꯜꯂꯦꯀꯣ꯫ ꯃꯌꯥꯝ ꯃꯤ ꯈꯨꯗꯤꯡꯃꯛꯅ ꯇꯥꯟꯅꯈꯤꯕ, ꯄꯨꯝꯅꯃꯛ ꯂꯩꯀꯥꯏꯗꯕꯨ ꯑꯣꯏꯔꯣ, ꯑꯃꯕꯨ ꯑꯦꯕ꯭ꯔꯤ ꯃꯣꯕꯥꯏꯜ ꯐꯣꯟꯗ ꯏꯁꯩꯁꯦ ꯌꯥꯎꯔꯝꯒꯅꯤꯅꯁꯨ ꯈꯜꯂꯦ꯫ ꯏꯁꯥꯒꯤ ꯃꯣꯕꯥꯏꯜ ꯐꯣꯟꯗꯁꯨ ꯏꯁꯩꯁꯦ ꯍꯧꯖꯤꯛ ꯌꯥꯝꯅꯁꯨ ꯅꯨꯡꯉꯥꯏꯈꯤꯕ ꯏꯁꯩꯅꯦ꯫ ꯑꯗꯣ ꯋꯥꯔꯤꯁꯨ ꯃꯌꯥꯝ ꯑꯃ ꯇꯥꯊꯣꯛꯑꯦ, ꯈꯪꯗꯕ ꯃꯌꯥꯝ ꯑꯃꯁꯨ, ꯚ꯭ꯌꯨꯋꯔꯁ ꯃꯌꯥꯝꯅꯁꯨ ꯈꯪꯗꯕ ꯃꯌꯥꯝ ꯑꯃ ꯀꯣ, ꯉꯁꯤꯗꯤ ꯑꯦꯖꯤꯇꯦꯁꯟ ꯃꯌꯥꯝ ꯑꯃꯁꯨ ꯇꯧꯈꯤꯕꯗꯧꯅꯁꯨ ꯇꯧꯈ꯭ꯔꯦ꯫ ꯇꯧꯔꯦ ꯏꯕꯥꯅꯤꯒꯤ ꯋꯥꯔꯤꯁꯦ꯫ ꯍꯥꯏꯗꯤ ꯏꯁꯩꯒꯤ ꯃꯔꯤ ꯂꯩꯅꯗꯕ ꯃꯌꯥꯝ ꯌꯥꯎꯈ꯭ꯔꯦꯕ꯫ ꯃꯔꯤ ꯂꯩꯅꯗꯕ ꯋꯥꯔꯤ ꯁꯥꯏꯠꯀꯤ ꯑꯣꯏꯕꯀꯣ ꯃꯌꯥꯝ ꯑꯃꯁꯨ ꯅꯩꯅꯈ꯭ꯔꯦ꯫ ꯑꯗꯨꯅ ꯀꯥꯏꯗꯤ ꯀꯥꯏꯅꯅꯤꯡꯗꯕꯅꯦ, ꯇꯁꯦꯡꯅ ꯍꯥꯏꯔꯗꯤ ꯂꯣꯏꯁꯤꯟꯅꯤꯡꯗ꯭ꯔꯦ꯫ ꯑꯗꯣ ꯃꯇꯝꯒꯤ ꯃꯇꯥꯡꯅ ꯌꯥꯔꯛꯇꯕꯅꯤꯅ ꯇꯥꯟꯖꯥꯁꯦ ꯀꯥꯏꯅꯅꯤꯡꯗ ꯀꯥꯏꯅꯅꯤꯡꯗ ꯀꯥꯏꯅꯕ ꯇꯥꯔꯦ꯫ ꯑꯗꯣ ꯄꯣꯅꯤ ꯇꯤꯚꯤꯒꯤ ꯁꯥꯏꯠꯇꯒꯤ ꯉꯁꯤ ꯆꯤꯇ꯭ꯔꯥꯕꯨ ꯃꯌꯥꯝꯒꯤ ꯃꯃꯥꯡꯗ ꯑꯩꯈꯣꯏꯅ ꯈꯔ ꯃꯈꯩ ꯈꯪꯅꯅꯕ, ꯑꯍꯦꯟꯕ ꯈꯪꯗꯕ, ꯍꯥꯟꯅ ꯃꯌꯥꯝ ꯑꯃ ꯈꯪꯈꯤꯕ ꯃꯌꯥꯝ ꯑꯃ ꯂꯩꯖꯔꯒꯁꯨ, ꯈꯪꯗꯕ ꯃꯌꯥꯝ ꯑꯃ ꯍꯦꯟꯅ ꯈꯪꯃꯤꯟꯅꯅꯕꯒꯤꯗꯃꯛꯇ ꯄꯨꯔꯛꯄꯁꯤꯗ ꯃꯌꯥꯝꯅ ꯀꯔꯤ ꯀꯔꯤ ꯐꯥꯎꯕꯤꯒꯦ ꯍꯥꯏꯕꯁꯨ ꯃꯌꯥꯝꯅ ꯍꯥꯏꯕꯤꯔꯛꯎ, ꯀꯃꯦꯟ ꯇꯧꯕꯤꯔꯛꯎ꯫ ꯀꯔꯤ ꯀꯔꯤ ꯑꯍꯦꯟꯕ ꯑꯩꯈꯣꯏꯅ ꯁꯔꯇꯦꯟ ꯃꯌꯥꯝ ꯑꯃ ꯐꯤꯜ ꯑꯇꯣꯞ ꯑꯇꯣꯞꯄꯗꯒꯤ ꯄꯨꯔꯛꯄ ꯈꯣꯠꯄ ꯃꯌꯥꯝ ꯑꯃ ꯂꯥꯛꯃꯤꯟꯅꯔꯒ ꯍꯦꯟꯅ ꯈꯪꯃꯤꯟꯅꯅꯕꯒꯤ ꯇꯥꯟꯖꯥꯗꯨꯁꯨ ꯂꯧꯅꯅꯕꯒꯤꯗꯃꯛꯇ ꯁ꯭ꯇꯥꯔ ꯗꯦꯒꯤ ꯉꯁꯤꯒꯤ ꯆꯤꯇ꯭ꯔꯥꯅ ꯂꯥꯛꯄꯁꯤꯗ ꯃꯌꯥꯝ ꯑꯩꯈꯣꯏ ꯌꯥꯝ ꯍꯔꯥꯎꯕ ꯐꯥꯎꯋꯦ꯫ ꯑꯃꯨꯛꯀꯁꯨ ꯍꯟꯅ ꯊꯥꯒꯠꯄ ꯐꯣꯡꯗꯣꯛꯆꯔꯤ꯫ ꯑꯗꯨꯒ ꯑꯩꯒꯤ ꯁꯥꯏꯠꯇꯒꯤꯁꯨ ꯉꯁꯤꯒꯤ ꯄꯣꯅꯤ ꯇꯤꯚꯤꯅ ꯁꯤꯒꯨꯝꯕ ꯄ꯭ꯔꯣꯒ꯭ꯔꯥꯝꯁꯤꯗ ꯑꯩꯕꯨ ꯁꯔꯨꯛ ꯌꯥꯕꯤꯅꯕ ꯍꯥꯏꯕꯤꯔꯛꯄꯗꯒꯤ ꯑꯩꯒꯤ ꯋꯥꯈꯜꯗ ꯐꯥꯎꯖꯕ, ꯑꯩꯅ ꯍꯥꯏꯗꯤ ꯔꯤꯀ꯭ꯋꯦꯁ ꯇꯧꯖꯅꯤꯡꯕ, ꯑꯩꯒꯤ ꯄꯨꯛꯅꯤꯡꯗ ꯐꯥꯎꯖꯕ ꯃꯌꯥꯝ ꯑꯃꯁꯨ ꯃꯌꯥꯝꯗ ꯁꯤꯌꯔ ꯇꯧꯕ ꯐꯪꯖꯔꯦ꯫ ꯌꯥꯝ ꯅꯨꯡꯉꯥꯏꯕ ꯐꯣꯡꯗꯣꯛꯆꯔꯤ꯫ ꯑꯗꯨꯒ ꯃꯌꯥꯝꯁꯨ ꯍꯥꯏꯈ꯭ꯔꯦ, ꯑꯩ ꯀꯔꯤꯝ ꯈꯪꯖꯕꯁꯨ ꯅꯠꯇꯦ, ꯑꯗꯣ ꯑꯁꯣꯏꯕ ꯌꯥꯎꯔꯁꯨ ꯃꯌꯥꯝꯅ ꯉꯥꯛꯄꯤꯒꯅꯤ꯫